ꯃꯌꯥꯝꯕꯨ ꯈꯨꯔꯨꯝꯖꯔꯤ and a very good evening. IS ꯀꯣꯝꯒꯤ discussion time ꯃꯤꯠꯌꯦꯡ ꯇꯥꯕꯤ ꯄꯨꯝꯅꯃꯛꯄꯨ ꯑꯍꯥꯟꯕꯃꯛꯇꯗ ꯁꯨꯔꯖ ꯈꯣꯡꯕꯥꯟ ꯇꯥꯕꯝꯅ ꯇꯔꯥꯝꯅ ꯑꯣꯛꯆꯕꯒ ꯂꯣꯏꯅꯅ ꯏꯀꯥꯏ ꯈꯨꯝꯅꯕ ꯎꯠꯆꯔꯤ꯫ ꯉꯁꯤ ꯃꯤꯌꯥꯝꯒꯤꯗꯃꯛꯇ ꯑꯩꯈꯣꯏꯒꯤ ꯌꯥꯝꯅ ꯃꯔꯨ ꯑꯣꯏꯔꯤꯕ ꯑꯩꯈꯣꯏꯒꯤ ꯁꯣꯁꯥꯏꯇꯤꯁꯤꯗ ꯍꯧꯖ ꯍꯧꯖ ꯑꯃꯗꯤ ꯑꯩꯈꯣꯏꯗ ꯌꯥꯝꯅ ꯁꯐꯔ ꯇꯧꯏ ꯍꯥꯏꯅ ꯃꯌꯥꯝꯅꯁꯨ ꯂꯧꯅꯔꯤꯕ, ꯃꯌꯥꯝꯒꯤ ꯑꯩꯈꯣꯏꯒꯤ ꯃꯦꯟꯇꯦꯜ ꯕ꯭ꯂꯣꯛ ꯑꯣꯏꯔꯤꯕ ꯏꯀꯣꯅꯣꯃꯤꯛ ꯕ꯭ꯂꯣꯀꯦꯠ, ꯁꯤꯒꯤ ꯃꯇꯥꯡꯗ ꯑꯩꯈꯣꯏꯅ ꯉꯁꯤ ꯇꯣꯄꯤꯛ ꯑꯣꯏꯅ ꯑꯩꯈꯣꯏꯅ ꯃꯌꯥꯝꯒꯤꯗꯃꯛꯇ ꯄꯨꯗꯨꯅ ꯂꯥꯛꯆꯔꯤ꯫ ꯑꯩꯈꯣꯏ ꯉꯁꯤꯒꯤ ꯇꯣꯄꯤꯛ, ꯀꯔꯝꯅ ꯏꯀꯣꯅꯣꯃꯤꯛ ꯕ꯭ꯂꯣꯀꯦꯠꯀꯤ ꯑꯋꯥ ꯆꯩꯊꯦꯡ ꯀꯣꯛꯍꯟꯒꯅꯤ ꯍꯥꯏꯕꯗꯤ ꯑꯩꯈꯣꯏꯒꯤ ꯁꯣꯂꯨꯁꯟ ꯈꯔ ꯂꯥꯛꯅꯕꯒꯤꯗꯃꯛꯇ ꯑꯩꯈꯣꯏꯒꯤ ꯑꯦꯛꯁꯄꯔꯠꯁ ꯑꯅꯤ ꯑꯃꯁꯨ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯦ꯫ ꯃꯌꯥꯝꯗ ꯁꯛ ꯇꯥꯛꯆꯒꯦ ꯉꯁꯤ ꯑꯩꯈꯣꯏꯒꯤ ꯁ꯭ꯄꯦꯁꯦꯜ ꯒꯦꯁ ꯑꯅꯤ ꯑꯁꯤ꯫ ꯑꯍꯥꯟꯕꯗ ꯑꯩꯈꯣꯏꯒꯤ ꯑꯣꯖꯥ ꯖꯤꯇꯦꯟꯗ꯭ꯔ ꯅꯤꯉꯣꯝꯕ, ꯄ꯭ꯔꯦꯁꯤꯗꯦꯟꯠ CCSK꯫ ꯑꯣꯖꯥ ꯖꯤꯇꯦꯟꯗ꯭ꯔꯕꯨ ꯇꯔꯥꯝꯅ ꯑꯣꯛꯆꯔꯤ꯫ We really thank you for your time and your joining. ꯑꯩꯈꯣꯏꯒꯤ ꯑꯅꯤꯁꯨꯕ ꯁ꯭ꯄꯦꯁꯦꯜ ꯒꯦꯁ ꯑꯁꯤꯅ ꯑꯣꯖꯥ ꯔꯤꯡꯀꯨ ꯈꯨꯃꯨꯛꯆꯝ, ꯑꯦꯗꯤꯇꯔ, ꯏꯝꯐꯥꯜ ꯇꯥꯏꯝꯁ꯫ ꯑꯣꯖꯥ ꯔꯤꯡꯀꯨꯕꯨꯁꯨ ꯇꯔꯥꯝꯅ ꯑꯣꯛꯆꯔꯤ꯫ We also thank you for your joining and appreciate your time. Thank you. ꯑꯣꯖꯥ, ꯉꯁꯤ ꯑꯩꯈꯣꯏꯒꯤ ꯇꯣꯄꯤꯛꯁꯤ ꯀꯔꯝꯅ ꯏꯀꯣꯅꯣꯃꯤꯛ ꯕ꯭ꯂꯣꯀꯦꯠꯀꯤ ꯑꯋꯥ ꯆꯩꯊꯦꯡ ꯀꯣꯛꯍꯟꯒꯅꯤ ꯍꯥꯏꯁꯦ ꯑꯩꯈꯣꯏꯅ ꯇꯣꯄꯤꯛ ꯊꯝꯖꯕꯅꯤ꯫ ꯍꯥꯏꯕꯗꯤ ꯑꯩꯈꯣꯏꯒꯤ ꯏꯀꯣꯅꯣꯃꯤꯛ ꯕ꯭ꯂꯣꯀꯦꯠꯁꯤ ꯑꯦꯕ꯭ꯔꯤ ꯅꯥꯎ ꯑꯦꯟ then ꯃꯌꯥꯝꯁꯤꯗ ꯑꯩꯈꯣꯏꯒꯤ ꯃꯥꯏꯟꯁꯦꯠꯁꯤꯗꯁꯨ ꯌꯥꯝꯅ ꯅꯦꯒꯦꯇꯤꯞ ꯏꯝꯄꯦꯛ ꯑꯃ ꯄꯤꯕ, ꯁꯤꯅꯁꯨ ꯑꯩꯈꯣꯏꯗ ꯑꯩꯈꯣꯏꯒꯤ ꯏꯔꯤꯇꯦꯁꯟꯗꯪ ꯅꯠꯇꯕꯤꯗ ꯑꯩꯈꯣꯏꯗ ꯗꯤꯄ꯭ꯔꯦꯁꯟ ꯆꯥꯅꯤꯡꯕ, ꯑꯗꯒꯤ ꯗꯤꯄ꯭ꯔꯦꯁꯟ ꯂꯥꯛꯄ, ꯑꯩꯈꯣꯏꯒꯤ ꯏꯟꯀꯟꯚꯤꯅꯤꯌꯦꯟꯁꯦꯁ ꯃꯌꯥꯝ ꯑꯃ ꯊꯣꯛꯄꯁꯦ, ꯁꯤꯒꯤ ꯃꯇꯥꯡꯗ ꯑꯩꯈꯣꯏꯅ ꯈꯤꯇꯪ ꯍꯦꯜꯗꯤ ꯑꯣꯏꯅꯕ, ꯁꯤꯒꯤꯁꯨ ꯄꯣꯖꯤꯇꯤꯞ ꯑꯣꯏꯕ ꯁꯔꯇꯟ ꯊꯤꯡꯁ ꯂꯩꯕꯅꯤꯅ, ꯁꯤꯒꯤ ꯃꯇꯥꯡꯗ ꯈꯤꯇꯪ ꯍꯦꯜꯗꯤ ꯗꯤꯁꯀꯁꯟ ꯇꯧꯁꯦ ꯍꯥꯏꯅ ꯑꯣꯖꯥ ꯉꯁꯤ ꯇꯣꯄꯤꯛꯁꯦ ꯁꯨꯃꯥꯏꯅ ꯂꯧꯈꯠꯆꯕꯅꯤ꯫ ꯑꯍꯥꯟꯕꯁꯤ ꯑꯣꯖꯥ ꯖꯤꯇꯦꯟꯗ꯭ꯔꯗ ꯍꯥꯟꯅ ꯍꯦꯛꯇ ꯂꯥꯛꯆꯒꯦ꯫ ꯑꯣꯖꯥ ꯍꯣꯏꯗꯤ ꯁꯤꯒꯨꯝꯕ ꯃꯌꯥꯝꯁꯤ ꯃꯌꯥꯝ ꯑꯃ ꯊꯦꯡꯅꯕꯤꯔꯕꯅꯤꯀꯣ꯫ ꯑꯣꯖꯥꯒꯤ ꯃꯣꯠꯇ ꯑꯩꯈꯣꯏꯒꯤ ꯏꯀꯣꯅꯣꯃꯤꯛ ꯕ꯭ꯂꯣꯀꯦꯠꯁꯦ, ꯑꯣꯖꯥꯒꯤ ꯑꯣꯄꯤꯅꯤꯌꯟ ꯀꯃꯥꯏꯅ ꯊꯝꯕꯤꯅꯤꯡꯉꯤ? ꯑꯗꯨꯒ ꯃꯁꯤ ꯀꯔꯝꯕꯗꯒꯤ ꯑꯣꯖꯥꯒꯤ ꯃꯣꯠꯇ ꯀꯃꯥꯏꯅ ꯇꯧꯗꯅ ꯏꯀꯣꯅꯣꯃꯤꯛ ꯕ꯭ꯂꯣꯀꯦꯠꯀꯤ ꯏꯍꯧꯁꯦ ꯀꯃꯥꯏꯅ ꯊꯣꯛꯂꯛꯂꯤꯕꯅꯣ, ꯀꯔꯝꯕ ꯃꯑꯣꯡꯗꯒꯤ ꯍꯧꯔꯛꯈꯤꯕꯅꯣ ꯍꯥꯏꯕꯁꯤ ꯑꯣꯖꯥ ꯈꯔꯗꯪ ꯊꯝꯕꯤꯌꯨ꯫ ꯑꯣ, ꯊꯥꯒꯠꯆꯔꯤ꯫ ꯑꯩꯒꯤ ꯊꯃꯣꯏꯗ ꯂꯩꯕꯁꯨ ꯋꯥꯐꯝ ꯈꯔ ꯁꯨꯝ ꯐꯣꯡꯗꯣꯛꯆꯒꯦ꯫ ꯇꯥꯛꯄꯤꯌꯨ꯫ ꯃꯔꯨꯑꯣꯏꯅ ꯑꯩꯈꯣꯏꯁꯤ ꯍꯧꯖꯤꯛ ꯆꯠꯊꯔꯤꯕ ꯏꯀꯣꯅꯣꯃꯤꯛ ꯕ꯭ꯂꯣꯀꯦꯠꯁꯤ ꯃꯁꯤ ꯍꯧꯖꯤꯛ ꯍꯧꯖꯤꯛꯀꯤ ꯑꯣꯏꯅꯗꯤ ꯃꯗꯨ ꯃꯈꯣꯏꯅ ꯍꯟꯗꯣꯛꯂꯦ ꯍꯥꯏꯕ ꯋꯥꯍꯩꯗꯨ ꯃꯈꯣꯏꯅ ꯍꯥꯏꯈꯤꯗ꯭ꯔꯦ ꯍꯥꯏꯇꯥꯔꯦ꯫ ꯑꯁꯣꯝꯒꯤ ꯃꯥꯏꯀꯩꯗꯒꯤꯅꯤ꯫ ꯃꯁꯤ ꯍꯧꯔꯛꯈꯤꯕꯒꯤ ꯋꯥꯔꯤꯗꯤ ꯃꯃꯥꯡꯒꯤ ꯑꯩꯈꯣꯏꯒꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁꯦꯁꯟ ꯐꯝꯈꯤꯕ ꯑꯗꯨꯗ ꯃꯈꯣꯏꯅ ꯃꯃꯥꯡꯗ ꯍꯤꯜ ꯑꯦꯔꯤꯌꯥ ꯀꯃꯤꯇꯤꯅ ꯃꯈꯣꯏꯅ ꯗ꯭ꯔꯥꯐ ꯇꯧꯕ ꯍꯥꯏꯇꯥꯔꯦ꯫ ꯑꯩꯈꯣꯏꯒꯤ ꯃꯅꯤꯄꯨꯔꯤ ꯍꯤꯜ ꯑꯦꯔꯤꯌꯥ ꯀꯃꯤꯇꯤꯒꯤ ꯃꯣꯏꯒꯤ ꯆꯦꯔꯣꯜ, ADCꯒꯤ ꯍꯥꯏꯇꯥꯔꯦ, ꯃꯈꯣꯏꯅ ꯇꯧꯒꯗꯕ ꯄꯣꯠꯇꯨ, ꯃꯈꯣꯏꯅ ꯑꯄꯥꯝꯕ ꯄꯣꯠꯇꯨ ꯃꯈꯣꯏꯅ ꯇꯦꯕꯜ ꯇꯧ ꯍꯥꯏꯕꯅꯤ ꯍꯥꯏꯇꯥꯔꯦ꯫ ꯇꯦꯕꯜ ꯇꯧꯕꯗꯨ ꯃꯔꯨ ꯑꯣꯏꯅ ꯃꯃꯥꯡꯗꯁꯨ ꯁꯤꯒꯤ ꯏꯍꯧ ꯑꯃ ꯂꯩꯈ꯭ꯔꯦ꯫ ꯑꯗꯣ ꯃꯁꯤ ꯇꯧꯕ ꯃꯇꯝꯗ ꯍꯧꯖꯤꯛꯁꯤ ꯃꯔꯨ ꯑꯣꯏꯅ ꯍꯟꯗꯛꯀꯤ ꯁꯦꯁꯟ ꯑꯗꯨꯗ ꯑꯩꯈꯣꯏꯒꯤ ꯍꯥꯟꯅ ꯂꯩꯔꯝꯕ ꯍꯥꯏꯇꯥꯔꯦ, ꯍꯥꯟꯅ ꯆꯠꯅꯗꯨꯅ ꯂꯩꯔꯝꯕ ADCꯒꯤ ꯆꯠꯅ ꯀꯥꯡꯂꯣꯟ ꯍꯥꯏꯇꯥꯔꯦ, ꯃꯗꯨꯒꯤ ꯁꯤꯛꯁ ꯁꯦꯗꯨꯜ, ꯀꯩꯅꯣꯒꯤ ꯇꯔꯨꯛꯁꯨꯕ ꯑꯦꯃꯦꯟꯃꯦꯟ ꯑꯃꯗꯤ ꯌꯥꯈ꯭ꯔꯦ꯫ ꯇꯔꯦꯠꯁꯨꯕ ꯑꯦꯃꯦꯟꯃꯦꯟꯗꯨꯗꯤ ꯃꯗꯨ ꯑꯩꯈꯣꯏꯒꯤ ꯍꯥꯎꯁꯀꯤ ꯍꯤꯜ ꯑꯦꯔꯤꯌꯥ ꯀꯃꯤꯇꯤꯗ ꯊꯥꯗꯔꯒ ꯀꯗꯥꯏ ꯐꯥꯎꯕ ꯌꯥꯔꯕꯅꯣ ꯌꯥꯗꯕꯅꯣ ꯍꯥꯏꯕꯒꯤ ꯃꯇꯨꯡ ꯈꯟꯅ ꯅꯩꯅꯕꯒꯤ ꯄꯣꯠ ꯑꯃ ꯊꯥꯗꯈꯤꯕꯅꯤ ꯍꯥꯏꯇꯥꯔꯦ꯫ ꯊꯥꯗꯈꯤꯕ ꯄꯣꯠꯁꯤ ꯃꯔꯨ ꯑꯣꯏꯅ ꯑꯩꯈꯣꯏꯒꯤ ꯑꯁꯨꯃ, All Tribal Student Union Manipurꯅ ꯃꯁꯤ ꯇꯦꯕꯜꯗ ꯊꯥꯗꯕ ꯌꯥꯔꯣꯏ, ꯃꯈꯣꯏ ꯄꯥꯁ ꯇꯧꯕꯤꯌꯨ ꯍꯥꯏꯕꯒꯤ ꯄꯣꯠꯅꯦꯕ ꯇꯧꯅꯈ꯭ꯔꯤꯁꯦ꯫ ꯁꯤꯗ ꯃꯤꯁꯑꯟꯗꯔꯁꯇꯦꯟꯗꯤꯡ ꯑꯃ ꯂꯩꯈꯤꯕ ꯍꯥꯏꯇꯥꯔꯦ, ꯃꯅꯤꯄꯨꯔꯒꯤ ꯂꯩꯉꯥꯛꯀ ꯑꯗꯨꯒ ꯑꯁꯨꯝꯒ꯫ ꯑꯁꯨꯝꯒꯤꯗꯤ ꯍꯥꯟꯅ ꯏꯀꯣꯅꯣꯃꯤꯛ ꯕ꯭ꯂꯣꯀꯦꯠ ꯇꯧꯗ꯭ꯔꯤꯉꯩ ꯃꯃꯥꯡꯗ ꯑꯃ ꯇꯧꯔꯅꯤ ꯍꯥꯏꯕꯒꯤ ꯋꯥꯔꯅꯤꯡ ꯑꯃꯗꯤ ꯄꯤꯔꯛꯈ꯭ꯔꯕꯅꯤ ꯍꯥꯏꯇꯥꯔꯦ꯫ ꯃꯁꯤꯒꯤ ꯃꯇꯥꯡꯗ ꯑꯩꯈꯣꯏꯒꯤ ꯃꯅꯤꯄꯨꯔꯒꯤ ꯂꯩꯉꯥꯛꯅ ꯑꯩꯈꯣꯏꯒꯤ ꯑꯦꯖꯤꯇꯦꯁꯟ ꯇꯧꯔꯤꯕ ꯅꯠꯇ꯭ꯔꯒ ꯗꯤꯃꯥꯟ ꯇꯧꯔꯤꯕ ꯑꯁꯨꯝꯒ ꯐꯝꯃꯤꯟꯅꯔꯒ ꯂꯣꯏꯁꯤꯟꯕ ꯌꯥꯔꯝꯕꯅꯤ ꯍꯥꯏꯅ ꯈꯟꯖꯩ ꯍꯥꯏꯇꯥꯔꯦ꯫ ꯑꯗꯨꯕꯨ ꯃꯗꯨꯃꯛꯁꯨ ꯇꯧꯈꯤꯗ꯭ꯔꯦ꯫ ꯑꯉꯝ ꯇꯥꯟꯅꯕ ꯍꯥꯏꯇꯥꯔꯦ꯫ ꯃꯔꯨꯑꯣꯏꯅ ꯑꯁꯣꯝꯒꯤ ꯃꯥꯏꯀꯩꯗꯒꯤꯁꯨ ꯂꯩꯔꯤꯕ ꯆꯤꯡꯒꯤ ꯂꯩꯔꯤꯕ ꯃꯌꯥꯝꯁꯤꯡꯁꯤ ꯀꯩꯅꯣꯒꯤ ꯑꯩꯈꯣꯏꯒꯤ ꯑꯍꯦꯟꯕ ꯈꯨꯗꯣꯡꯆꯥꯕ ꯂꯧꯅꯅꯕ, ꯃꯗꯨꯒꯤ ꯂꯧꯅꯕ ꯄꯣꯠꯇꯨ ꯃꯣꯏꯅ ꯍꯦꯛꯇ ꯍꯦꯟꯖꯤꯟꯕꯗꯤ ꯅꯠꯇꯦ꯫ ꯃꯔꯨꯑꯣꯏꯅ ꯄꯤꯔꯤꯕ ꯏꯟꯗꯤꯌꯥꯒꯤ ꯀꯟꯁꯇꯤꯇ꯭ꯌꯨꯁꯟꯅ ꯄꯤꯕ ꯀꯩꯅꯣꯒꯤ ꯃꯇꯨꯡ ꯏꯟꯅ ꯂꯧꯐꯝ ꯊꯣꯛꯄꯗꯨ ꯂꯧꯒꯦ ꯍꯥꯏꯕꯅꯤ꯫ ꯑꯗꯨꯕꯨ ꯃꯈꯣꯏꯅ ꯇꯥꯜꯂꯤꯕ ꯗꯤꯃꯥꯟ ꯑꯗꯨꯅ ꯂꯩꯃꯤꯟꯅꯔꯤꯕ, ꯍꯤꯡꯃꯤꯟꯅꯔꯤꯕ ꯑꯩꯈꯣꯏ ꯐꯨꯔꯨꯞ ꯃꯌꯥꯝꯁꯤꯡ ꯑꯗꯨꯒꯤ ꯃꯔꯛꯇ ꯀꯔꯤ ꯇꯨꯡꯗ ꯑꯁꯣꯏꯕ ꯂꯥꯛꯀꯗꯒꯦ? ꯍꯧꯖꯤꯛ ꯁ꯭ꯇꯦꯞ ꯑꯃ ꯊꯥꯡꯖꯤꯟꯈ꯭ꯔꯒ ꯃꯗꯨꯒꯤ ꯁ꯭ꯇꯦꯞ ꯑꯗꯨꯅ ꯍꯌꯦꯡ ꯇꯨꯡꯗ ꯍꯦꯟꯅ ꯑꯆꯧꯕ ꯄꯣꯠ ꯑꯃ, ꯀꯩꯅꯣꯝꯃ ꯑꯣꯏꯔꯒ ꯂꯩꯕꯒꯤ ꯄꯣꯠ ꯑꯃ ꯁꯨꯝ ꯎꯕ ꯍꯥꯏꯇꯥꯔꯦ꯫ ꯑꯗꯣ ꯃꯃꯥꯡꯗꯁꯨ ADCꯒꯤ ꯕꯤꯜꯒꯤ ꯃꯇꯥꯡꯗ ꯌꯥꯝ ꯉꯥꯡꯅꯈ꯭ꯔꯦ꯫ ꯃꯔꯨꯑꯣꯏꯅ ꯃꯈꯣꯏꯅ ꯄꯥꯝꯃꯤꯕ, ꯇꯥꯜꯂꯤꯕ ꯗꯤꯃꯥꯟꯁꯤꯡ ꯑꯗꯣ ꯈꯖꯤꯛꯇꯪ ꯆꯨꯁꯤꯟꯅꯕ ꯋꯥꯠꯄ, ꯑꯗ ꯍꯥꯏꯕꯗꯤ ꯁꯦ, ꯏꯪꯂꯤꯁꯀꯤ ꯋꯥꯍꯩꯗ ꯍꯥꯏꯔꯒꯗꯤ ꯁ꯭ꯇꯦꯠ ꯋꯤꯗꯤꯟ ꯁ꯭ꯇꯦꯠ ꯍꯥꯏꯕ, ꯁ꯭ꯇꯦꯠꯁꯤꯒꯤ ꯃꯅꯨꯡꯗ ꯁ꯭ꯇꯦꯠ ꯑꯃ ꯊꯣꯛꯄ ꯌꯥꯕꯒꯤ ꯄꯣꯠ ꯑꯃ, ꯃꯗꯨꯗ ꯑꯩꯈꯣꯏꯒꯤ ꯃꯣꯏꯅ ꯄꯥꯜꯂꯤꯕ ꯗꯤꯃꯥꯟꯁꯤꯅ ꯈꯔ ꯌꯥꯎꯕ ꯍꯥꯏꯇꯥꯔꯦ꯫ ꯃꯗꯨꯒꯤ ꯃꯇꯥꯡꯗꯨꯒꯤꯅꯤ ꯍꯥꯏꯇꯥꯔꯦ꯫ ꯃꯗꯨꯒꯤ ꯃꯇꯥꯡꯗꯨ ꯑꯩꯈꯣꯏ ꯐꯖꯅ ꯑꯩꯈꯣꯏ ꯂꯩꯉꯥꯛꯅ ꯅꯤꯒꯣꯁꯤꯌꯦꯠ ꯇꯧꯕꯤꯔꯝꯒꯗ꯭ꯔꯥ ꯍꯥꯏꯅ ꯈꯟꯕꯅꯤ, ꯑꯗꯨꯕꯨ ꯂꯩꯉꯥꯛꯁꯨ ꯇꯧꯈꯤꯗ꯭ꯔꯦ꯫ ꯃꯔꯝꯗꯤ ꯀꯩꯒꯤꯅꯣ, ꯂꯩꯉꯥꯛꯁꯨ ꯃꯈꯣꯏꯒꯤ ꯁꯦꯝꯃꯤꯕ ꯕꯤꯜ ꯑꯃ ꯁꯦꯝꯕ ꯍꯥꯏꯕꯁꯤ, ꯃꯔꯨꯑꯣꯏꯅ ꯕꯤꯜ ꯑꯃ ꯀꯩꯅꯣ ꯇꯧꯔꯛꯄꯁꯤ ꯃꯈꯣꯏꯒꯤ ꯂꯩꯉꯥꯛꯀꯤ ꯃꯤꯍꯨꯠ ꯑꯣꯏꯔꯤꯕ ꯀꯥꯡꯕꯨ ꯍꯥꯏꯇꯥꯔꯦ, ꯃꯈꯣꯏꯅ ꯁꯦꯝꯒꯗꯕꯅꯤ ꯍꯥꯏꯇꯥꯔꯦ꯫ ꯑꯗꯨꯁꯨ ꯅꯠꯇꯕꯗ ꯃꯈꯣꯏꯅ ꯁꯦꯝꯕ ꯄꯤꯔꯛꯄꯗꯨ ꯃꯗꯨꯃꯛ ꯇꯧ ꯍꯥꯏꯕꯗꯨ ꯑꯩꯈꯣꯏꯒꯤ ꯃꯅꯨꯡꯗ ꯍꯥꯏꯇꯥꯔꯦ, ꯑꯅꯤꯁꯤ ꯆꯥꯎꯕ ꯇꯥꯟꯅꯕ ꯅꯠꯇ꯭ꯔꯒ ꯀꯩꯅꯣ ꯍꯥꯏꯇꯥꯔꯦ, ꯑꯗꯣ ꯂꯩꯉꯥꯛꯄꯒꯤ ꯃꯥꯏꯀꯩꯗꯁꯨ ꯇꯧꯍꯧꯗꯕꯅꯤꯅ ꯃꯗꯨꯅ ꯃꯔꯝ ꯑꯣꯏꯗꯨꯅ ꯏꯀꯣꯅꯣꯃꯤꯛ ꯕ꯭ꯂꯣꯀꯦꯠ ꯇꯧꯔꯛꯄꯅꯤ ꯍꯥꯏꯇꯥꯔꯦ꯫ ꯑꯗꯨꯕꯨ ꯌꯥꯝꯅ ꯉꯛꯏꯕꯗꯤ, ꯌꯥꯝꯅ ꯅꯨꯡꯉꯥꯏꯇ꯭ꯔꯤꯕꯗꯤ, ꯑꯩꯈꯣꯏꯒꯤ ꯂꯩꯔꯤꯕ ADCꯒꯤ ꯑꯩꯈꯣꯏꯒꯤ ꯔꯥꯏꯠ ꯇꯥꯟꯕꯁꯤꯗꯤ ꯑꯩꯈꯣꯏ ꯇꯥꯟꯐꯝ ꯊꯣꯛꯏ ꯍꯥꯏꯇꯥꯔꯦ꯫ ꯔꯥꯏꯠꯁꯤꯗꯤ ꯑꯩꯒꯤ ꯔꯥꯏꯠ ꯇꯨ ꯂꯥꯏꯐ, ꯑꯩꯒꯤ ꯍꯤꯡꯕꯒꯤ ꯔꯥꯏꯠꯁꯤꯗꯤ ꯃꯔꯨꯑꯣꯏꯅ ꯏꯟꯗꯤꯌꯥꯗ ꯂꯩꯔꯨꯔꯕꯅꯤꯅ ꯏꯟꯗꯤꯌꯥꯒꯤ ꯀꯟꯁꯇꯤꯇ꯭ꯌꯨꯁꯟꯅ ꯄꯤꯕ ꯑꯩꯒꯤ ꯐꯟꯗꯥꯃꯦꯟꯇꯦꯜ ꯔꯥꯏꯠꯇꯨꯗꯤ ꯐꯪꯐꯝ ꯊꯣꯛꯄꯗꯨꯗꯤ ꯑꯩꯈꯣꯏ ꯇꯥꯟꯒꯗꯕꯅꯤ꯫ ꯂꯩꯉꯥꯛꯅ ꯄꯤꯗ꯭ꯔꯒꯁꯨ ꯃꯗꯨ ꯐꯪꯅꯅꯕ ꯍꯣꯠꯅꯒꯗꯕꯅꯤ꯫ ꯑꯗꯨꯕꯨ ꯐꯪꯅꯅꯕ ꯍꯣꯠꯅꯕ ꯃꯇꯝꯗ ꯁꯤꯖꯤꯟꯅꯔꯤꯕ ꯑꯩꯈꯣꯏꯒꯤ ꯃꯤꯟꯁ ꯅꯠꯇ꯭ꯔꯒ ꯇꯨꯜꯁꯇꯣ ꯍꯥꯏꯇꯥꯔꯦ, ꯃꯗꯨꯅ ꯍꯤꯡꯃꯤꯟꯅꯔꯤꯕ ꯑꯩꯈꯣꯏꯗ ꯄꯣꯠꯇ, ꯍꯤꯡꯃꯤꯟꯅꯔꯤꯕ ꯑꯩꯈꯣꯏꯗ ꯑꯋꯥꯕ ꯆꯩꯊꯦꯡ ꯄꯤꯕ ꯍꯥꯏꯇꯥꯔꯦ꯫ ꯃꯔꯨꯑꯣꯏꯅ ꯃꯃꯥꯡꯒꯤ ꯁꯔꯀꯥꯔꯒꯤ ꯃꯇꯝ, ꯃꯃꯥꯡꯒꯤ ꯂꯩꯉꯥꯛꯇ ꯍꯥꯏꯇꯥꯔꯦ, ꯃꯗꯨꯒꯤꯁꯨ ꯃꯇꯝꯗꯁꯨ ꯏꯀꯣꯅꯣꯃꯤꯛ ꯕ꯭ꯂꯣꯀꯦꯠꯁꯦ ꯁꯥꯡꯅ ꯇꯧꯔꯛꯈꯤꯗꯅ ꯑꯩꯈꯣꯏꯁꯤ ꯌꯥꯝꯅ ꯄꯦꯅꯤꯛ ꯑꯣꯏꯗꯅ ꯍꯤꯔꯝ ꯈꯨꯗꯤꯡꯃꯛꯇ ꯌꯥꯝ ꯋꯥꯈꯤ ꯍꯥꯏꯇꯥꯔꯦ꯫ ꯑꯗꯨ ꯃꯤ ꯀꯩꯅꯣ ꯌꯥꯝ ꯍꯦꯟꯅ ꯑꯩꯈꯣꯏꯒꯤ ꯑꯁꯤ ꯑꯅꯥꯗꯤ ꯊꯣꯛꯈꯤꯗꯦ ꯍꯥꯏꯇꯥꯔꯦ꯫ ꯃꯗꯨ ꯈꯥꯡꯕ ꯌꯥꯕ ꯈꯥꯡꯈꯤ꯫ ꯑꯗꯨꯃꯥꯏꯅ ꯈꯥꯡꯉꯀꯥꯟꯗ ꯋꯥꯈꯤꯕꯒꯤ ꯆꯩꯅꯥꯗꯨ ꯃꯅꯤꯄꯨꯔꯒꯤ valley, not only for the valleyꯗ ꯅꯠꯇꯅ ꯑꯦꯟꯇꯥꯌꯔ ꯃꯅꯤꯄꯨꯔꯗ ꯂꯩꯕ ꯃꯤꯌꯥꯝꯁꯤꯡ ꯂꯣꯏ ꯋꯥꯏ ꯍꯥꯏꯇꯥꯔꯦ꯫ ꯁꯤꯒꯤ ꯋꯥꯕꯒꯤ ꯁꯤꯒꯤ ꯄꯣꯠꯁꯦ ꯍꯥꯏꯇꯥꯔꯦ, ꯁꯤꯖꯤꯟꯅꯔꯤꯕ ꯃꯈꯣꯏ ꯀꯩꯅꯣꯁꯤ ꯑꯩꯈꯣꯏꯒꯤ ꯃꯔꯨꯑꯣꯏꯅ ꯑꯩꯒꯤ ꯍꯥꯏꯇꯥꯔꯦ ꯆꯤꯡꯗ ꯂꯩꯕ ꯑꯩꯒꯤ ꯑꯣꯔꯒꯅꯥꯏꯖꯦꯁꯟ, ꯑꯩꯒꯤ ꯂꯝꯗꯝꯁꯤꯒꯤ ꯐꯨꯔꯨꯞꯁꯤꯒꯤ ꯏꯆꯤꯜ ꯏꯅꯥꯎꯁꯤꯡ ꯍꯥꯏꯇꯥꯔꯦ, ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯗ ꯇꯧꯍꯣꯏꯗꯕ ꯄꯣꯠ ꯈꯔ ꯇꯧꯕ ꯍꯥꯏꯇꯥꯔꯦ꯫ ꯏꯀꯣꯅꯣꯃꯤꯛ ꯕ꯭ꯂꯣꯀꯦꯠ ꯍꯥꯏꯁꯦ ꯁꯨꯡꯌꯥ ꯇꯧꯔꯣꯏꯗꯕꯅꯤ꯫ ꯃꯁꯤ ꯁꯨꯄ꯭ꯔꯤꯝ ꯀꯣꯔꯠꯅꯁꯨ ꯇꯧꯕ ꯌꯥꯗꯦ ꯍꯥꯏꯕ ꯍꯥꯏꯈ꯭ꯔꯕꯅꯤ꯫ ꯌꯥꯗꯦ ꯍꯥꯏꯅ ꯍꯥꯏꯅ ꯇꯧꯁꯤꯜꯂꯛꯄꯁꯦ, ꯃꯁꯤꯅ ꯑꯩꯈꯣꯏꯗ ꯇꯦꯟꯁꯟ ꯌꯥꯝꯅ ꯂꯩꯍꯜꯂꯦ꯫ ꯁꯦ ꯃꯔꯨ ꯑꯣꯏꯅ ꯉꯔꯥꯡ ꯅꯍꯥꯟ ꯇꯧꯈꯤꯕ ꯑꯩꯈꯣꯏ ꯏꯀꯣꯅꯣꯃꯤꯛ ꯕ꯭ꯂꯣꯀꯦꯠꯇꯨꯅ ꯃꯔꯝ ꯑꯣꯏꯗꯨꯅ ꯑꯩꯈꯣꯏꯒꯤ ꯗꯦ ꯇꯨ ꯗꯦ ꯂꯥꯏꯐꯇ ꯍꯤꯡꯉꯤꯕ ꯑꯩꯈꯣꯏꯒꯤ ꯄꯨꯟꯁꯤꯔꯣꯜꯗ ꯆꯩꯊꯦꯡ ꯌꯥꯝꯅ ꯄꯤꯈ꯭ꯔꯦ꯫ ꯃꯔꯨ ꯑꯣꯏꯅ ꯊꯥꯎꯒꯤ ꯀꯩꯅꯣꯗꯁꯨ ꯌꯥꯝꯅ ꯏꯟꯅꯕ, ꯑꯗꯒꯤ ꯃꯔꯨ ꯑꯣꯏꯅ ꯌꯦꯟ ꯃꯆꯤꯟꯖꯥꯛꯀꯤ ꯍꯥꯏꯇꯥꯔꯦꯀꯣ, ꯌꯦꯟ ꯃꯌꯥꯝ ꯑꯃ ꯐ꯭ꯔꯤꯗ ꯄꯤꯊꯣꯔꯛꯄ ꯀꯩꯅꯣꯗ ꯍꯥꯏꯇꯥꯔꯦ, ꯌꯦꯟ ꯃꯆꯤꯟꯖꯥꯛ ꯆꯥꯅꯤꯡꯉꯥꯏ ꯂꯩꯇꯗꯅ ꯑꯗꯨꯒꯨꯝꯕ ꯃꯌꯥꯝꯁꯤꯡꯁꯦ, ꯃꯗꯨꯒꯤ ꯅꯨꯡꯉꯥꯏꯇꯕ ꯄꯦꯟꯗꯕꯗꯨ ꯂꯩ꯫ ꯑꯗꯨꯅ ꯏꯀꯣꯅꯣꯃꯤꯛ ꯕ꯭ꯂꯣꯀꯦꯠ ꯍꯥꯏꯔꯒꯗꯤ ꯆꯨꯝꯃꯁꯨ ꯂꯥꯜꯂꯁꯨ ꯃꯗꯨꯒꯤ ꯃꯥꯌꯣꯛꯇ ꯃꯤ ꯃꯌꯥꯝ ꯊꯣꯛꯂꯛꯀꯅꯦꯕ꯫ ꯁꯤꯃꯗꯤ ꯁꯣꯏꯗ꯭ꯔꯕꯅꯤ꯫ ꯑꯗꯨꯅ ꯇꯧꯕꯤꯔꯤꯕ, ꯑꯩ ꯑꯄꯤꯜ ꯇꯨ the, ꯁꯨꯝ ꯍꯥꯏꯇꯥꯔꯦ, ꯑꯣꯜ ꯇ꯭ꯔꯥꯏꯕꯦꯜ ꯁ꯭ꯇꯨꯗꯦꯟꯠ ꯌꯨꯅꯤꯌꯟꯒꯤ ꯃꯥꯏꯀꯩꯗ ꯍꯥꯏꯇꯥꯔꯦ, ꯑꯩꯒꯤ CCSKꯒꯤ, Committee of Civil Society Kangleipak, CCSKꯒꯤ ꯃꯥꯏꯀꯩꯗꯒꯤ ꯃꯅꯤꯄꯨꯔ ꯃꯤꯌꯥꯝꯒꯤ ꯑꯄꯨꯟꯕꯒꯤ ꯄꯨꯟꯁꯤꯔꯣꯜꯗ ꯆꯠꯃꯤꯟꯅꯅꯕ ꯍꯣꯠꯅꯖꯕ ꯑꯩꯈꯣꯏꯒꯤ ꯁꯤꯚꯤꯜ ꯁꯣꯁꯥꯏꯇꯤ ꯕꯣꯗꯤ ꯑꯃ ꯑꯣꯏꯅ ꯁꯤꯒꯨꯝꯕꯗ ꯇꯧꯍꯣꯏꯗꯕ ꯊꯕꯛꯁꯤ ꯁꯨꯡꯇꯧ ꯇꯧꯔꯣꯏꯗꯕꯅꯤ ꯍꯥꯏꯇꯥꯔꯦ꯫ ꯃꯗꯨꯃ ꯑꯩ ꯁꯨꯝ ꯊꯝꯖꯒꯦ꯫ ꯂꯣꯏꯅꯅ ꯃꯁꯤꯒꯨꯝꯕ ꯊꯧꯗꯣꯛꯁꯤ ꯍꯦꯛ ꯍꯦꯛ ꯊꯣꯛꯂꯛꯀꯅꯤ ꯍꯥꯏꯕꯁꯤ ꯈꯪꯉꯕꯅꯤꯅ, ꯃꯔꯨꯑꯣꯏꯅ ꯑꯩꯈꯣꯏ ꯂꯩꯔꯤꯕ ꯑꯩꯈꯣꯏꯅ ꯏꯀꯣꯅꯣꯃꯤꯛ ꯕ꯭ꯂꯣꯀꯦꯠ 100ꯔꯛ ꯇꯧꯔꯒꯁꯨ ꯑꯩꯈꯣꯏꯅ ꯍꯤꯡꯖꯕ ꯌꯥꯕ, ꯑꯩꯒꯤ ꯏꯔꯣꯝꯗꯣꯝ ꯍꯤꯡꯖꯕ ꯏꯀꯣꯅꯣꯃꯤꯛ ꯊꯣꯛꯂꯛꯈ꯭ꯔꯕ ꯃꯇꯨꯡꯗ ꯑꯩꯈꯣꯏꯅ ꯀꯔꯤ ꯇꯧꯕ ꯌꯥꯒꯦ, ꯍꯤꯡꯖꯅꯕꯒꯤꯗꯃꯛꯇ ꯑꯩꯈꯣꯏꯅ ꯄ꯭ꯔꯤꯄꯦꯔꯦꯁꯟ ꯇꯧꯕꯗ ꯃꯊꯧ ꯇꯥꯏ꯫ ꯑꯗꯨꯅ ꯃꯗꯨꯅ ꯃꯔꯝ ꯑꯣꯏꯗꯨꯅ ꯃꯅꯤꯄꯨꯔꯗ ꯂꯩꯔꯤꯕ ꯑꯩꯈꯣꯏꯅ ꯈ꯭ꯋꯥꯏ ꯃꯔꯨ ꯑꯣꯏꯕꯁꯤ ꯃꯔꯨ ꯑꯣꯏꯅ ꯆꯥꯅꯅꯕꯒꯤ ꯍꯥꯏꯇꯥꯔꯦ, ꯆꯥꯅꯅꯕꯒꯤꯁꯤꯗ ꯌꯥꯝꯅ ꯏꯝꯄꯣꯔꯇꯦꯟ ꯑꯣꯏꯕꯅꯤꯅ ꯍꯥꯏꯗꯅ ꯃꯅꯤꯄꯨꯔꯗ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅꯁꯨ ꯑꯩꯈꯣꯏꯒꯤ ꯆꯤꯟꯖꯥꯛꯇ ꯃꯤꯄꯥꯜ ꯇꯥꯡꯗꯕꯒꯤ ꯄꯣꯠ ꯑꯃ ꯀꯟꯅ ꯍꯣꯠꯅꯔꯤ ꯍꯥꯏꯇꯥꯔꯦ꯫ ꯉꯁꯤꯃꯛꯁꯨ ꯈꯕꯔꯗ ꯃꯌꯥꯝ ꯑꯃ ꯌꯥꯎꯕꯅꯤ, ꯇꯣꯉꯥꯟ ꯇꯣꯉꯥꯟꯕ CSO ꯃꯌꯥꯝꯁꯤꯡꯅ ꯍꯧꯖꯤꯛꯇꯤ ꯂꯧ ꯎꯕꯒꯤ ꯄꯟꯊꯥ ꯑꯣꯏꯕꯅꯤꯅ ꯂꯧ ꯎꯔꯤꯕ ꯃꯁꯤꯗꯒꯤ ꯊꯣꯛꯂꯛꯀꯗꯕ ꯄꯣꯠꯊꯣꯛ ꯃꯌꯥꯝꯗꯨꯅ ꯑꯩꯈꯣꯏ ꯆꯍꯤ ꯑꯃꯒꯤ ꯆꯥꯅꯅꯕ ꯄꯣꯠ ꯂꯩ ꯇꯧꯒꯗꯧꯔꯤꯕꯅꯤꯅ ꯃꯗꯨꯒꯤ ꯍꯥꯔꯒꯤ ꯐꯪꯕꯒꯤ ꯐꯪꯗꯕꯒꯤ ꯍꯥꯔ ꯂꯦꯝꯅ ꯌꯦꯟꯕꯒꯤ ꯃꯌꯥꯝ ꯑꯃ ꯇꯧꯔꯤꯁꯦ꯫ ꯁꯤꯒꯤ ꯇꯥꯟꯖꯥꯁꯤꯗ ꯍꯥꯔꯒꯤ ꯕꯤꯚꯥꯒ ꯑꯣꯏꯕꯤꯔꯤꯕ ꯑꯦꯒ꯭ꯔꯤꯀꯜꯆꯔꯒ ꯃꯔꯤ ꯂꯩꯅꯕ ꯄꯥꯏꯕꯤꯔꯤꯕ ꯃꯤꯅꯤꯁꯇꯔꯁꯤꯡꯅꯁꯨ ꯃꯤꯄꯥꯜ ꯇꯥꯡꯗꯕ ꯑꯩꯈꯣꯏ ꯏꯔꯝꯗꯝ ꯑꯃ ꯑꯣꯏꯅꯕ ꯍꯣꯠꯅꯕ ꯃꯇꯝꯗ ꯑꯍꯦꯟꯕ ꯃꯤꯠꯌꯦꯡ ꯆꯪꯍꯟꯅꯤꯡꯕꯒꯤ ꯑꯄꯥꯝꯕ ꯂꯩ꯫ ꯑꯗꯨꯒ ꯂꯩꯕꯤꯔꯤꯕ ꯑꯩꯈꯣꯏ ꯃꯤꯄꯨꯝ ꯈꯨꯗꯤꯡꯃꯛꯅꯁꯨ ꯑꯩꯈꯣꯏ ꯃꯤꯄꯥꯜ ꯇꯥꯡꯗꯕ ꯑꯩꯈꯣꯏꯒꯤ ꯁꯣꯁꯥꯏꯇꯤ ꯑꯃ, ꯃꯤꯄꯥꯜ ꯇꯥꯡꯗꯕ ꯁ꯭ꯇꯦꯠ ꯑꯃ ꯑꯣꯏꯅꯕ ꯍꯣꯠꯅꯕ ꯃꯇꯝꯗ ꯑꯩꯈꯣꯏꯅ ꯑꯉꯝꯕ ꯌꯥꯔꯤꯃꯈꯩꯗꯤ ꯑꯩꯈꯣꯏꯒꯤ ꯍꯥꯏꯇꯥꯔꯦ, ꯌꯥꯝ ꯍꯣꯠꯁꯨ ꯍꯣꯠꯅꯔꯤ꯫ ꯌꯥꯔꯤꯃꯈꯩꯗꯤ ꯑꯩꯈꯣꯏ ꯏꯁꯥꯅ ꯍꯧꯖꯤꯛꯀꯤ ꯂꯩꯔꯤꯕ ꯑꯁꯣꯝꯒꯤ ꯃꯁꯤꯒꯤ ꯀꯩꯅꯣꯁꯤ ꯄꯦꯅꯤꯛ ꯍꯥꯏꯇꯥꯔꯦ, ꯃꯗꯨꯒꯤ ꯇꯦꯟꯁꯟꯗꯨ ꯂꯩꯕꯅꯤꯅ ꯏꯀꯣꯅꯣꯃꯤꯛ ꯕ꯭ꯂꯣꯀꯦꯠ ꯇꯧꯖꯔꯒꯁꯨ ꯑꯩꯈꯣꯏꯅ ꯍꯤꯡꯕ ꯌꯥꯕꯒꯤ ꯄꯣꯠ ꯑꯃꯒꯤ ꯂꯝꯕꯤ ꯊꯤꯕ ꯑꯃ ꯑꯣꯏꯅ ꯑꯩꯈꯣꯏ ꯆꯪꯁꯤꯟꯍꯟꯅꯤꯡꯕꯒꯤ ꯑꯄꯥꯝꯕꯗꯣ ꯑꯩ ꯑꯍꯥꯟꯕ ꯔꯥꯎꯟꯗ ꯁꯨꯃꯥꯏꯅ ꯊꯝꯖꯒꯦ꯫ ꯌꯥꯝ ꯅꯨꯡꯉꯥꯏꯖꯩ ꯑꯣꯖꯥ, ꯌꯥꯝ ꯑꯣꯖꯥꯅ ꯃꯔꯤꯛ ꯆꯨꯝꯅꯁꯨ ꯊꯝꯕꯤꯔꯤ꯫ ꯍꯥꯏꯕꯗꯤ ꯑꯩꯈꯣꯏꯒꯤ CSOs basically ꯑꯩꯈꯣꯏꯒꯤ ꯑꯣꯔꯒꯅꯥꯏꯖꯦꯁꯟ ꯂꯩꯃꯤꯁꯤ for the betterment of the society, to lead the society in such a way that we should be comfortable with that ꯍꯥꯏꯅ ꯑꯩꯈꯣꯏꯅ ꯃꯌꯥꯝꯅ ꯍꯥꯏꯅꯕꯤꯔꯤꯕꯅꯤ꯫ ꯍꯣꯏ, ꯍꯣꯏ꯫ ꯍꯥꯏꯕꯗꯤ ꯑꯩꯈꯣꯏꯒꯤꯗꯃꯛꯇ, ꯁꯣꯁꯥꯏꯇꯤꯒꯤꯗꯃꯛꯇ ꯃꯣꯏꯅ ꯆꯣꯡꯊꯣꯛꯄꯤꯔꯒ, ꯗꯦꯗꯤꯀꯦꯠ ꯇꯧꯔꯒ, ꯑꯗꯒꯤ ꯃꯌꯥꯝꯁꯦ, ꯁꯣꯁꯥꯏꯇꯤꯁꯦ ꯂꯤꯗ ꯇꯧꯕꯤꯔꯒ ꯑꯐꯕ ꯂꯝꯕꯤꯗ ꯃꯣꯏꯅ ꯄꯨꯕꯤꯒꯅꯤ ꯍꯥꯏꯕꯒꯤ ꯑꯁꯥꯗꯨꯗ ꯃꯌꯥꯝꯒꯤ ꯀꯣꯃꯟ ꯄꯤꯄꯜ ꯃꯌꯥꯝꯅꯗꯤ ꯂꯣꯏꯅꯃꯛ ꯑꯗꯨꯃꯥꯏꯅ ꯊꯝꯕꯤꯔꯤꯕ ꯉꯥꯛꯇꯅꯤ ꯑꯣꯖꯥ꯫ ꯑꯗꯣ ꯑꯣꯖꯥꯅꯁꯨ ꯌꯥꯝꯅ ꯃꯔꯤꯛ ꯆꯨꯝꯅ ꯊꯝꯕꯤꯔꯤ, ꯍꯥꯏꯕꯗꯤ ꯑꯁꯣꯏꯕ ꯈꯔ ꯌꯥꯎꯕ, ꯃꯣꯏꯒꯤ ꯄꯔꯁꯅꯦꯜ ꯏꯟꯇꯦꯟꯁꯟ ꯂꯥꯛꯄꯒꯨꯝꯕꯁꯤꯅ ꯍꯣꯏ, ꯍꯣꯏ, ꯍꯣꯏ꯫ It harms the society, it harms the organizations ꯌꯥꯎꯕꯁꯤ꯫ ꯑꯣꯖꯥ, ꯌꯥꯝꯅ ꯊꯥꯒꯠꯆꯩ ꯑꯣꯖꯥꯒꯤ ꯃꯔꯤꯛ ꯆꯨꯝꯕ ꯋꯥꯐꯝ꯫ ꯃꯊꯪꯁꯤ ꯑꯣꯖꯥ ꯔꯤꯡꯀꯨꯗ ꯂꯥꯛꯆꯒꯦ꯫ ꯑꯣꯖꯥ ꯔꯤꯡꯀꯨꯒꯤꯁꯨ ꯑꯩꯈꯣꯏꯒꯤ ꯏꯀꯣꯅꯣꯃꯤꯛ ꯕ꯭ꯂꯣꯀꯦꯠꯁꯦ ꯑꯣꯖꯥꯒꯤ ꯃꯣꯠꯇ ꯀꯔꯤ ꯍꯥꯏꯅ ꯊꯝꯕꯤꯅꯤꯡꯉꯤ? ꯏꯀꯣꯅꯣꯃꯤꯛ ꯕ꯭ꯂꯣꯀꯦꯠꯁꯦ ꯑꯃꯗꯤ ꯃꯁꯤ ꯑꯩꯈꯣꯏꯅ ꯏꯀꯣꯅꯣꯃꯤꯛ ꯕ꯭ꯂꯣꯀꯦꯠ ꯇꯧꯔꯒꯁꯨ ꯑꯩꯈꯣꯏꯁꯤ ꯋꯥꯗꯅꯕꯒꯤꯗꯃꯛꯇ ꯑꯩꯈꯣꯏꯁꯤ, ꯑꯩꯈꯣꯏꯒꯤ ꯑꯣꯖꯥ ꯀꯩꯅꯣꯅꯁꯨ ꯊꯝꯕꯤꯈ꯭ꯔꯦ, ꯑꯣꯖꯥ ꯖꯤꯇꯦꯟꯗ꯭ꯔꯅ, ꯍꯥꯏꯕꯗꯤ ꯑꯩꯈꯣꯏꯒꯤ ꯆꯥꯕ ꯊꯛꯄꯁꯤ ꯃꯤꯄꯥꯜ ꯇꯥꯡꯗ꯭ꯔꯒꯗꯤ ꯑꯩꯈꯣꯏꯁꯤ ꯍꯥꯟꯅ ꯁꯥꯐꯒꯅꯤ ꯍꯥꯏꯅ꯫ ꯑꯣꯖꯥꯒꯤ ꯃꯣꯠꯇ ꯏꯀꯣꯅꯣꯃꯤꯛ ꯕ꯭ꯂꯣꯀꯦꯠꯁꯤ ꯀꯔꯤꯅꯤ ꯍꯥꯏꯅ ꯊꯝꯕꯤꯅꯤꯡꯉꯤ, ꯑꯃꯗꯤ ꯁꯤ ꯇꯧꯔꯒꯁꯨ ꯑꯩꯈꯣꯏꯁꯤ ꯀꯃꯥꯏꯅ ꯋꯥꯗꯅ ꯂꯩꯒꯅꯤ ꯍꯥꯏꯕꯁꯤ ꯑꯣꯖꯥꯒꯤ ꯃꯣꯠ ꯈꯔꯗꯪ ꯄꯤꯕꯤꯌꯨ꯫ ꯋꯥꯔꯜ ꯋꯥꯔ 1ꯒꯤ ꯃꯇꯝꯗ ꯑꯩꯈꯣꯏꯒꯤ ꯑꯦꯂꯥꯏꯠ ꯐꯣꯔꯁꯀ ꯃꯣꯏꯒꯤ ꯂꯥꯟ ꯇꯧꯅꯕ ꯂꯩꯕꯥꯛꯁꯤꯡꯁꯤꯅ ꯑꯃꯅ ꯑꯃꯅ ꯉꯝꯅꯕ ꯍꯣꯠꯅꯕꯗ ꯑꯩꯈꯣꯏꯒꯤ ꯍꯤꯠꯂꯔꯅ ꯐꯥꯎꯗ ꯃꯇꯝꯗꯨꯗ ꯑꯩꯈꯣꯏꯒꯤ ꯌꯨꯔꯣꯄꯤꯌꯟ ꯀꯟꯇ꯭ꯔꯤꯁꯤꯡꯗ ꯏꯪꯂꯦꯟꯗ ꯁꯦꯡꯁꯟ ꯇꯧꯗꯅ ꯑꯩꯈꯣꯏꯒꯤ ꯄꯣꯠ ꯆꯩ ꯊꯥꯍꯟꯈꯤꯗꯕꯒꯤ, ꯑꯗꯒꯤ ꯑꯗꯨꯒꯨꯝꯕꯒꯤ ꯏꯄꯤꯁꯣꯠ ꯃꯌꯥꯝ ꯑꯃ ꯂꯩꯈꯤ꯫ ꯑꯗꯒꯤ ꯍꯧꯖꯤꯛꯁꯨ ꯑꯐꯒꯥꯅꯤꯁꯇꯥꯟꯗ, ꯁꯦ ꯐꯣꯔ ꯑꯦꯛꯖꯥꯝꯄꯜ, ꯀꯩꯅꯣꯅ, ꯄꯥꯀꯤꯁꯇꯥꯟꯅ ꯅ꯭ꯌꯨꯀ꯭ꯂꯤꯌꯔ ꯇꯦꯁ ꯇꯧꯕ ꯃꯇꯝ, ꯏꯟꯗꯤꯌꯥꯅ ꯅ꯭ꯌꯨꯀ꯭ꯂꯤꯌꯔ ꯇꯦꯁ ꯇꯧꯕ ꯃꯇꯝꯗ, ꯌꯨꯅꯥꯏꯇꯦꯗ ꯅꯦꯁꯟꯁꯅ ꯑꯩꯈꯣꯏꯒꯤ ꯄ꯭ꯔꯤꯊꯤꯕꯤꯒꯤ ꯂꯩꯕꯥꯛꯁꯤꯡꯁꯦ ꯄꯨꯜꯂꯀꯥꯟꯗ ꯁꯦꯡꯁꯟ ꯇꯧꯔꯅꯤ, ꯃꯅꯤꯇꯔꯤ ꯑꯦꯁꯤꯁꯇꯦꯟꯁꯅꯆꯤꯡꯕ ꯁꯦꯡꯁꯟ ꯇꯧꯅꯤ, ꯑꯗꯒꯤ ꯑꯣꯜ ꯐꯣꯔꯝ ꯑꯣꯐ ꯑꯦꯁꯤꯁꯇꯦꯟꯁ ꯂꯣꯏꯅ ꯑꯩꯈꯣꯏ ꯀꯛꯊꯠꯀꯗꯕꯅꯤ ꯀ ꯍꯥꯏꯕꯒꯤ ꯔꯤꯖꯣꯂꯨꯁꯟ ꯑꯦꯗꯣꯞ ꯇꯧꯈꯤꯕ ꯑꯩꯈꯣꯏ ꯑꯗꯨꯝ ꯎꯈ꯭ꯔꯦ꯫ ꯑꯩꯅ ꯂꯥꯛꯆꯅꯤꯡꯉꯤꯕ ꯋꯥꯐꯝꯗꯤ, ꯏꯀꯣꯅꯣꯃꯤꯛ ꯕ꯭ꯂꯣꯀꯦꯠ ꯍꯥꯏꯕ ꯋꯥꯐꯝꯁꯤ ꯀꯃꯥꯏꯅ ꯇꯧꯒꯦꯗ, ꯉꯁꯥꯏꯒꯤ ꯌꯦꯛꯅꯕ ꯂꯩꯕꯥꯛ ꯑꯅꯤꯒꯤ ꯃꯔꯛꯇ ꯌꯦꯛꯅꯕ ꯂꯩꯕꯥꯛ ꯑꯃ ꯃꯥꯏꯊꯤꯕ ꯄꯤꯅꯕ ꯑꯗꯨꯒꯨꯝꯕ ꯁꯤꯖꯤꯟꯅꯈꯤꯕ ꯃꯇꯝ ꯑꯃꯒꯤ ꯍꯤꯁꯇ꯭ꯔꯤꯒꯤ ꯄꯨꯋꯥꯔꯤꯒꯤ ꯇꯥꯡꯀꯛ ꯀꯌꯥꯗ ꯂꯝ ꯂꯝꯁꯤꯡꯁꯤꯗ ꯑꯩꯈꯣꯏꯅ ꯈꯠꯅꯕꯗ ꯁꯤꯖꯤꯟꯅꯕꯗ ꯁꯤꯖꯤꯟꯅꯈꯤꯕ ꯑꯗꯨꯒꯨꯝꯕ, ꯑꯗꯨꯒꯤ ꯇꯔꯝꯗꯨꯒ ꯌꯥꯝ ꯃꯥꯟꯅꯕ ꯏꯀꯣꯅꯣꯃꯤꯛ ꯕ꯭ꯂꯣꯀꯦꯠ ꯍꯥꯏꯕꯅꯦꯕ꯫ ꯏꯀꯣꯅꯣꯃꯤꯛ ꯕ꯭ꯂꯣꯀꯦꯠ ꯍꯥꯏꯕꯁꯤꯗ ꯂꯥꯛꯏꯁꯤ, ꯄꯨꯔꯥ ꯂꯝꯁꯤꯕꯨ ꯑꯃ, ꯌꯦꯛꯅꯕ ꯑꯃꯕꯨ ꯑꯦꯇꯦꯛ ꯇꯧꯒꯦꯅ ꯈꯜꯂꯛꯄ ꯑꯗꯨꯒꯨꯝꯕ, ꯀꯩꯅꯣꯃ, ꯐꯣꯔꯝ ꯑꯣꯐ ꯑꯦꯖꯤꯇꯦꯁꯟ ꯍꯥꯏꯇꯥꯔꯦꯅꯦꯀꯣ, ꯐꯣꯔꯝ ꯑꯣꯐ ꯄ꯭ꯔꯣꯇꯦꯁ ꯍꯥꯏꯒꯗ꯭ꯔꯥ, ꯑꯦꯖꯤꯇꯦꯁꯟ ꯍꯥꯏꯒꯗ꯭ꯔꯥ, ꯑꯗꯨꯒꯨꯝꯕꯅꯤ ꯍꯥꯏꯅ ꯑꯩꯗꯤ ꯑꯗꯨꯃꯥꯏꯅ ꯏꯟꯇꯔꯄ꯭ꯔꯤꯠ ꯇꯧꯖꯅꯤꯡꯉꯤ꯫ ꯑꯆꯨꯝꯕ꯫ ꯑꯗꯨꯒ ꯑꯃꯅ, ꯍꯧꯖꯤꯛ ꯍꯪꯕꯤꯔꯤꯕ ꯏꯀꯣꯅꯣꯃꯤꯛ ꯕ꯭ꯂꯣꯀꯦꯠꯁꯤ ꯂꯩꯔꯀꯥꯟꯗ, ꯍꯣꯏ, ꯉꯁꯥꯏꯒꯤ ꯏꯀꯣꯅꯣꯃꯤꯛ ꯍꯟꯗꯛꯀꯤ ꯑꯩꯈꯣꯏ ꯂꯣꯏ ꯊꯦꯡꯅꯈ꯭ꯔꯦ, ꯑꯗꯣ ꯑꯩꯈꯣꯏ ꯏꯇꯥꯎ ꯑꯃꯔꯨꯞꯅꯁꯨ ꯃꯌꯥꯝ ꯑꯃ ꯍꯥꯏꯕꯤꯈ꯭ꯔꯦ꯫ ꯑꯗꯨꯒꯤ ꯂꯣꯏꯅ ꯂꯣꯏꯅꯅ ꯑꯩꯈꯣꯏꯅ ꯃꯈꯣꯏ ꯃꯁꯤ ꯀꯃꯥꯏꯅ ꯊꯤꯡꯒꯅꯤ ꯍꯥꯏꯕꯁꯦ, ꯍꯣꯏ, ꯁꯦꯜꯐ ꯁꯁꯇꯦꯟ ꯑꯣꯏꯔꯕ ꯃꯇꯝꯗ, ꯑꯩꯈꯣꯏꯒꯤ ꯆꯥꯅ ꯊꯛꯅꯕ ꯐꯖꯅ ꯂꯩꯔꯕ ꯃꯇꯝ, ꯑꯗꯒꯤ ꯑꯩꯈꯣꯏ ꯄꯣꯠꯊꯣꯛ ꯐꯖꯅ ꯂꯩꯔꯕ ꯃꯇꯝ, ꯂꯩꯕꯥꯛ ꯑꯇꯣꯞꯄꯗꯒꯤ ꯗꯤꯄꯦꯟ ꯇꯧꯗ꯭ꯔꯕ ꯃꯇꯝꯗ, ꯑꯩꯈꯣꯏꯒꯤ ꯀꯩꯅꯣꯁꯦ ꯐꯅ ꯂꯈꯥ ꯏꯀꯣꯅꯣꯃꯤꯛ ꯕ꯭ꯂꯣꯀꯦꯠ ꯇꯧꯔꯒꯁꯨ ꯑꯩꯈꯣꯏ ꯌꯥꯅꯤ ꯍꯥꯏꯕꯅꯤ꯫ ꯑꯗꯣ ꯃꯇꯝ ꯑꯃꯗ ꯌꯥꯏꯑꯕ꯫ ꯍꯧꯖꯤꯛꯇꯤ? ꯍꯧꯖꯤꯛꯇꯤ ꯋꯥꯔꯜ ꯑꯦꯖ ꯑꯦ ꯒ꯭ꯂꯣꯕꯦꯜ ꯚꯤꯂꯦꯖꯅꯦꯕ꯫ ꯒ꯭ꯂꯣꯕꯦꯜ ꯚꯤꯂꯦꯖ ꯂꯥꯛꯑꯒ ꯂꯩꯕꯥꯛ ꯑꯃꯅ ꯐꯅꯌꯥꯝ ꯆꯥꯎꯈꯠꯁꯅꯨ, ꯂꯩꯕꯥꯛ ꯑꯃꯅ ꯐꯅꯌꯥꯝ ꯆꯥꯎꯈꯠꯇꯁꯅꯨ, ꯅꯠꯇ꯭ꯔꯒ ꯂꯩꯕꯥꯛ ꯑꯃꯅ ꯍꯤꯔꯝ ꯑꯃꯗ ꯌꯥꯝ ꯆꯥꯎꯈꯠꯇꯁꯅꯨ, ꯆꯥꯎꯈꯠꯂꯕꯁꯨ, ꯑꯃꯅ ꯌꯥꯝ ꯆꯥꯎꯈꯠꯇ꯭ꯔꯒꯁꯨ, ꯂꯩꯕꯥꯛ ꯑꯃꯒ ꯂꯩꯕꯥꯛ ꯑꯃꯒꯒꯤ ꯃꯇꯦꯡꯁꯦ ꯂꯧꯅꯗ꯭ꯔꯒꯗꯤ, ꯑꯩꯈꯣꯏꯒꯤ ꯍꯧꯖꯤꯛ ꯂꯩꯔꯤꯕ ꯀꯩꯅꯣ ꯋꯥꯔꯜꯁꯦ, ꯑꯩꯈꯣꯏꯒꯤ ꯋꯥꯔꯜ ꯑꯦꯖ ꯑꯦ ꯀꯩꯅꯣ ꯒ꯭ꯂꯣꯕꯦꯜ ꯚꯤꯂꯦꯖ ꯀꯥꯏꯅ ꯁꯦꯝꯃꯛꯏꯕ ꯀꯟꯁꯦꯞ, ꯑꯗꯩ ꯏꯀꯣꯅꯣꯃꯤꯛꯀꯤ ꯑꯩꯈꯣꯏꯒꯤ ꯁꯦ RCEP ꯀꯥꯏꯅ ꯂꯩꯈꯤꯕ ꯔꯤꯖꯅꯦꯜꯒꯤ ꯑꯩꯈꯣꯏꯒꯤ ꯑꯦꯁꯤꯌꯥꯟ ꯀꯟꯇ꯭ꯔꯤꯁ ꯃꯌꯥꯝꯒꯤ ꯏꯀꯣꯅꯣꯃꯤꯛꯀꯤ ꯐꯣꯔꯝꯒ ꯁꯦꯝꯗꯅ ꯈꯣꯠꯇꯅ, ꯑꯗꯒꯤ ꯂꯩꯔꯤꯕ ꯃꯌꯥꯝꯁꯦ, ꯁꯦꯝꯃꯛꯏ ꯃꯌꯥꯝꯁꯦ ꯑꯇꯩ ꯅꯠꯇꯦꯕ, ꯏꯀꯣꯅꯣꯃꯤꯀꯦꯂꯤ ꯑꯩꯈꯣꯏꯁꯤ ꯑꯃꯅ ꯑꯃꯗ ꯗꯤꯄꯦꯟ ꯇꯧꯅꯗ꯭ꯔꯒꯗꯤ, ꯐꯅ ꯂꯈꯥꯁꯦ ꯏꯟꯗꯤꯌꯥꯅ ꯄꯣꯠꯊꯣꯛꯁꯦ ꯚꯥꯔꯤꯗ ꯄꯨꯊꯣꯛꯄ ꯉꯝꯃꯒꯁꯨ, ꯃꯗꯨ ꯈꯛꯇꯅ ꯑꯩꯈꯣꯏ ꯍꯤꯡꯕ ꯌꯥꯔꯣꯏ꯫ ꯑꯗꯨꯒ ꯑꯩꯈꯣꯏꯁꯤ ꯋꯥꯔꯜ ꯑꯦꯖ ꯑꯦ ꯒ꯭ꯂꯣꯕꯦꯜ ꯀꯩꯅꯣ ꯑꯃꯈꯛ ꯆꯥꯎꯈꯠꯂꯛꯄꯒꯤ ꯁꯤꯅꯔꯤꯑꯣ ꯑꯃꯈꯛ ꯂꯥꯛꯄꯅꯤꯅ, ꯑꯃꯒ ꯑꯃꯒ ꯇ꯭ꯔꯦꯗꯤꯡꯒꯤ, ꯑꯗꯒꯤ ꯁꯤ ꯃꯌꯥꯝꯁꯤ ꯑꯩꯈꯣꯏ ꯁꯤ ꯂꯦꯞꯍꯟꯕ ꯌꯥꯔꯣꯏ꯫ ꯃꯁꯤ ꯂꯦꯞꯇꯅꯕ, ꯏꯟ ꯀꯦꯁ ꯏꯐ ꯑꯩꯈꯣꯏꯒꯤ ꯃꯌꯥꯝ ꯂꯩꯕꯥꯛ ꯈꯨꯗꯤꯡꯃꯛ ꯌꯥꯗꯕ, ꯉꯁꯥꯏ ꯑꯩꯅ ꯍꯥꯏꯖꯈꯤꯕ ꯅ꯭ꯌꯨꯀ꯭ꯂꯤꯌꯔ ꯇꯦꯁ ꯇꯧꯕ ꯃꯇꯝꯗ ꯃꯌꯥꯝꯅ ꯄ꯭ꯔꯣꯇꯦꯁ ꯇꯧꯕꯗꯒꯤ ꯑꯩꯈꯣꯏꯗ ꯁꯦꯡꯁꯟ ꯇꯧꯈꯤ ꯀꯥꯏ ꯍꯥꯏꯕꯒꯤ ꯋꯥꯐꯝ ꯂꯩꯈꯤꯕ ꯑꯗꯨꯃꯥꯏꯅ, ꯑꯗꯨꯒꯨꯝꯕꯃꯛ ꯅꯠꯇ꯭ꯔꯒꯗꯤ ꯃꯁꯤꯒꯤ ꯄꯣꯠꯁꯤ ꯀꯩꯅꯣꯗ ꯈ꯭ꯋꯥꯏꯗꯒꯤ ꯍꯤꯅꯁ ꯐꯣꯔꯝ ꯑꯣꯐ ꯀ꯭ꯔꯥꯏꯝꯅꯦꯕ ꯃꯁꯦ꯫ ꯍ꯭ꯌꯨꯃꯦꯅꯤꯇꯤꯗ ꯀꯃꯤꯠ ꯇꯧꯕ ꯈ꯭ꯋꯥꯏꯗꯒꯤ ꯍꯤꯅꯁ ꯐꯣꯔꯝ ꯑꯣꯐ ꯀ꯭ꯔꯥꯏꯝꯅꯦꯕ ꯏꯀꯣꯅꯣꯃꯤꯛ ꯕ꯭ꯂꯣꯀꯦꯠ ꯍꯥꯏꯕꯁꯦ꯫ ꯑꯗꯨꯒ ꯏꯀꯣꯅꯣꯃꯤꯛ ꯕ꯭ꯂꯣꯀꯦꯠꯇ, ꯏꯀꯣꯅꯣꯃꯤꯛ ꯕ꯭ꯂꯣꯀꯦꯠ ꯀꯥꯏ ꯂꯦꯡꯒ꯭ꯋꯦꯖ ꯊꯣꯛꯂꯛꯏꯕ, ꯑꯗꯨ ꯃꯁꯤ ꯄꯣꯠꯁꯦ, ꯀꯟꯁꯦꯞꯁꯦ ꯄꯨꯔꯛꯏꯁꯦ ꯑꯩꯒꯤ ꯋꯥꯈꯜꯗꯗꯤ ꯌꯥꯝ ꯆꯥꯎꯅ ꯑꯩꯈꯣꯏꯒꯤ ꯀꯝꯃꯨꯅꯦꯜꯒꯤ ꯃꯥꯏꯟ ꯁꯥꯒꯠꯄ ꯄꯥꯝꯕ, ꯂꯥꯏꯔꯤꯛ ꯂꯥꯏꯁꯨ, ꯁꯨꯗꯣ ꯏꯟꯇꯦꯂꯦꯛꯆꯨꯋꯦꯜ ꯍꯥꯏꯕ ꯇꯥꯔꯦ, ꯃꯤ ꯑꯃꯒ ꯃꯤ ꯑꯃꯒꯤ ꯃꯔꯛꯇ ꯅꯨꯡꯁꯤꯅꯕꯒꯤ ꯃꯔꯤ ꯍꯦꯟꯒꯠꯍꯟꯅꯕꯒꯤ ꯑꯗꯨꯒꯨꯝꯕꯒꯤ ꯄꯔꯥ ꯇꯝꯃꯀꯥꯟꯗ ꯃꯤꯉꯣꯟꯗ ꯁꯟꯗꯣꯛꯄ ꯄꯥꯝꯕ ꯅꯠꯇꯕ, ꯃꯤ ꯑꯃꯒ ꯃꯤ ꯑꯃꯒꯤ ꯃꯔꯤ, ꯂꯩꯕꯥꯛ ꯑꯃꯒ ꯂꯩꯕꯥꯛ ꯑꯃꯒ ꯀꯃꯥꯏꯅ ꯀꯥꯏꯅꯈꯤ, ꯀꯃꯥꯏꯅ ꯀꯩꯅꯣ ꯇꯧꯈꯤ, ꯃꯥꯒꯤ ꯑꯄꯥꯝꯕ ꯐꯪꯍꯟꯈꯤ ꯀꯥꯏ ꯍꯥꯏꯕꯒꯤ ꯑꯗꯣꯝꯗ ꯍꯤꯔꯝꯗ ꯁꯥꯒꯠꯄ ꯏꯟꯇꯦꯂꯦꯛꯆꯨꯋꯦꯜꯒꯤ ꯑꯣꯏꯕ, ꯑꯗꯨꯕꯨ ꯑꯩꯈꯣꯏꯅ ꯁꯨꯗꯣ ꯏꯟꯇꯦꯂꯦꯛꯆꯨꯋꯦꯜ ꯍꯥꯏꯅ ꯑꯩꯈꯣꯏꯅ ꯀꯧꯔꯛꯏꯕ ꯁꯤꯒꯤ ꯃꯤꯡꯊꯣꯟ ꯄꯥꯟꯕ ꯃꯤꯑꯣꯏ ꯈꯔꯅ ꯍꯧꯗꯣꯛꯄꯗꯒꯤ ꯃꯗꯨꯒꯤ ꯄꯣꯠꯁꯤꯡꯗꯨ ꯄꯥꯛ ꯁꯟꯅ ꯄꯥꯛꯇꯛꯅꯅ ꯁꯨꯝ ꯁꯟꯗꯣꯔꯛꯄꯗꯒꯤ ꯑꯩꯈꯣꯏ ꯀꯩꯅꯣꯅꯦꯕ, ꯃꯤ ꯈꯔꯅ, ꯒ꯭ꯔꯨꯞ ꯈꯔꯅ ꯏꯟꯅꯔꯛꯄꯅꯦꯅ ꯑꯩꯗꯤ ꯑꯗꯨꯃꯥꯏꯅ ꯃꯁꯤꯒꯤ ꯔꯨꯠꯁꯦ ꯑꯗꯨꯋꯥꯏꯗꯅꯦꯅ ꯑꯩꯗꯤ ꯂꯧꯖꯩꯌꯦꯕ꯫ ꯍꯣꯏ, ꯑꯩꯈꯣꯏ ꯃꯇꯝ ꯑꯃꯗ 100 ꯄ꯭ꯂꯁ ꯗꯦꯖ ꯑꯩꯈꯣꯏ ꯏꯀꯣꯅꯣꯃꯤꯛ ꯕ꯭ꯂꯣꯀꯦꯠ ꯐꯦꯁ ꯇꯧꯈꯤ꯫ ꯀꯩꯅꯣ, ꯆꯤꯡꯗ ꯒ꯭ꯔꯨꯞ ꯑꯃꯅ, ꯍꯧꯖꯤꯛꯀꯤ UNCꯅ ꯇꯧꯕꯒꯤ, ꯑꯗꯒꯤ ꯂꯩꯈꯤ, ꯃꯌꯥꯝ ꯑꯃ ꯂꯩꯈꯤ꯫ ꯏꯀꯣꯅꯣꯃꯤꯛ ꯕ꯭ꯂꯣꯀꯦꯠ ꯏꯠꯁꯦꯜꯐꯁꯤꯗ, ꯑꯗꯨꯗꯩꯗꯨꯗ ꯀꯔꯤ ꯇꯥꯛꯀꯦꯗ, ꯃꯗꯨꯒꯤ ꯑꯦꯟꯃꯤꯇꯤꯗꯣ ꯀꯃꯥꯏꯅ ꯁꯥꯒꯠꯈꯤꯗꯣ ꯑꯩꯈꯣꯏ ꯂꯣꯏ ꯈꯪꯉꯤ꯫ ꯃꯗꯨ ꯍꯤꯁꯇ꯭ꯔꯤꯗꯣ ꯑꯩꯅ ꯑꯃꯨꯛ ꯉꯁꯤ ꯄꯨꯊꯣꯛꯎꯔꯒꯗꯤ, ꯑꯩꯈꯣꯏꯅ ꯍꯥꯟꯅ ꯂꯩꯅꯈꯤꯕ ꯃꯇꯝꯗꯨꯗꯗꯤ ꯂꯤꯗꯔ ꯈꯔꯅ ꯉꯥꯡꯉꯒ, ꯂꯤꯗꯔ ꯈꯔꯅ ꯍꯥꯏꯔꯒ, ꯀꯤꯕꯗꯒꯤ ꯅꯠꯇ꯭ꯔꯒ ꯈꯪꯗꯕꯗꯒꯤ ꯃꯤ ꯃꯌꯥꯝꯁꯦ ꯄꯪꯆꯠꯇ ꯆꯠꯄ꯫ ꯑꯗꯒꯤ ꯂꯥꯏꯔꯤꯛ ꯂꯥꯏꯁꯨ ꯍꯩꯕꯒꯤ ꯆꯥꯡꯁꯨ ꯃꯤꯁꯨ ꯑꯩꯈꯣꯏꯒꯤ ꯌꯥꯝ ꯂꯩꯇꯕ ꯍꯥꯏꯇꯥꯔꯦ꯫ ꯒ꯭ꯔꯨꯞ, ꯒ꯭ꯔꯨꯞ, ꯒ꯭ꯔꯨꯞ ꯂꯩꯔꯦ꯫ ꯁꯦ, ꯐꯣꯔ ꯑꯦꯛꯖꯥꯝꯄꯜ, ꯃꯅꯤꯄꯨꯔꯗ A ꯀꯧꯕ ꯒ꯭ꯔꯨꯞ ꯑꯃꯅ ꯕꯟ ꯀꯧꯔꯝꯃꯒ, A ꯀꯧꯕ ꯒ꯭ꯔꯨꯞꯇꯨꯒꯤ ꯂꯤꯗꯔꯁꯤꯡꯅ ꯃꯌꯨꯝꯗ ꯂꯣꯏ ꯇꯨꯝ ꯇꯨꯝ ꯂꯩꯔꯒ ꯃꯄꯥꯟ ꯊꯣꯛꯑꯒ ꯌꯨ ꯊꯛꯑꯒ ꯂꯩꯕ ꯃꯌꯥꯝ ꯊꯣꯛꯂꯛꯑꯒ, ꯅꯠꯇ꯭ꯔꯒꯅ ꯉꯥꯎꯔꯒ ꯂꯩꯕ, ꯑꯗꯒꯤ ꯈꯔ ꯍꯣꯁꯇꯥꯏꯜ ꯄꯥꯝꯕ ꯀꯥꯡꯕꯨ ꯊꯣꯛꯂꯛꯑꯒ ꯕꯟ ꯄꯪꯇꯧꯗ ꯇꯧꯔꯤꯗꯨꯅꯤ꯫ ꯑꯗꯨꯃꯥꯏꯅ ꯇꯧꯗꯅ ꯁꯨꯃꯥꯏꯅ ꯄꯕ꯭ꯂꯤꯁꯤꯇꯤꯒꯤ ꯄꯣꯠꯁꯤ ꯂꯥꯎꯊꯣꯛꯑꯝꯃꯀꯥꯟꯗ ꯑꯗꯨꯃꯥꯏꯅ ꯀꯩꯅꯣꯁꯦ ꯍꯦꯛꯇ ꯃꯁꯤꯒꯤꯁꯤ ꯏꯝꯄꯣꯁ ꯇꯧꯔꯛꯏꯁꯤꯅ ꯀꯅꯥꯅ ꯇꯧꯒꯦꯗ, ꯑꯩꯈꯣꯏꯒꯤ ꯃꯁꯤꯒꯤ ꯅꯣꯂꯦꯖꯁꯤ ꯌꯥꯝ ꯋꯥꯠꯄ꯫ "ꯑꯦ, ꯑꯗꯨ ꯇꯧꯔꯗꯤ ꯅꯣꯏ ꯍꯣꯔꯦꯟ ꯆꯥꯛ ꯆꯥꯅꯍꯟꯁꯤ" ꯀ ꯍꯥꯏꯕꯒꯨꯝꯕ, ꯑꯗꯨꯒꯨꯝꯕꯒ ꯄꯤꯕ ꯃꯤꯁꯤꯡ ꯍꯥꯏꯕ ꯇꯥꯔꯦ꯫ ꯑꯗꯨꯒ ꯄ꯭ꯂꯁ ꯂꯝꯕꯤꯗ ꯏꯀꯣꯅꯣꯃꯤꯛ ꯕ꯭ꯂꯣꯀꯦꯠ ꯂꯥꯎꯊꯣꯛꯈ꯭ꯔꯦ, ꯉꯁꯤꯗꯤ ꯂꯝꯕꯤ ꯊꯣꯛꯑꯒ ꯃꯤ ꯐꯨꯔꯨꯔꯁꯤ ꯀꯥꯏꯅ ꯊꯣꯛꯂꯛꯄ ꯀꯥꯡꯕꯨ꯫ ꯍꯤꯗꯥꯛ ꯊꯛꯆꯜꯂꯒ꯫ ꯍꯤꯗꯥꯛ ꯊꯛꯆꯜꯂꯒ, ꯈꯪꯗꯦ, ꯑꯦꯅꯤ ꯏꯟꯇꯣꯛꯁꯤꯀꯦꯟ ꯃꯦꯇꯔꯤꯌꯦꯜ ꯃꯌꯥꯝꯁꯤ ꯇꯧꯔꯒ, ꯑꯗꯨꯒꯨꯝꯕꯁꯤꯡꯁꯤꯅ ꯑꯩꯈꯣꯏꯒꯤ ꯋꯥꯟꯁ ꯂꯥꯎꯊꯣꯛꯄꯁꯤꯅ ꯃꯔꯝ ꯑꯣꯏꯔꯀꯥꯟꯗ, ꯂꯥꯎꯊꯣꯛꯄꯁꯤꯗꯤ ꯆꯥꯟꯁ ꯂꯧꯔꯀꯥꯟꯗ ꯃꯣꯏꯁꯤꯡꯁꯤꯅ ꯇꯧꯔꯒ ꯑꯃꯨꯛ ꯍꯦꯟꯅ ꯀꯥꯏꯍꯜꯂꯦꯕ꯫ ꯍꯧꯖꯤꯛ ꯀꯥꯏꯔꯛꯏꯕ, ꯍꯧꯖꯤꯛ ꯑꯩꯈꯣꯏꯗ ꯃꯇꯝꯗꯨꯗ ꯋꯥꯔꯝꯕ ꯀꯥꯏꯍꯜꯂꯝꯕꯒꯤ ꯄꯣꯠꯁꯤꯡꯁꯤ ꯀꯃꯥꯏꯅ ꯁꯦꯇꯜ, ꯍꯥꯏꯗꯤ ꯁ꯭ꯂꯣꯂꯤ ꯑꯗꯨꯒꯤ ꯄꯣꯠꯁꯤꯡꯁꯤ ꯀꯃꯥꯏꯅ ꯅꯝꯊꯒꯦ? ꯏꯀꯣꯅꯣꯃꯤꯛ ꯕ꯭ꯂꯣꯀꯦꯠ ꯍꯥꯏꯁꯦ ꯃꯁꯤ it's not only the means, ꯀꯩꯅꯣꯅꯦꯕ, ꯁꯤ ꯑꯦꯖꯤꯇꯦꯁꯟ, ꯀꯩꯅꯣ, ꯗꯦꯃꯣꯀ꯭ꯔꯦꯇꯤꯛ ꯑꯦꯖꯤꯇꯦꯁꯟ ꯍꯥꯏꯅ ꯂꯧꯗꯦꯕ꯫ ꯍꯥꯏꯕꯗꯤ ꯌꯦꯛꯅꯕ ꯑꯃꯗ ꯕ꯭ꯂꯣꯀꯦꯠꯁꯦ ꯆꯠꯄꯗ ꯌꯦꯛꯅꯕ ꯂꯩꯕꯥꯛ ꯑꯃꯗ, ꯌꯦꯛꯅꯕ ꯂꯩꯕꯥꯛ ꯑꯃꯅ ꯇꯧꯕ ꯑꯗꯨꯒꯨꯝꯕ ꯑꯦꯖꯤꯇꯦꯁꯟ ꯑꯃꯅꯦꯕ꯫ ꯃꯥꯅꯦ, ꯃꯥꯅꯦ꯫ ꯑꯗꯨꯅ ꯃꯁꯤꯒꯤ ꯄꯣꯠꯁꯤ ꯍꯧꯖꯤꯛꯇꯤ ꯁꯦ ꯆꯤꯡꯒꯤ ꯂꯝꯁꯤꯡꯗ ꯑꯩꯈꯣꯏꯒꯤ ꯃꯔꯨꯞ ꯃꯄꯥꯡ ꯑꯣꯏꯕꯒꯤ ꯆꯥꯡꯁꯤ ꯌꯥꯝ ꯍꯦꯟꯒꯠꯂꯛꯏ꯫ ꯍꯦꯟꯒꯠꯂꯛꯏ꯫ ꯃꯔꯤ ꯌꯥꯝ ꯐꯒꯠꯂꯛꯏ꯫ ꯐꯒꯠꯂꯛꯄꯅꯤꯅ ꯀꯃꯥꯏꯅ ꯇꯧꯒꯦ, ꯉꯁꯥꯏꯒꯤ ꯀꯩꯅꯣꯁꯤꯡꯁꯦ ꯑꯩꯈꯣꯏꯒꯤ ꯀꯔꯤꯒꯤꯅꯣ ꯏꯀꯣꯅꯣꯃꯤꯛ ꯕ꯭ꯂꯣꯀꯦꯠ ꯇꯧꯗꯣꯏꯁꯦ? ꯑꯗꯒꯤ ꯀꯔꯤꯒꯤꯅꯣ ꯃꯣꯏ ꯗꯤꯃꯥꯟꯁꯦ ꯀꯔꯤꯅꯣ? ꯑꯗꯒꯤ ꯗꯤꯃꯥꯟꯁꯦ ꯖꯦꯅꯨꯏꯟ ꯑꯣꯏꯕ꯭ꯔꯥ? ꯗꯤꯃꯥꯟꯗꯣ ꯐꯅꯌꯥꯝ ꯖꯦꯅꯨꯏꯟ ꯑꯣꯏꯔꯁꯨ ꯀꯔꯤꯒꯤ ꯏꯀꯣꯅꯣꯃꯤꯛ ꯕ꯭ꯂꯣꯀꯦꯠꯅꯣ ꯍꯥꯏꯕꯁꯦ, ꯇ꯭ꯔꯥꯏꯕꯦꯜ ꯄꯤꯄꯜ ꯍꯥꯏꯕ ꯇꯥꯔꯦ, ꯆꯤꯡꯗ ꯂꯩꯕꯁꯤꯡꯁꯤꯕꯨ ꯑꯩꯈꯣꯏꯅ ꯇ꯭ꯔꯥꯏꯕꯦꯜꯅꯦꯅ ꯑꯩꯈꯣꯏꯅ ꯍꯧꯖꯤꯛ ꯔꯤꯀꯣꯛꯅꯥꯏꯖ ꯇꯧꯕ ꯀꯝꯃꯨꯅꯤꯇꯤ ꯇꯣꯉꯥꯟ ꯏꯟꯗꯤꯖꯤꯅꯁ ꯄꯤꯄꯜꯁꯤꯡꯁꯦ, ꯃꯣꯏꯒꯤ ꯃꯔꯛꯇ ꯒ꯭ꯌꯥꯟ ꯇꯥꯔꯛꯄꯗꯒꯤ ꯗꯤꯃꯥꯟꯗꯤ ꯌꯥꯏ, ꯀꯔꯤꯒꯤ ꯏꯀꯣꯅꯣꯃꯤꯛ ꯕ꯭ꯂꯣꯀꯦꯠꯅꯣ ꯍꯥꯏꯕꯁꯦ ꯍꯪꯅꯔꯛꯑꯦꯕ ꯍꯧꯖꯤꯛ꯫ ꯍꯪꯉꯦ, ꯍꯪꯉꯦ꯫ ꯍꯪꯉꯤꯕ ꯄꯣꯠꯁꯦ ꯈꯣꯜꯂꯥꯎꯁꯦ ꯃꯣꯏꯅ ꯇꯥꯁꯟꯅꯗꯕ ꯋꯥꯅꯤ, ꯁꯄ꯭ꯔꯦꯁ ꯇꯧꯕ ꯋꯥꯅꯤ, ꯀꯤꯍꯟꯕꯩ ꯋꯥꯅꯤ, ꯏꯟꯇꯤꯃꯤꯗꯦꯁꯟ ꯃꯌꯥꯝ ꯇꯧꯔꯒ ꯃꯤꯑꯣꯏ ꯈꯔꯅ ꯑꯗꯨꯒꯤ ꯄꯣꯠꯁꯤꯡꯗꯨꯁꯨ ꯑꯩꯈꯣꯏꯅ ꯈꯪꯒꯗꯧꯅꯦꯕ꯫ ꯑꯗꯨꯅ ꯑꯁꯨꯝ ꯈꯨꯗꯤꯡꯃꯛꯅ ꯏꯀꯣꯅꯣꯃꯤꯛ ꯕ꯭ꯂꯣꯀꯦꯠ ꯌꯥꯕ꯭ꯔꯥ? ꯑꯗꯨꯒ ꯀꯔꯤꯒꯤꯅꯣ ꯏꯀꯣꯅꯣꯃꯤꯛ ꯕ꯭ꯂꯣꯀꯦꯠ ꯍꯥꯏꯅ ꯃꯣꯏꯅ ꯅꯣꯡꯃꯈꯛꯅꯤ ꯃꯣꯏꯅ ꯂꯥꯎꯊꯣꯛꯄꯗꯣ, ꯑꯗꯨꯁꯨ ꯃꯣꯏ ꯀꯤꯗꯅ ꯇꯧꯔꯤꯅꯦꯕ꯫ ꯀꯤꯕ ꯏꯟ ꯑꯦ ꯁꯦꯟꯁ, ꯃꯁꯤ ꯖꯁꯇꯤꯐꯥꯏꯠ ꯑꯣꯏꯕ ꯑꯦꯛ ꯅꯠꯇꯦ, ꯑꯦꯖꯤꯇꯦꯁꯟ ꯅꯠꯇꯦ, ꯁꯤ ꯃꯣꯏ ꯃꯁꯥꯗ ꯑꯩꯗꯤ ꯑꯦꯛꯅꯣꯂꯦꯖ ꯇꯧꯕ꯭ꯔꯥ ꯍꯥꯏꯅ ꯈꯜꯂꯦꯕ꯫ ꯑꯗꯨꯕꯨ ꯃꯣꯏꯒꯤ ꯄꯣꯠꯇꯣ ꯉꯝꯅꯕ ꯍꯣꯠꯅꯕꯗ ꯍꯥꯟꯅ ꯁꯤꯖꯤꯟꯅꯈꯤꯕ ꯃꯤꯖꯔ ꯑꯃꯈꯛ ꯄꯨꯊꯣꯔꯛꯄꯅꯦꯅ ꯈꯜꯂꯦꯕ꯫ ꯑꯗꯣ ꯍꯥꯟꯅ ꯁꯤꯖꯤꯟꯅꯔꯝꯕ ꯃꯤꯖꯔꯁꯦ, ꯃꯁꯤꯒꯤ ꯄꯣꯠꯁꯦ, ꯃꯁꯤ ꯂꯥꯜꯂꯤ, ꯏꯆꯤꯟ ꯏꯅꯥꯎ ꯑꯣꯏꯕꯒꯤ ꯃꯔꯤꯗ ꯂꯩꯔꯤꯕ ꯄꯣꯠꯁꯤꯡꯁꯤꯗ ꯇꯧꯒꯗꯕ ꯑꯗꯨꯒꯨꯝꯕ ꯗꯦꯃꯣꯀ꯭ꯔꯦꯇꯤꯛ ꯑꯦꯖꯤꯇꯦꯁꯟ ꯅꯠꯇꯦ꯫ ꯑꯣꯜ ꯔꯥꯏꯠ, ꯕꯟ ꯇꯧꯁꯤ ꯌꯥꯏ ꯅꯣꯡꯃ꯫ ꯍꯥꯏꯗꯤ ꯁꯝ ꯕꯟ ꯇꯧꯕ, ꯏꯟ ꯑꯦ ꯁꯦꯟꯁ, ꯕꯟ ꯇꯧꯕꯁꯤꯁꯨ ꯍꯥꯏꯋꯦꯗꯗꯤ ꯌꯥꯗꯦ ꯍꯥꯏꯔꯤꯕꯅꯤ꯫ ꯑꯩꯈꯣꯏꯒꯤ ꯀꯩꯅꯣꯁꯦ, ꯄꯣꯠꯁꯦ꯫ ꯑꯆꯨꯝꯕꯅꯤ꯫ ꯏꯟ ꯁꯝ ꯄ꯭ꯔꯣꯇꯦꯁ, ꯑꯩꯈꯣꯏ ꯁꯨꯄ꯭ꯔꯤꯝ ꯀꯣꯔꯠꯀꯤ ꯔꯨꯂꯤꯡꯗ ꯂꯩꯈ꯭ꯔꯦꯗꯅ, ꯍꯥꯏꯋꯦꯗ ꯕꯟ ꯇꯧꯕ ꯈꯣꯠꯄ ꯌꯥꯗꯦ ꯍꯥꯏ꯫ ꯑꯝꯇ ꯌꯥꯗꯦꯗꯅꯀꯣ꯫ ꯑꯗꯨꯒꯤ ꯃꯊꯛꯇ ꯑꯩꯈꯣꯏꯅ ꯄ꯭ꯔꯣꯇꯦꯁ ꯑꯃ ꯇꯧꯕꯗ, ꯁꯤꯠ ꯏꯟ ꯄ꯭ꯔꯣꯇꯦꯁ ꯇꯧꯕ ꯍꯥꯏꯁꯦ ꯂꯝꯕꯤ ꯇꯪꯈꯥꯏ ꯊꯤꯡꯖꯤꯜꯂꯒ ꯑꯩꯈꯣꯏ ꯕꯟ ꯇꯧꯔꯤꯑꯕ꯫ ꯆꯠꯇꯤ ꯑꯗꯨꯝ ꯆꯠꯍꯜꯂꯤ꯫ ꯑꯗꯨꯒꯨꯝꯕ ꯃꯤꯌꯥꯝꯒꯤ ꯑꯣꯏꯕ ꯑꯩꯈꯣꯏꯒꯤ ꯃꯤꯒꯤ ꯑꯩꯈꯣꯏꯒꯤ ꯄꯨꯛꯆꯥꯛꯀꯨꯝꯕꯗ ꯃꯔꯤ ꯂꯩꯅꯗꯕ, ꯑꯗꯒꯤ ꯃꯤ ꯑꯅꯥ ꯂꯥꯏꯌꯦꯡꯒꯨꯝꯕ ꯁꯦ ꯅꯍꯥꯔꯣꯜꯅ ꯍꯧꯖꯤꯛ ꯀꯩꯅꯣ, ꯇꯣꯇꯦꯜ ꯁꯠꯗꯥꯎꯟ ꯀꯧꯋꯦ ꯍꯌꯦꯡ ꯍꯪꯆꯤꯠ ꯀꯩꯅꯣꯁꯦ, 15 ꯑꯥꯒꯁꯁꯦ꯫ ꯕꯤꯀꯣꯁ ꯑꯗꯨ ꯃꯣꯏꯒꯤ ꯑꯣꯏꯔꯝꯕ ꯌꯥꯏ, ꯅꯍꯥꯔꯣꯜ ꯑꯥꯎꯠꯂꯣꯅꯦ ꯑꯩꯈꯣꯏ ꯈꯪꯗꯦ꯫ ꯑꯗꯨꯕꯨ ꯃꯣꯏꯒꯤ ꯑꯥꯎꯠꯂꯣꯁꯤꯡꯗꯨꯅ ꯀꯧꯔꯛꯄ ꯐꯥꯎꯗ ꯀꯔꯤ ꯄꯟꯒꯦꯗ, ꯑꯩꯈꯣꯏꯒꯤ ꯃꯦꯗꯤꯀꯦꯜꯒꯤ ꯑꯣꯏꯕ, ꯑꯅꯥ ꯂꯥꯏꯌꯦꯡꯒꯤ, ꯏꯃꯔꯖꯦꯟꯁꯤꯒꯤ ꯑꯣꯏꯕ, ꯏꯁꯤꯡꯒꯤ, ꯏꯁꯦꯟꯁꯤꯌꯦꯜ ꯁꯔꯚꯤꯁꯁꯤꯡ, ꯁꯤ ꯃꯌꯥꯝꯁꯤ ꯑꯩꯈꯣꯏ ꯌꯥꯎꯗꯦ ꯍꯥꯏꯔꯤꯕꯅꯦꯕ꯫ ꯑꯗꯨꯅ ꯇꯥꯛꯄꯗꯤ ꯂꯩꯔꯤꯁꯤ ꯌꯦꯛꯅꯕꯁꯤꯗ ꯀꯩꯅꯣ ꯇꯧ, ꯌꯦꯛꯅꯕ ꯑꯗꯨꯃꯥꯏꯅ ꯑꯅꯤꯁꯤꯒꯤ ꯇꯧꯅꯕꯒꯤ ꯃꯃꯤ ꯑꯃ ꯇꯥꯍꯟꯕꯒꯤ ꯃꯁꯤꯒꯤ ꯃꯦꯟ ꯀꯩꯅꯣ ꯑꯃꯈꯛ, ꯑꯩꯈꯣꯏꯒꯤ ꯌꯥꯝ ꯐꯖꯅ ꯁꯥꯟꯅꯕ ꯒꯦꯝ ꯄ꯭ꯂꯦꯌꯔ ꯍꯥꯏꯕ ꯇꯥꯔꯦ, ꯃꯤ ꯈꯔ ꯂꯩꯔꯦ ꯍꯥꯏꯁꯦ꯫ ꯃꯁꯤ ꯑꯩꯈꯣꯏꯅ ꯐꯖꯅ ꯁꯤꯒꯤ ꯍꯟꯗꯛꯀꯤ ꯍꯟꯗꯛꯀꯤ ꯁꯤꯗꯩꯁꯤꯗ ꯊꯣꯛꯂꯛꯑꯦꯕ꯫ ꯊꯣꯛꯂꯛꯑꯦ, ꯀꯃꯥꯏꯅ ꯊꯣꯛꯂꯛꯏ? ꯏꯀꯣꯅꯣꯃꯤꯛ ꯕ꯭ꯂꯣꯀꯦꯠꯀꯤ ꯄꯣꯠꯁꯤ ꯖꯁꯇꯤꯐꯥꯏ ꯇꯧꯗꯕꯗꯒꯤ ꯏꯀꯣꯅꯣꯃꯤꯛ ꯕ꯭ꯂꯣꯀꯦꯠꯀꯤ ꯄꯣꯠꯁꯦ ꯍꯟꯗꯣꯛꯑꯦ ꯍꯥꯏꯕ ꯐꯥꯎꯗ ꯒꯣꯔꯃꯦꯟꯒ ꯁꯤꯒꯅꯦꯆꯔ ꯇꯧꯗꯅ ꯌꯥꯅꯕ ꯄꯣꯠꯁꯨ ꯂꯩꯔꯤꯕ꯫ ꯃꯗꯨꯒꯤꯗꯣ ꯏꯟꯇꯤꯃꯤꯗꯦꯁꯟ ꯇꯧꯔꯒ ꯑꯃꯨꯛ ꯃꯗꯨ ꯆꯠꯅꯔꯣꯏꯅ ꯑꯃꯨꯛ ꯍꯥꯏꯔꯤꯅꯦꯕ꯫ ꯀꯩꯅꯣꯅ, ꯃꯣꯏꯒꯤ ꯍꯧꯖꯤꯛꯀꯤ ꯒ꯭ꯔꯨꯞꯁꯤꯅꯀꯣ, ꯑꯁꯨꯝꯅ ꯍꯥꯏꯕ ꯇꯥꯔꯦ꯫ ꯑꯗꯨ ꯑꯁꯨꯝꯒꯤ ꯄꯣꯠꯁꯤ ꯑꯩꯈꯣꯏ ꯃꯣꯏꯒꯤ ꯗꯤꯃꯥꯟꯗꯨꯒꯤ ꯋꯥꯐꯝꯗꯤ ꯂꯥꯟꯕ ꯆꯨꯝꯕ ꯍꯥꯏꯗꯨꯗꯤ ꯑꯩꯈꯣꯏꯅ ꯃꯗꯨ ꯌꯥꯝ ꯀꯨꯞꯅ ꯅꯩꯅꯔꯨꯗ꯭ꯔꯒꯁꯨ ꯑꯩꯈꯣꯏꯅ ꯑꯗꯨꯝ ꯈꯪꯉꯤ꯫ ꯃꯃꯥꯡꯗ ꯑꯦꯁꯦꯝꯕ꯭ꯂꯤꯗ ꯍꯤꯜ ꯑꯦꯔꯤꯌꯥ ꯀꯃꯤꯇꯤꯒꯤ ꯃꯦꯝꯕꯔ ꯀꯌꯥꯅ ꯐꯝꯃꯀꯥꯟꯗ ꯁꯣꯏ ꯀꯌꯥ ꯇꯧꯔꯀꯥꯟꯗ ꯑꯩꯈꯣꯏꯒꯤ 2001ꯒꯤ HC amendment, ADC ꯕꯤꯜꯗꯨ ꯑꯦꯃꯦꯟ ꯇꯧꯋꯦꯅ ꯁꯣꯏ ꯀꯌꯥ ꯇꯧꯈꯤꯒꯦꯕ, ꯑꯩꯈꯣꯏ ꯈꯪꯉꯦꯕ꯫ ꯅꯨꯃꯤꯠ ꯀꯌꯥꯅꯤ ꯂꯧꯈꯤꯒꯦꯕ, ꯑꯗꯨ ꯈꯪꯉꯦ꯫ ꯑꯗꯨꯅ ꯑꯗꯨꯒꯤ ꯄꯣꯠꯇꯨꯒꯤ ꯖꯁꯇꯤꯐꯤꯀꯦꯁꯟꯒꯤ ꯄꯣꯠꯁꯨ ꯑꯃꯨꯛ ꯇꯣꯛꯈ꯭ꯔꯣ꯫ ꯑꯥꯔꯇꯤꯀꯜ 371Cꯗꯨ ꯁꯦꯝꯗꯣꯛꯑꯣ ꯍꯥꯏꯕꯒ ꯆꯞ ꯃꯥꯟꯅꯩꯕ ꯃꯣꯏꯗꯣ꯫ ꯑꯦꯃꯦꯟ ꯇꯧ ꯍꯥꯏꯕꯒ ꯃꯥꯟꯅꯩꯕ꯫ ꯑꯗꯨꯁꯨ ꯃꯅꯤꯄꯨꯔ ꯒꯣꯔꯃꯦꯟꯅꯁꯨ ꯉꯝꯕ ꯅꯠꯇꯕꯅꯤꯅ ꯂꯥꯞꯁꯦꯁ ꯃꯌꯥꯝ ꯑꯃ ꯂꯩꯔꯝꯕ ꯌꯥꯏ꯫ ꯑꯗꯨꯅ ꯁ꯭ꯇꯦꯠ ꯒꯣꯔꯃꯦꯟꯒꯤ ꯄꯔꯚ꯭ꯌꯨꯗ ꯆꯤꯡꯒꯤ ꯑꯩꯈꯣꯏꯒꯤ ꯏꯆꯤꯟ ꯏꯅꯥꯎꯁꯤꯡꯁꯤꯅ ꯇꯥꯜꯂꯛꯏꯕ ꯄꯣꯠꯁꯤ ꯆꯨꯝꯃꯦꯅꯁꯨ ꯈꯟꯕꯅꯦꯅ ꯈꯜꯂꯦꯕ ꯑꯩꯗꯤ꯫ ꯀꯩꯒꯤꯅꯣꯗ ꯃꯣꯏꯅ ꯁꯤꯛꯁ ꯑꯦꯃꯦꯟꯃꯦꯟ ꯇꯧꯔꯛꯏꯕ, ꯁꯚꯦꯟ ꯑꯦꯃꯦꯟꯃꯦꯟꯁꯤ ꯑꯃꯨꯛ ꯍꯤꯜ ꯑꯦꯔꯤꯌꯥ ꯀꯃꯤꯇꯤꯅ ꯃꯁꯤꯗꯩꯁꯤꯗ ꯑꯃꯨꯛ ꯁ꯭ꯇꯗꯤ ꯇꯧꯔꯀꯥꯟꯗ ꯃꯁꯤꯗ ꯑꯁꯣꯏ ꯑꯉꯥꯝ ꯌꯥꯎꯔꯁꯨ ꯑꯃꯨꯛ ꯁꯦꯝꯗꯣꯛꯅꯕ ꯀꯥꯏꯅ ꯄꯨꯊꯣꯔꯛꯏꯕ ꯄꯣꯠꯁꯦ ꯀꯩꯒꯤꯅꯣꯗ ꯍꯤꯜꯁꯤꯡꯁꯤꯒꯤ, ꯍꯤꯜ ꯄꯤꯄꯜꯁꯤꯡꯁꯤꯗ ꯀꯩꯅꯣ, ꯁꯨꯃꯥꯏꯅ ꯏꯀꯣꯅꯣꯃꯤꯛ ꯕ꯭ꯂꯣꯀꯦꯠꯀꯨꯝꯕ ꯁꯟꯗꯣꯛꯄ ꯇꯧꯁꯤ ꯀꯥꯏꯅ ꯄ꯭ꯔꯣꯚꯣꯛ ꯇꯧꯕ ꯑꯗꯨꯒꯨꯝꯕ, ꯑꯗꯒꯤ ꯃꯁꯥꯒꯤ ꯀꯥꯟꯅꯅꯕ ꯍꯣꯠꯅꯕꯗ ꯑꯩꯈꯣꯏꯒꯤ ꯃꯤ ꯃꯌꯥꯝꯁꯤꯗ ꯑꯋꯥꯕ ꯄꯤꯕ ꯃꯤꯑꯣꯏ ꯈꯔ ꯂꯩꯔꯦ ꯍꯥꯏꯁꯤ ꯑꯗꯨꯝ ꯑꯗꯨꯒꯤ ꯄꯣꯠꯇꯨ ꯈꯪꯕꯗꯒꯤ ꯃꯣꯏꯁꯤꯡꯁꯤꯕꯨ ꯒ꯭ꯌꯥꯟ ꯇꯥꯍꯟꯅꯕ ꯍꯣꯠꯅꯔꯛꯄ ꯃꯇꯝꯗ ꯑꯩꯈꯣꯏꯒꯤ ꯆꯤꯡꯒꯤꯗ ꯂꯩꯔꯤꯕ ꯃꯐꯝꯁꯤꯡꯁꯤꯗ ꯂꯩꯔꯤꯕ ꯃꯤꯌꯥꯝ ꯍꯥꯏꯕ ꯇꯥꯔꯦ, ꯄ꯭ꯔꯤꯚꯤꯂꯦꯖ ꯃꯌꯥꯝ ꯑꯃ, ꯃꯣꯏꯒꯤ ꯐꯪꯐꯝ ꯊꯣꯛꯄ ꯔꯥꯏꯠ ꯃꯌꯥꯝ ꯑꯃ ꯃꯠꯂꯤꯕꯁꯤꯡꯁꯦ, ꯃꯁꯤꯒꯤꯁꯤ ꯑꯣꯄꯟ ꯁꯨꯝ ꯑꯣꯏꯔꯛꯑꯦ ꯍꯧꯖꯤꯛꯇꯤ꯫ ꯁꯦꯅꯥꯄꯇꯤꯗ ꯑꯣꯄꯟ ꯑꯣꯏꯔꯛꯄꯗꯒꯤ ꯀꯌꯥꯝ ꯋꯥꯈꯤ꯫ ꯑꯗꯨꯗꯒꯤ ꯆꯥꯟꯗꯦꯜꯗ ꯈꯪꯗꯦ, ꯑꯗꯒꯤ ꯇꯃꯦꯡꯂꯣꯡꯒꯤ ꯀꯥꯆꯤꯟꯗ ꯂꯩꯕ ꯑꯩꯈꯣꯏꯒꯤ ꯀꯩꯅꯣꯁꯤꯡ, ꯑꯩꯈꯣꯏꯒꯤ ꯆꯤꯡꯃꯤ ꯏꯆꯤꯟ ꯏꯅꯥꯎꯁꯤꯡ ꯍꯥꯏꯕꯅꯤ ꯈꯪꯗꯦ, ꯃꯈꯣꯏꯁꯤꯡꯁꯤ ꯍꯧꯖꯤꯛꯇꯤ ꯌꯥꯝ ꯅꯨꯡꯉꯥꯏꯕ ꯑꯃꯅ ꯏꯟꯇꯔꯅꯦꯠꯀꯤ ꯖꯨꯒꯁꯨ ꯑꯣꯏꯕꯅꯤꯅ ꯄꯣꯠꯁꯦ ꯑꯃꯅ ꯐꯅꯌꯥꯝꯅ ꯄ꯭ꯔꯣꯚꯣꯛ ꯇꯧꯔꯁꯨ ꯑꯟꯗꯔꯁꯇꯦꯟꯁꯦ ꯂꯥꯏꯔꯤꯛ ꯍꯩꯕꯒꯤ ꯆꯥꯡꯁꯨ ꯌꯥꯝ ꯍꯦꯟꯒꯠꯂꯦ ꯍꯧꯖꯤꯛꯇꯤ꯫ ꯑꯗꯨꯅ ꯃꯊꯪ ꯃꯊꯪ ꯂꯥꯛꯑꯀꯥꯟꯗ ꯁꯦ ꯃꯣꯁ ꯑꯣꯐ the ꯍꯟꯗꯛꯀꯤ ꯍꯤꯜ ꯑꯦꯔꯤꯌꯥ ꯀꯃꯤꯇꯤꯒꯤ ꯃꯦꯝꯕꯔꯁꯤꯡ ꯍꯥꯏꯕ ꯇꯥꯔꯦ, ꯍꯟꯗꯛꯀꯤ 12 ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯌꯥꯎꯔꯤꯕ ꯑꯩꯈꯣꯏꯒꯤ ꯍꯤꯜ ꯑꯦꯔꯤꯌꯥ ꯀꯃꯤꯇꯤꯒꯤ ꯃꯦꯝꯕꯔ ꯑꯣꯏꯕ ꯌꯥꯔꯤꯕ ꯑꯩꯈꯣꯏꯒꯤ MLAꯁꯤꯡꯁꯦ, ꯃꯈꯣꯏꯁꯤꯡꯁꯦ ꯂꯣꯏꯅ ꯋꯦꯜ ꯀ꯭ꯋꯥꯂꯤꯐꯥꯏꯗ ꯏꯗꯨꯀꯦꯇꯦꯗꯅꯦ꯫ ꯐꯣꯔ ꯑꯦꯛꯖꯥꯝꯄꯜ, ꯀꯃꯤꯇꯤ HACꯒꯤ ꯆꯤꯌꯥꯔꯃꯦꯟ ꯍꯤꯝꯁꯦꯜꯐꯁꯦ, IAS, ꯃꯥꯁꯦ IASꯅꯦꯕ꯫ ꯃꯥꯅꯤ꯫ ꯃꯣꯏꯅ ꯌꯥꯝ ꯐꯖꯅ ꯈꯪꯕꯅꯤꯅ ꯃꯁꯤꯗꯩꯁꯤꯗ ꯂꯨꯞꯍꯣꯜ ꯂꯩꯕ ꯑꯩꯈꯣꯏꯒꯤ ꯆꯤꯡꯃꯤꯁꯤꯡꯗ ꯑꯩꯈꯣꯏꯒꯤ ꯃꯁꯤ ꯋꯥꯒꯗꯕ, ꯑꯗꯨꯒ ꯑꯩꯈꯣꯏ ꯃꯁꯦꯜ ꯏꯆꯤꯟ ꯏꯅꯥꯎ ꯃꯔꯛ ꯂꯩꯔꯤꯕ ꯏꯟꯗꯤꯖꯤꯅꯁ ꯄꯤꯄꯜꯁꯤꯡꯁꯤꯒꯤ ꯃꯔꯛꯇ ꯊꯨꯒꯥꯏꯅꯕ ꯁꯤꯡꯆꯦꯞ ꯊꯥꯔꯛꯄ ꯌꯥꯕ ꯄꯣꯠ ꯃꯌꯥꯝ ꯑꯃ ꯌꯥꯎꯏ ꯀꯥꯏꯅ ꯃꯣꯏꯅꯁꯨ ꯎꯔꯝꯕ ꯌꯥꯏꯑꯕ꯫ ꯑꯗꯨꯃꯛꯅ ꯃꯃꯥꯡꯒꯤ 2021ꯒꯤ ꯕꯤꯜꯗꯨꯒꯤ ꯄꯣꯠꯇꯨꯗ ꯃꯈꯣꯏꯅ ꯀꯌꯥ ꯏꯟꯇꯔꯦꯁ ꯂꯧꯔꯝꯗꯕꯁꯨ ꯌꯥꯏ꯫ ꯃꯁꯤ ꯑꯩꯒꯤ ꯑꯣꯄꯤꯅꯤꯌꯟꯅꯤ, ꯀꯩꯅꯣ, ꯃꯈꯣꯏꯅ ꯍꯥꯏꯕꯃꯛꯇꯤ ꯅꯠꯇꯦ꯫ ꯑꯗꯨꯃꯛꯅ ꯉꯁꯥꯏꯒꯤ ꯀꯟꯁꯇꯤꯇ꯭ꯌꯨꯁꯅꯦꯜ ꯄ꯭ꯔꯣꯚꯤꯖꯟ, ꯉꯁꯥꯏꯒꯤ ꯑꯦꯁꯦꯝꯕ꯭ꯂꯤꯒꯤ ꯔꯨꯜ ꯑꯣꯐ ꯕꯤꯖꯤꯅꯦꯁꯇ ꯃꯁꯤꯒꯤ ꯄꯣꯠꯁꯤ ꯄꯥꯔꯂꯥꯃꯦꯟꯅ ꯇꯧꯒꯗꯕ ꯄꯣꯠꯇꯣ ꯑꯩꯈꯣꯏꯅ ꯇꯧꯕ ꯌꯥꯕ꯭ꯔꯥ ꯀꯥꯏꯕ ꯑꯗꯨꯒꯨꯝꯕꯒꯤ ꯂꯥꯞꯁꯦꯁ ꯃꯌꯥꯝꯁꯨ ꯅꯩꯅꯔꯝꯕ ꯌꯥꯏ, ꯃꯌꯥꯝ ꯑꯃ ꯅꯩꯅꯔꯝꯕ ꯌꯥꯏ꯫ ꯑꯦꯁꯦꯝꯕ꯭ꯂꯤꯅ ꯇꯧꯕ ꯌꯥꯕ ꯊꯕꯛ ꯇꯧꯋꯦꯕ ꯍꯧꯖꯤꯛꯁꯦ꯫ ꯑꯗꯨꯒ ꯆꯤꯡꯃꯤ ꯑꯃꯗꯤ ꯇꯝꯃꯤꯒꯤ ꯃꯔꯤꯁꯤ ꯌꯥꯝ ꯐꯩꯌꯦꯕ꯫ ꯐꯩ ꯍꯥꯏꯗꯤ ꯏꯂꯦꯛꯇꯦꯠ ꯔꯤꯄ꯭ꯔꯖꯦꯟꯇꯦꯇꯤꯞ ꯑꯃ ꯍꯥꯏꯕꯁꯦ ꯀꯃꯥꯏꯅ ꯇꯧꯒꯦꯗ, ꯃꯦꯖꯣꯔꯤꯇꯤ ꯍꯥꯏꯗꯤ ꯍꯣꯏ ꯐꯥꯁ ꯄꯥꯁ ꯗ ꯄꯣꯁ ꯑꯣꯏꯖꯔꯒꯁꯨ ꯑꯌꯥꯝꯕꯅ ꯌꯥꯔꯀꯥꯟꯗ, ꯃꯤꯁꯤꯡꯁꯤꯅ ꯌꯥꯔꯀꯥꯟꯗ ꯀꯥꯔꯛꯄꯅꯦꯅ ꯂꯧꯒꯗꯕꯅꯦꯕ꯫ ꯂꯧꯁꯨ ꯂꯧꯋꯦꯕ꯫ ꯃꯈꯣꯏ 20ꯁꯤꯅ ꯃꯁꯤꯒꯤ ꯄꯣꯠꯁꯤꯗ ꯉꯁꯥꯏꯒꯤ ꯑꯁꯨꯝꯒꯤ ꯏꯀꯣꯅꯣꯃꯤꯛ ꯕ꯭ꯂꯣꯀꯦꯠꯀꯤ ꯄꯣꯠꯁꯤꯗ ꯀꯅꯥꯝ ꯁꯧꯒꯠꯇꯦꯕ꯫ ꯀꯅꯥ ꯁꯧꯒꯠꯈꯤꯒꯦꯅꯦ? ꯑꯗꯨꯃꯛꯅ ꯃꯣꯏꯅ ꯀꯧꯔꯒ ꯃꯣꯏꯅ ꯗꯤꯁꯤꯖꯟ ꯂꯧꯅꯔꯀꯥꯟꯗ, ꯌꯥꯅꯔꯀꯥꯟꯗ, ꯃꯁꯤꯒꯤ ꯑꯃꯥꯡ ꯑꯇꯣꯡ ꯌꯦꯡꯅꯔꯀꯥꯟꯗ ꯀꯩꯅꯣ ꯇꯧꯕꯅꯦꯕ꯫ ꯑꯗꯨꯕꯨ ꯑꯃꯔꯣꯝꯗ ꯉꯁꯥꯏ ꯍꯪꯕꯤꯈꯤꯕ ꯀꯩꯅꯣ ꯕ꯭ꯂꯣꯀꯦꯠꯁꯤ ꯑꯩꯈꯣꯏꯒꯤ ꯇꯧꯔꯒꯁꯨ ꯑꯩꯈꯣꯏꯗ ꯀꯥꯏꯍꯟꯗꯅꯕ ꯍꯥꯏꯕꯗꯣ, ꯒ꯭ꯂꯣꯕꯦꯜ ꯋꯥꯔꯜ ꯑꯣꯏꯔꯛꯄ ꯐꯤꯕꯝꯁꯤꯗ ꯏꯀꯣꯅꯣꯃꯤꯛ ꯕ꯭ꯂꯣꯀꯦꯠꯀꯨꯝꯕ ꯑꯃ ꯊꯝꯖꯤꯜꯂꯒ ꯑꯩꯈꯣꯏ ꯆꯦꯡꯁꯨ ꯐꯅꯌꯥꯝ ꯄꯨꯊꯣꯛꯁꯤ, ꯆꯥꯅꯕꯁꯨ ꯐꯅꯌꯥꯝ ꯄꯨꯊꯣꯛꯁꯤ, ꯂꯣꯏꯅꯃꯛ ꯄꯨꯊꯣꯛꯁꯤ꯫ ꯑꯗꯨꯒ ꯏꯀꯣꯅꯣꯃꯤꯛ ꯕ꯭ꯂꯣꯀꯦꯠꯁꯤ ꯇꯧꯔꯒ ꯑꯩꯈꯣꯏ ꯀꯥꯏꯍꯟꯗꯅꯕ ꯃꯤꯟꯁ ꯍꯥꯏꯁꯦ, ꯁꯤꯗꯤ ꯑꯩꯈꯣꯏ ꯋꯥꯔ ꯇꯧ ꯇꯥꯕꯅꯤ꯫ ꯑꯗꯨ ꯅꯠꯇ꯭ꯔꯗꯤ ꯀꯩꯁꯨ ꯂꯩꯇꯦꯅ ꯑꯩꯗꯤ ꯑꯗꯨꯃꯥꯏꯅ ꯈꯜꯂꯤ꯫ ꯑꯍꯥꯟꯕꯒꯤ ꯑꯣꯏꯅ ꯑꯩ ꯁꯨꯃꯥꯏꯅ ꯁꯨꯝ ꯊꯝꯖꯒꯦ꯫ ꯌꯥꯝ ꯅꯨꯡꯉꯥꯏꯖꯩ ꯑꯣꯖꯥ ꯔꯤꯡꯀꯨ꯫ ꯑꯣꯖꯥ ꯔꯤꯡꯀꯨꯅꯁꯨ ꯌꯥꯝ ꯃꯔꯤꯛ ꯆꯨꯝꯅ ꯊꯝꯕꯤꯔꯦ꯫ ꯍꯥꯏꯕꯗꯤ ꯏꯚꯟ ꯑꯩꯈꯣꯏꯒꯤ ꯏꯀꯣꯅꯣꯃꯤꯛ ꯕ꯭ꯂꯣꯀꯦꯠ ꯍꯥꯏꯕ word itself, it's a negative word which, you know, ꯃꯥꯅꯦ, ꯃꯥꯅꯦ꯫ ꯑꯣꯖꯥꯅ ꯊꯝꯕꯤꯔꯤꯕ ꯍꯥꯏꯕꯗꯤ ꯑꯩꯈꯣꯏꯒꯤ ꯋꯥꯔꯒꯨꯝꯕꯒꯤ ꯄ꯭ꯔꯤꯄꯦꯔꯦꯁꯟ ꯇꯧꯕ ꯃꯇꯝꯗ ꯀꯔꯤꯃꯠꯇ ꯑꯩꯈꯣꯏꯒꯤ ꯍꯦꯜꯞ ꯄꯤꯗꯔꯒ ꯑꯩꯈꯣꯏꯒꯤ ꯋꯥꯍꯟꯅꯅꯕꯒꯤ ꯌꯥꯝ ꯇꯦꯟꯕꯗ ꯌꯨꯀ꯭ꯔꯦꯟꯅ ꯍꯧꯖꯤꯛ ꯇꯧꯔꯤꯁꯦ꯫ ꯔꯁꯤꯌꯥꯒ ꯇꯧꯕꯗ, ꯔꯁꯤꯌꯥꯗ ꯑꯩꯈꯣꯏ ꯃꯌꯥꯝ ꯁꯦꯡꯁꯟ ꯇꯧꯔꯤꯁꯤꯅ ꯀꯟꯇ꯭ꯔꯤ ꯃꯌꯥꯝ꯫ ꯅꯥꯇꯣꯅ ꯀ꯭ꯂꯦꯝ ꯇꯧꯔꯤꯗꯨꯅꯤꯅꯦ꯫ ꯌꯦꯁ, ꯑꯗꯨꯅ ꯑꯩꯈꯣꯏꯅ ꯍꯧꯖꯤꯛ ꯑꯩꯈꯣꯏꯅ ꯏꯀꯣꯅꯣꯃꯤꯛ ꯕ꯭ꯂꯣꯀꯦꯠꯀ ꯍꯥꯏꯔꯤꯕꯁꯤ ꯑꯩꯈꯣꯏꯗꯤ ꯑꯩꯈꯣꯏ ꯉꯥꯛꯇꯅꯤ, we all are Manipuri, ꯃꯅꯤꯄꯨꯔꯗ ꯂꯩꯔꯤꯕꯅꯤꯅ ꯑꯩꯈꯣꯏꯗꯤ ꯏꯀꯣꯅꯣꯃꯤꯛꯁꯦ ꯑꯥꯔꯊ ꯌꯥꯎꯗꯕ꯭ꯔꯥ ꯍꯥꯏꯅ ꯑꯣꯖꯥꯒꯤ ꯃꯣꯠꯀꯤ ꯃꯇꯨꯡ ꯏꯟꯅ ꯑꯩꯅꯁꯨ ꯊꯝꯖꯅꯤꯡꯉꯤ ꯑꯣꯖꯥ꯫ ꯑꯗꯨꯒ ꯑꯣꯖꯥ, ꯑꯩꯈꯣꯏꯒꯤ ꯑꯣꯖꯥꯅꯁꯨ ꯍꯥꯏꯕꯤꯔꯤꯕ ꯑꯩꯈꯣꯏꯒꯤ ꯑꯦꯅꯤꯃꯤ ꯑꯃꯗ ꯌꯦꯡꯕꯒꯤ ꯃꯤꯠꯌꯦꯡꯗ ꯇꯧꯕ ꯏꯟꯇꯦꯟꯁꯟ ꯑꯣꯏꯕꯅꯤꯅ ꯏꯀꯣꯅꯣꯃꯤꯛ ꯕ꯭ꯂꯣꯀꯦꯠꯁꯦ ꯑꯩꯈꯣꯏ ꯁꯤꯗꯗꯤ ꯈꯤꯇꯪ ꯁꯨꯇꯦꯕꯜ ꯑꯣꯏꯕ ꯋꯥꯠꯂꯦ ꯍꯥꯏꯅ ꯋꯥꯠꯂꯦ꯫ ꯊꯝꯖꯅꯤꯡꯉꯤ꯫ ꯑꯗꯣ ꯑꯣꯖꯥ, ꯃꯈꯥ ꯇꯥꯔꯛꯄ ꯑꯣꯏꯅ ꯑꯣꯖꯥ ꯀꯩꯅꯣꯗ ꯂꯥꯛꯆꯒꯦ, ꯑꯣꯖꯥ ꯖꯤꯇꯦꯟꯗ꯭ꯔ꯫ ꯑꯩꯈꯣꯏꯒꯤ ꯑꯣꯖꯥ ꯀꯩꯅꯣꯅꯁꯨ, ꯑꯣꯖꯥ ꯔꯤꯡꯀꯨꯅꯁꯨ ꯍꯥꯏꯕꯤꯔꯤꯀꯣ, ꯑꯗꯨꯒ ꯂꯣꯏꯅ ꯂꯣꯏꯅꯅ ꯑꯣꯖꯥꯅꯁꯨ ꯄꯟꯕꯤꯔꯤꯕ ꯑꯩꯈꯣꯏꯒꯤ state within the state demandꯁꯤ ꯑꯥꯔꯊ ꯊꯣꯛꯇꯕꯅꯤ, family within the family ꯑꯥꯔꯊ ꯊꯣꯛꯇꯕꯅꯤ꯫ ꯑꯗꯨ ꯁꯤꯒꯨꯝꯕꯁꯤꯡꯁꯤ ꯑꯩꯈꯣꯏ ꯑꯣꯖꯥ, ꯑꯩꯈꯣꯏꯒꯤ ꯑꯗꯨꯒꯤ ꯃꯊꯛꯇꯁꯨ ꯑꯩꯈꯣꯏꯒꯤ CSOꯒꯤ ꯂꯤꯗꯔꯁꯤꯡꯁꯨ ꯈꯪꯕꯤꯔꯝꯒꯅꯤ, ꯍꯥꯏꯕꯗꯤ ꯏꯀꯣꯅꯣꯃꯤꯛ ꯕ꯭ꯂꯣꯀꯦꯠ ꯇꯧꯕ, ꯍꯥꯏꯋꯦꯁꯇ ꯇꯧꯔꯤꯕꯁꯤꯡꯁꯤ ꯀ꯭ꯔꯥꯏꯝꯅꯤ, ꯅꯠꯇ꯭ꯔꯥ? ꯄꯅꯤꯁꯃꯦꯟ ꯀꯌꯥ ꯑꯃꯁꯨ in the eye of the law ꯑꯗꯨꯝ ꯂꯩꯔꯤꯕ ꯃꯌꯥꯝꯅꯤ꯫ ꯁꯤ ꯂꯩꯁꯨ ꯈꯪꯅ ꯈꯪꯅ, ꯑꯗꯒꯤ ꯑꯩꯈꯣꯏꯒꯤ ꯀꯩꯅꯣꯁꯨ, ꯑꯩꯈꯣꯏꯒꯤ CSOꯁꯤꯡꯁꯤꯗꯤ ꯃꯌꯥꯝꯗꯒꯤꯗꯤ ꯈꯤꯇꯪ ꯑꯊꯣꯏ ꯑꯍꯦꯟꯕ ꯉꯥꯛꯇꯅꯤ꯫ ꯁꯤꯗꯩꯁꯤꯗ ꯁꯤꯒꯨꯝꯕ ꯊꯣꯛꯂꯛꯏꯕꯁꯦ ꯑꯩꯈꯣꯏꯒꯤ ꯑꯣꯖꯥꯅꯁꯨ ꯉꯁꯥꯏꯕꯨꯗꯤ ꯊꯝꯕꯤꯔꯤꯀꯣ, ꯍꯥꯏꯕꯗꯤ personal interest or self interestꯀꯨꯝꯕ ꯂꯥꯛꯄꯗꯒꯤ ꯁꯨꯃꯥꯏꯅ ꯑꯁꯣꯏꯕ ꯈꯔ ꯌꯥꯎꯋꯦ ꯍꯥꯏꯕꯁꯦ꯫ ꯑꯣꯖꯥ, ꯁꯤꯒꯤ ꯃꯇꯥꯡꯁꯤꯗ ꯑꯩꯈꯣꯏꯒꯤꯁꯦ ꯄ꯭ꯔꯖꯥꯒ CSOꯒꯤꯁꯤꯒ ꯕꯣꯟꯗꯤꯡ ꯔꯤꯂꯦꯁꯟ ꯋꯥꯠꯄꯒꯤꯅꯦ ꯍꯥꯏꯅ ꯊꯝꯕꯤꯅꯤꯡꯕ꯭ꯔꯥ? ꯑꯗꯨꯒ ꯁꯤꯒꯤ ꯄ꯭ꯔꯖꯥꯒ CSOꯒꯤ ꯑꯩꯈꯣꯏꯒꯤ ꯕꯣꯟꯗꯤꯡ ꯔꯤꯂꯦꯁꯟꯁꯦ ꯀꯃꯥꯏꯅ ꯃꯅꯤꯄꯨꯔꯁꯤꯗ ꯀꯔꯝꯕ ꯃꯑꯣꯡꯒꯤ ꯔꯤꯂꯦꯁꯟ ꯕꯣꯟꯗꯤꯡ ꯂꯩꯕꯤꯕꯒꯦ, ꯑꯣꯖꯥ ꯈꯔꯗꯪ? ꯀꯩꯅꯣꯅꯦ, ꯍꯧꯖꯤꯛꯀꯤꯗꯣ ꯑꯩꯈꯣꯏꯒꯤ ꯄ꯭ꯔꯖꯥꯒ CSOꯒꯗꯤ ꯑꯃꯈꯛꯇꯅꯤ, ꯃꯥ ꯈꯦꯠꯅꯕ ꯂꯩꯇꯦ, ꯑꯃꯈꯛ ꯑꯗꯨꯝ ꯆꯞ ꯃꯥꯏꯀꯩ ꯆꯠꯃꯤꯟꯅꯩ꯫ CSOꯅꯗꯤ ꯑꯣꯖꯥ ꯂꯤꯗꯇꯤ ꯇꯧꯗꯦꯀꯣ, ꯔꯦꯄ꯭ꯔꯖꯦꯟꯇꯦꯇꯤꯚꯁ ꯑꯣꯏꯅ ꯃꯣꯏꯅ ꯂꯩꯕꯤꯕꯅꯤ꯫ ꯇꯧꯕꯇꯕꯨ ꯂꯩꯔꯤꯁꯤꯗ ꯑꯩꯈꯣꯏꯒꯤꯗ ꯍꯧꯖꯤꯛ ꯑꯩꯈꯣꯏ ꯃꯅꯤꯄꯨꯔꯁꯤ ꯇꯣꯉꯥꯟ ꯇꯣꯉꯥꯟꯕ ꯐꯨꯔꯨꯞ ꯃꯌꯥꯝꯅ ꯄꯨꯟꯁꯤꯜꯂ ꯁꯦꯝꯕ꯫ ꯑꯗ ꯍꯥꯏꯔꯤꯕ ꯐꯨꯔꯨꯞ ꯃꯌꯥꯝꯁꯨ ꯃꯁꯤꯡ ꯌꯥꯝꯃꯒꯁꯨ ꯀꯃꯟ ꯑꯣꯏꯅ ꯃꯌꯥꯝꯅ ꯍꯥꯏꯅꯁꯤ ꯃꯩꯇꯩ ꯍꯥꯏꯕ ꯐꯨꯔꯨꯞ ꯑꯃ, ꯑꯗꯒꯤ ꯅꯥꯒꯥ ꯑꯃꯁꯨꯡ ꯅꯥꯒꯥꯒꯤ ꯃꯥꯒꯤ ꯃꯅꯨꯡꯗ ꯄꯨꯟꯕ ꯍꯥꯏꯕ ꯑꯃ, ꯀꯨꯀꯤ ꯍꯥꯏꯕ ꯑꯃ, ꯑꯗꯨꯒ ꯑꯩꯈꯣꯏꯒꯤ ꯃꯩꯇꯩꯁꯤꯗ ꯑꯩꯈꯣꯏꯒꯤ ꯚꯦꯂꯤꯗ ꯌꯥꯎꯔꯤꯁꯤ ꯃꯔꯨꯑꯣꯏꯅ ꯃꯩꯇꯩ ꯄꯥꯉꯜꯁꯤ ꯑꯗꯨꯝ ꯄꯨꯜꯂꯝꯃꯤ ꯍꯥꯏꯅ ꯈꯜꯂꯒꯁꯨ ꯃꯩꯇꯩ ꯄꯥꯉꯜꯒꯤ ꯑꯃ ꯑꯥꯏꯗꯦꯟꯇꯤꯇꯤ ꯑꯃ ꯂꯩꯔꯤꯕꯅꯤꯅ ꯃꯩꯇꯩ ꯁꯨꯃꯥꯏꯅ ꯂꯩꯕꯁꯤꯗ ꯑꯩꯈꯣꯏꯅ ꯍꯣꯡꯉꯛꯏꯕ ꯑꯩꯈꯣꯏꯒꯤ ꯃꯑꯣꯡꯁꯦ ꯍꯧꯖꯤꯛ ꯍꯧꯖꯤꯛ ꯑꯩꯈꯣꯏꯗꯤ, ꯑꯩꯈꯣꯏꯅ ꯎꯕꯗꯗꯤ ꯁꯤꯗꯤ ꯄꯣꯂꯤꯇꯤꯛꯁ ꯑꯃ ꯌꯥꯎꯔꯒ, ꯔꯥꯖꯅꯤꯇꯤ ꯑꯃ ꯌꯥꯎꯔꯒ ꯇꯧꯔꯛꯄ ꯀꯩꯅꯣꯅꯦꯕ ꯁꯤꯒꯤ ꯏꯀꯣꯅꯣꯃꯤꯛ ꯕ꯭ꯂꯣꯀꯦꯠꯁꯦ꯫ ꯃꯔꯨꯑꯣꯏꯅ ꯍꯧꯖꯤꯛ ꯍꯣꯡꯉꯛꯏꯕꯁꯤ ꯑꯩꯈꯣꯏꯒꯤ ꯐꯨꯔꯨꯞ ꯃꯌꯥꯝꯁꯤꯡꯁꯤꯒꯤ ꯃꯔꯛꯇ ꯇꯁꯦꯡꯅ ꯍꯥꯏꯔꯕꯗ ꯐꯨꯔꯨꯞ ꯑꯃꯒ ꯑꯃꯒ ꯄꯨꯟꯁꯤꯟꯅꯕ ꯌꯥꯅꯗꯕ ꯄꯣꯠ ꯑꯃꯈꯛ ꯂꯩꯔꯝꯃꯦ꯫ ꯉꯁꯤꯗꯒꯤꯅ ꯆꯍꯤ 10ꯃꯨꯛꯀꯤ ꯃꯃꯥꯡꯗ ꯂꯩꯔꯤꯕꯁꯦ ꯃꯔꯨꯑꯣꯏꯅ ꯀꯨꯀꯤꯗ ꯍꯥꯏꯔꯒ ꯀꯨꯀꯤ ꯏꯟꯄꯤ ꯃꯅꯤꯄꯨꯔ, CSO ꯀꯥꯡꯕꯨꯅꯤꯀꯣ ꯍꯥꯏꯇꯥꯔꯦꯀꯣ꯫ ꯅꯥꯒꯥꯗ ꯍꯥꯏꯔꯒꯅ ꯌꯨꯅꯥꯏꯇꯦꯗ ꯅꯥꯒꯥ ꯀꯥꯎꯟꯁꯤꯜ ꯑꯃꯗꯤ ꯇꯝꯄꯥꯛꯇ ꯍꯥꯏꯔꯒꯅ ꯑꯩꯈꯣꯏ ꯍꯧꯖꯤꯛꯇꯤ ꯀꯣꯀꯣꯃꯤ ꯂꯩꯔꯦꯀꯣ꯫ ꯁꯨꯃꯥꯏꯅ ꯂꯩꯔꯤꯕ ꯃꯌꯥꯝꯁꯤꯡꯁꯦ ꯑꯃꯠꯇꯒ ꯑꯃꯒ ꯑꯃꯒ ꯋꯥꯔꯤ ꯁꯥꯟꯅꯕ ꯌꯥꯔꯝꯗꯕ ꯃꯌꯥꯝꯁꯤꯡꯗꯣ ꯍꯧꯖꯤꯛꯇꯤ ꯑꯩꯈꯣꯏ ꯑꯣꯖꯥꯅꯁꯨ ꯍꯥꯏꯕꯤꯈꯤꯕꯗꯣ ꯍꯥꯟꯅꯒꯤ ꯔꯤꯂꯦꯁꯟꯗꯨ ꯅꯠꯇ꯭ꯔꯦ꯫ ꯍꯧꯖꯤꯛꯇꯤ ꯌꯥꯝꯅ ꯑꯟꯗꯔꯁꯇꯦꯟꯗꯤꯡ ꯂꯩꯔꯦ ꯍꯥꯏꯇꯥꯔꯦ꯫ ꯌꯥꯝꯅ ꯑꯟꯗꯔꯁꯇꯦꯟꯗꯤꯡ ꯑꯃ ꯂꯩꯅꯔꯦ꯫ ꯂꯩꯅꯔꯤꯕ ꯃꯑꯣꯡꯁꯤꯡꯁꯤꯗ ꯀꯩꯗꯧꯒꯦ ꯍꯥꯏꯕ ꯃꯇꯝꯗ ꯃꯥꯒꯤ ꯃꯥꯒꯤ ꯇꯣꯉꯥꯟ ꯇꯣꯉꯥꯟꯕ ꯄꯥꯔꯁꯣꯅꯦꯜ ꯏꯟꯇꯔꯦꯁ ꯑꯃꯃꯝꯗꯤ ꯂꯩꯇꯕꯗꯤ ꯅꯠꯇꯦ꯫ UNCꯒ ꯑꯩꯈꯣꯏꯒꯤ ꯃꯔꯨꯑꯣꯏꯅ ꯂꯩꯔꯤꯕ ꯀꯨꯀꯤ ꯏꯟꯄꯤꯒ ꯃꯔꯤ ꯑꯗꯨꯝ ꯂꯩꯅꯩ꯫ ꯀꯣ, ꯑꯗꯨꯒ ꯀꯨꯀꯤ ꯏꯟꯕꯤꯒ ꯀꯩꯅꯣ ꯃꯔꯤ ꯂꯩꯅꯩ꯫ ꯑꯗꯣ ꯑꯩꯈꯣꯏꯒꯤ ꯑꯣꯏꯕ ꯚꯦꯂꯤꯒꯤ ꯍꯥꯏꯇꯥꯔꯦ, ꯃꯔꯨꯑꯣꯏꯅ ꯚꯦꯂꯤꯒꯤ ꯑꯩꯈꯣꯏꯒꯤ ꯀꯣꯀꯣꯃꯤꯒꯤꯗ ꯃꯔꯨꯑꯣꯏꯅ ꯑꯩ CCSKꯒꯤ ꯑꯣꯏꯖꯔꯒꯁꯨ ꯀꯣꯀꯣꯃꯤꯒꯤ ꯃꯅꯨꯡꯗ ꯌꯥꯎꯕꯅꯤꯅ ꯍꯥꯏꯇꯥꯔꯦ꯫ ꯇꯥꯛꯄꯤꯌꯨ꯫ ꯀꯣꯀꯣꯃꯤꯒꯤ ꯃꯥꯒꯤ ꯑꯁꯦꯡꯕ ꯃꯥꯒꯤ ꯋꯥꯍꯟꯊꯣꯛꯁꯨ Coordinating Committee of Manipur Integrity ꯍꯥꯏꯕꯅꯤ꯫ ꯃꯅꯤꯄꯨꯔꯁꯤꯗ ꯑꯄꯨꯟꯕ ꯏꯟꯇꯤꯒ꯭ꯔꯤꯇꯤ ꯑꯃ ꯄꯨꯔꯛꯅꯕ ꯍꯣꯠꯅꯕꯗ ꯁꯦꯝꯈꯤꯕ ꯀꯩꯅꯣ ꯑꯃꯅꯦꯅ ꯍꯥꯏꯕꯅꯤ꯫ ꯑꯗꯨꯒ ꯃꯥꯒꯤ ꯋꯥꯈꯜꯂꯣꯟꯁꯤꯡꯗꯗꯤ ꯀꯣꯀꯣꯃꯤꯅ ꯑꯩꯈꯣꯏꯅ ꯎꯔꯛꯄ, ꯂꯧꯔꯛꯄ ꯁ꯭ꯇꯦꯞ ꯈꯨꯗꯤꯡꯃꯛꯇꯤ for the unity of the Manipurꯅꯤ ꯍꯥꯏꯇꯥꯔꯦ꯫ ꯕꯠ ꯑꯗꯨ ꯑꯣꯏꯔꯒꯁꯨ ꯑꯩꯈꯣꯏꯒꯤ ꯄꯨꯟꯃꯤꯟꯅꯔꯤꯕ ꯀꯥꯡꯕꯨꯁꯤꯡꯁꯤꯗꯤ ꯃꯥꯒꯤ ꯃꯥꯒꯤ ꯑꯣꯏꯕ ꯄꯥꯔꯁꯣꯅꯦꯜ ꯏꯟꯇꯔꯦꯁ ꯑꯃ ꯄꯨꯜꯂꯒ ꯂꯥꯛꯑꯦ ꯍꯥꯏꯇꯥꯔꯦ꯫ ꯃꯁꯤ ꯂꯥꯛꯄ ꯃꯇꯨꯡꯁꯤꯗ ꯍꯣꯡꯉꯛꯏꯕ ꯆꯍꯤ 4-5ꯁꯤꯗ ꯑꯉꯛꯄ ꯐꯪꯅ ꯍꯣꯡꯉꯛꯈ꯭ꯔꯦ ꯍꯥꯏꯇꯥꯔꯦ꯫ ꯌꯥꯝ ꯊꯤꯅ ꯍꯣꯡꯉꯛꯈ꯭ꯔꯦ꯫ ꯁꯤꯒꯤ ꯍꯣꯡꯉꯛꯄꯁꯤꯡꯗ ꯑꯩꯈꯣꯏ ꯏꯀ꯭ꯋꯦꯁꯟ ꯍꯥꯏꯒꯗ꯭ꯔꯥ, ꯃꯥꯒ ꯃꯥꯒ ꯅꯛꯁꯤꯟꯅꯕ, ꯃꯥꯒ ꯃꯥꯒ ꯅꯛꯁꯤꯟꯅꯕ ꯄꯣꯠꯁꯨ ꯑꯗꯨꯝ ꯎꯗꯕ ꯅꯠꯇꯦ ꯍꯥꯏꯇꯥꯔꯦ꯫ ꯁꯤꯗ ꯃꯔꯨ ꯑꯣꯏꯅ ꯍꯟꯗꯛ ꯂꯧꯔꯛꯏꯕ ꯄꯣꯠꯁꯤ ꯑꯩꯈꯣꯏꯒꯤ ꯑꯁꯨꯝꯅ ꯍꯥꯏꯇꯥꯔꯦ, ꯑꯣꯜ ꯇ꯭ꯔꯥꯏꯕꯦꯜ ꯁ꯭ꯇꯨꯗꯦꯟ ꯌꯨꯅꯤꯌꯟ ꯃꯅꯤꯄꯨꯔꯒꯤ ꯑꯩꯈꯣꯏ ꯁꯤꯚꯤꯜ ꯑꯣꯔꯒꯅꯥꯏꯖꯦꯁꯟ, ꯃꯣꯏꯗꯤ ꯁ꯭ꯇꯨꯗꯦꯟ ꯀꯥꯡꯕꯨꯅꯦ, ꯑꯣꯜ ꯇ꯭ꯔꯥꯏꯕꯦꯜ ꯁ꯭ꯇꯨꯗꯦꯟ ꯍꯥꯏꯗꯅ, ꯁ꯭ꯇꯨꯗꯦꯟꯒꯤ ꯀꯥꯡꯕꯨꯅꯦ꯫ ꯑꯗꯨꯒ ꯃꯈꯣꯏꯒ ꯑꯩꯈꯣꯏꯒ ꯋꯥꯔꯤ ꯁꯥꯟꯅꯕꯐꯥꯎꯗꯤ ꯀꯩꯅꯣ ꯑꯣꯏꯗꯦ꯫ ꯇꯧꯕꯇꯕꯨ ꯁ꯭ꯇꯨꯗꯦꯟꯁꯤꯡꯅ ꯂꯧꯕ ꯌꯥꯕ ꯃꯥꯒꯤ ꯗꯥꯏꯇꯗꯨ ꯀꯗꯥꯏꯅꯣ, ꯑꯗꯨꯒ ꯁ꯭ꯇꯨꯗꯦꯟꯁꯤꯡ ꯃꯊꯛꯇ ꯂꯩꯔꯤꯕ ꯃꯈꯣꯏꯒꯤ ꯄꯦꯔꯦꯟ ꯕꯣꯗꯤ ꯍꯥꯏꯒꯗ꯭ꯔꯥ, ꯁꯦ ꯈꯨꯗꯝ ꯑꯣꯏꯅ ꯀꯨꯀꯤ ꯏꯟꯕꯤꯒꯨꯝꯕ, ꯌꯨꯅꯥꯏꯇꯦꯗ ꯅꯥꯒꯥ ꯀꯥꯎꯟꯁꯤꯜꯒꯨꯝꯅ ꯃꯈꯣꯏꯅ ꯂꯧꯕ ꯌꯥꯕ ꯁ꯭ꯇꯦꯞꯁꯤꯅ ꯀꯗꯥꯏꯅꯣ ꯍꯥꯏꯕꯁꯤ ꯃꯊꯣꯡ ꯃꯔꯝ ꯈꯪꯗꯕ ꯍꯥꯏꯇꯥꯔꯦ꯫ ꯃꯗꯨꯒꯤ ꯄ꯭ꯔꯣꯇꯣꯀꯣꯜ ꯑꯃꯁꯨ ꯎꯗꯕꯗꯤ ꯅꯠꯇꯦ ꯍꯥꯏꯇꯥꯔꯦ꯫ ꯑꯗꯨꯕꯨ ꯑꯩꯈꯣꯏꯅ ꯍꯥꯏꯔꯨꯕꯗ ꯃꯈꯣꯏꯅ, ꯑꯩꯈꯣꯏꯅ ꯍꯦꯛ ꯍꯥꯏꯔꯨꯕꯗ ꯂꯥꯟꯅ ꯂꯧꯒꯦ ꯇꯧꯕ ꯑꯃ ꯂꯩ ꯍꯥꯏꯇꯥꯔꯦ꯫ ꯃꯗꯨ ꯄꯣꯠꯁꯨ ꯃꯈꯣꯏ ꯎꯔꯣꯏꯗꯕꯅꯤ꯫ ꯃꯔꯝꯗꯤ ꯀꯣꯀꯣꯃꯤꯅ ꯀꯩꯗꯧꯉꯩꯁꯨ ꯑꯩꯈꯣꯏ ꯃꯅꯤꯄꯨꯔ ꯊꯨꯒꯥꯏꯅꯕ ꯍꯣꯠꯅꯔꯣꯏ ꯍꯥꯏꯕꯁꯤ ꯃꯣꯏ ꯈꯪꯉꯕꯅꯦꯕ꯫ ꯃꯅꯤꯄꯨꯔꯒꯤ ꯑꯄꯨꯟꯕꯒꯤ ꯁꯛꯇꯝ ꯁꯥꯒꯠꯅꯅꯕ ꯍꯣꯠꯅꯕ ꯍꯥꯏꯇꯥꯔꯦ꯫ ꯑꯗꯨꯒ ꯍꯧꯖꯤꯛ ꯂꯥꯛꯏꯕ ꯃꯔꯨꯑꯣꯏꯅ ꯑꯩꯅ ꯌꯥꯝ ꯅꯨꯡꯉꯥꯏꯖꯗꯕ ꯍꯥꯏꯇꯥꯔꯦ, ꯌꯥꯝꯅ ꯑꯁꯣꯝꯒꯤ ꯑꯣꯜ ꯇ꯭ꯔꯥꯏꯕꯦꯜ ꯁ꯭ꯇꯨꯗꯦꯟ ꯌꯨꯅꯤꯌꯟ ꯃꯅꯤꯄꯨꯔꯅ ꯑꯩꯈꯣꯏ ꯂꯧꯔꯛꯏꯕ ꯁ꯭ꯇꯦꯞꯁꯤꯗꯤ ꯌꯥꯝꯅ ꯂꯥꯟꯕꯅꯦ꯫ ꯇꯨꯡ ꯃꯥꯡ ꯇꯨꯡ ꯌꯦꯡꯗ꯭ꯔꯦ, ꯃꯣꯏ ꯌꯥꯝ ꯌꯦꯡꯗ꯭ꯔꯦ ꯍꯥꯏꯇꯥꯔꯦ꯫ ꯃꯈꯣꯏꯅ ꯎꯔꯤꯗꯤ ꯖꯁ ꯑꯣꯟꯂꯤ ꯃꯈꯣꯏꯒꯤ ꯇ꯭ꯔꯥꯏꯕꯦꯜꯒꯤ ꯔꯥꯏꯠꯇꯨ ꯃꯠꯄꯤꯔꯦ꯫ ꯀꯅꯥꯅ ꯃꯠꯄꯤꯕꯅꯣ? ꯃꯅꯤꯄꯨꯔ ꯂꯩꯉꯥꯛ ꯃꯠꯄꯤꯔꯦ꯫ ꯃꯤꯒꯤ ꯉꯁꯥꯏꯒꯤ ꯑꯥꯔꯇꯤꯀꯜ 371ꯗ ꯌꯥꯎꯔꯤꯕ ꯃꯌꯥꯝ ꯑꯗꯨꯒꯤ ꯈꯨꯗꯣꯡꯆꯥꯕ ꯃꯌꯥꯝꯗꯣ ꯂꯧꯕ ꯈꯣꯠꯄ ꯑꯇꯣꯞ ꯑꯇꯣꯞꯄꯁꯨ ꯃꯌꯥꯝ ꯐꯪꯅꯈ꯭ꯔꯦ꯫ ꯑꯩꯈꯣꯏꯒꯤ ꯅꯥꯒꯥꯂꯦꯟꯗ ꯐꯪꯉꯒ ꯑꯩꯈꯣꯏ ꯋꯥꯏ ꯅꯣꯠ ꯑꯩꯈꯣꯏꯅ ꯀꯩꯗꯧꯕꯩ ꯐꯪꯗ꯭ꯔꯤꯅꯣ? ꯍꯧꯖꯤꯛ ꯍꯥꯏꯅ ꯑꯗꯣꯝꯒꯤ ꯅꯃꯥꯗ ꯎꯕ ꯍꯥꯏꯇꯥꯔꯦ꯫ ꯍꯧꯖꯤꯛ ꯍꯧꯖꯤꯛꯁꯤ ꯃꯈꯣꯏꯅ ꯈꯪꯒꯗꯕꯁꯤ ꯍꯌꯦꯡ ꯍꯪꯆꯤꯠꯁꯤ ꯄꯦꯇ꯭ꯔꯤꯌꯣꯠꯁ ꯗꯦꯅꯤ, 13 ꯑꯥꯒꯁꯅꯤ꯫ 13 ꯑꯥꯒꯁ ꯍꯥꯏꯁꯦ ꯀꯔꯤꯅꯣ? ꯃꯅꯤꯄꯨꯔꯒꯤ ꯂꯩꯕꯥꯛ ꯑꯁꯦ ꯀꯟꯅꯅꯕ ꯍꯣꯠꯅꯕ ꯃꯇꯝꯗ ꯊꯋꯥꯏꯅ ꯄꯣꯟꯊꯥ ꯄꯤꯈꯤꯕ, ꯍꯤꯡ ꯇꯧꯔꯒ ꯍꯥꯠꯈꯤꯕ ꯑꯗꯨꯒꯨꯝꯕꯒꯤ ꯅꯤꯡꯁꯤꯡꯕ ꯃꯇꯝ ꯑꯁꯦ꯫ ꯍꯛꯆꯥꯡꯁꯤꯒꯤ ꯃꯅꯤꯄꯨꯔꯒꯤ ꯕ꯭ꯂꯠꯁꯤꯗ ꯍꯥꯏꯇꯥꯔꯦ, ꯕ꯭ꯂꯠꯁꯤꯗ ꯐꯣꯡ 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 ꯁꯥꯕ ꯇꯥꯟꯖꯥꯅꯤ ꯍꯥꯏꯇꯥꯔꯦ꯫ ꯍꯦꯛꯇ ꯆꯥꯎꯈ꯭ꯔꯕ ꯃꯥꯂꯦꯝꯒꯤ ꯈ꯭ꯋꯥꯏꯗꯒꯤ ꯆꯥꯎꯔꯤꯕ ꯁꯛꯇꯤ ꯂꯩꯔꯕ ꯕ꯭ꯔꯤꯇꯤꯁꯀ ꯂꯥꯟ ꯊꯦꯡꯅꯕ ꯉꯝꯕꯒꯤ ꯑꯗꯨꯒꯤ ꯕ꯭ꯂꯠꯀꯤ ꯑꯩꯈꯣꯏ ꯖꯦꯅꯦꯔꯦꯁꯟ ꯑꯣꯏꯅ ꯑꯗꯨꯒꯤ ꯂꯩꯕ ꯑꯩꯈꯣꯏꯅ ꯍꯧꯖꯤꯛꯁꯤ ꯂꯩꯀꯥꯏ ꯂꯩꯀꯥꯏ ꯈꯨꯗꯤꯡꯗ, ꯌꯨꯝꯊꯣꯡ ꯌꯨꯝꯊꯣꯡ ꯈꯨꯗꯤꯡꯗ ꯑꯩꯈꯣꯏ ꯃꯃꯥ ꯂꯩꯕꯥꯛ ꯅꯨꯡꯁꯤꯕꯒꯤ ꯑꯆꯧꯕ ꯏꯍꯨꯜ ꯊꯣꯛꯅꯔꯛꯄ ꯇꯥꯟꯖꯥꯁꯤꯗ ꯃꯈꯣꯏꯅ ꯏꯀꯣꯅꯣꯃꯤꯛ ꯕ꯭ꯂꯣꯀꯦꯠ ꯆꯪꯁꯤꯜꯂꯤꯁꯦ ꯌꯥꯝ ꯑꯔꯥꯟꯕ ꯄꯣꯠ ꯑꯃꯅꯦ ꯍꯥꯏꯇꯥꯔꯦ꯫ ꯃꯃꯥꯡꯗ ꯑꯩꯈꯣꯏ ꯚꯦꯂꯤꯗ ꯂꯩꯕ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯅ, ꯑꯩꯈꯣꯏꯅ ꯌꯥꯝꯅ ꯑꯀꯟꯕ ꯃꯑꯣꯡꯗ ꯍꯥꯏꯇꯥꯔꯦꯀꯣ, ꯕꯟ ꯉꯁꯥꯏ ꯍꯥꯏꯕꯤꯕꯗꯣ, ꯕꯟ ꯕ꯭ꯂꯣꯀꯦꯠ ꯃꯌꯥꯝ ꯇꯧꯔꯝꯃꯦ꯫ ꯑꯗꯨ ꯀꯨꯏꯔꯦ ꯑꯩꯈꯣꯏ ꯕꯟ ꯇꯧꯔꯛꯇꯕ, ꯕ꯭ꯂꯣꯀꯦꯠ ꯇꯧꯔꯛꯇꯕ ꯀꯨꯏꯔꯦ꯫ ꯃꯔꯝꯗꯤ ꯑꯩꯈꯣꯏ ꯏꯁꯥꯅ ꯈꯪꯖꯩꯌꯦꯕ, ꯕꯟ ꯇꯧꯕꯁꯤꯒꯤ ꯀꯥꯟꯅꯕ ꯀꯔꯤꯅꯣ, ꯕ꯭ꯂꯣꯀꯦꯠ ꯇꯧꯕꯁꯤꯒꯤ ꯀꯥꯟꯅꯕ ꯀꯔꯤꯅꯣ, ꯑꯩꯈꯣꯏꯅ ꯄꯥꯝꯃꯤꯕ ꯇꯥꯔꯒꯦꯠ ꯑꯗꯣ ꯃꯗꯨ ꯐꯪꯅꯕ ꯍꯣꯠꯅꯕꯗ ꯕꯟ ꯅꯠꯇꯕ ꯑꯇꯣꯞꯄꯗꯤ ꯂꯩꯇ꯭ꯔꯕ꯭ꯔꯥ? ꯑꯩꯈꯣꯏꯅ ꯎꯔꯤꯁꯦ, ꯕꯟ ꯑꯃ ꯇꯧꯕ ꯃꯇꯝꯗ ꯉꯁꯥꯏ ꯃꯃꯥꯡꯗ ꯉꯁꯤꯒꯤ ꯇꯣꯄꯤꯛꯁꯤꯒ ꯃꯔꯤ ꯂꯩꯅꯅ ꯁꯦꯜ ꯊꯨꯝꯗ ꯀꯌꯥꯝ ꯃꯥꯡꯍꯜꯂꯤ? ꯁꯦꯜ ꯊꯨꯝ ꯃꯥꯡꯍꯜꯂꯤꯕꯁꯤ ꯂꯩꯕꯥꯛꯀꯤ ꯑꯣꯏꯕ ꯑꯥꯏꯔꯥ, ꯑꯗꯨꯒ ꯑꯩꯈꯣꯏꯒꯤ ꯏꯟꯗꯤꯕꯤꯖꯨꯋꯦꯜ ꯑꯣꯏꯕ ꯑꯥꯏꯔꯥ? ꯁꯤ ꯌꯥꯝ ꯃꯥꯡꯉꯦ꯫ ꯕꯟ ꯑꯃ ꯇꯧꯕ ꯃꯇꯝꯗ ꯈꯨꯗꯝ ꯑꯣꯏꯅ ꯅꯣꯡꯃ ꯅꯨꯃꯤꯠ ꯈꯨꯗꯤꯡꯒꯤ ꯀꯔꯤꯒꯨꯝꯕ ꯄꯣꯠ ꯈꯔ ꯌꯣꯟꯖꯔꯒ ꯃꯗꯨꯗꯒꯤ ꯐꯪꯉꯕ ꯄꯣꯠꯅ ꯏꯃꯨꯡ ꯃꯅꯨꯡ ꯊꯥꯛꯄ ꯃꯌꯥꯝ ꯑꯃ ꯂꯩꯔꯦ꯫ ꯃꯈꯣꯏꯒꯤꯗꯤ ꯈꯜꯂꯔꯣꯏꯗ꯭ꯔꯥ? ꯁꯤꯒꯤ ꯋꯥꯍꯪꯁꯤ ꯃꯌꯥꯝ ꯂꯥꯛꯄꯗꯒꯤꯗꯤ ꯚꯦꯂꯤꯒꯤ ꯑꯣꯔꯒꯅꯥꯏꯖꯦꯁꯟꯁꯤ ꯀꯨꯏꯔꯦ ꯑꯩꯈꯣꯏ ꯕꯟ ꯇꯧꯔꯛꯇꯕ ꯆꯍꯤ ꯌꯥꯝ ꯌꯥꯝꯃꯦ ꯍꯥꯏꯇꯥꯔꯦ꯫ ꯃꯗꯨꯒꯤ ꯏꯁꯥꯅ ꯑꯋꯥꯕꯗꯣ ꯈꯪꯖꯔꯦ ꯍꯥꯏꯇꯥꯔꯦ꯫ ꯑꯗꯨꯕꯨ ꯁꯤꯒꯤ ꯄꯣꯠꯁꯤ ꯂꯩꯅ ꯂꯩꯅ ꯑꯩꯈꯣꯏ ꯑꯁꯨꯝꯅ ꯍꯥꯏꯇꯥꯔꯦ, ꯑꯁꯨꯝ ꯄꯜꯂꯦꯅ ꯃꯌꯥꯝ ꯋꯥꯔꯧꯕꯤꯒꯅꯨ꯫ ꯑꯩꯈꯣꯏ ꯑꯁꯨꯝꯒꯤ ꯇꯥꯕꯤꯔꯤꯕ ꯏꯆꯤꯟ ꯏꯅꯥꯎꯁꯤꯡꯅ ꯇꯧꯔꯨꯕꯒꯤ ꯇꯧꯔꯦ ꯍꯥꯏꯕꯅꯤ꯫ ꯑꯗꯣ ꯑꯁꯨꯝ ꯇꯧꯔꯤꯁꯤꯗꯤ ꯌꯥꯝ ꯂꯥꯟꯕ ꯄꯣꯠ ꯑꯃ ꯑꯣꯏ ꯍꯥꯏꯇꯥꯔꯦ꯫ ꯉꯁꯥꯏ ꯍꯥꯏꯕꯗꯣ, ꯃꯗꯨ ꯅꯠꯇꯕ ꯑꯇꯣꯞꯄ ꯑꯃ ꯆꯪꯁꯤꯜꯂꯝꯃꯒꯗꯤ ꯑꯗꯨꯝ ꯌꯥꯕ, ꯑꯗꯨꯒꯤ ꯄꯣꯠꯁꯤ ꯑꯗꯨꯝ ꯂꯩꯕ ꯍꯥꯏꯇꯥꯔꯦ꯫ ꯑꯗꯨꯅ ꯍꯧꯖꯤꯛꯁꯦ ꯉꯁꯥꯏ ꯍꯪꯕꯤꯕꯗꯨ ꯃꯔꯨꯞ, ꯑꯩꯈꯣꯏꯒꯤꯗꯤ, ꯑꯩꯈꯣꯏ ꯍꯧꯖꯤꯛ ꯑꯩꯈꯣꯏꯅ ꯃꯔꯨ ꯑꯣꯏꯅ ꯑꯩꯈꯣꯏ ꯃꯅꯤꯄꯨꯔꯒꯤ ꯚꯦꯂꯤꯒꯤ ꯀꯥꯡꯕꯨꯁꯤꯡꯗꯨꯁꯨ ꯑꯩꯈꯣꯏꯅ ꯍꯧꯖꯤꯛ ꯑꯩꯈꯣꯏꯅ ꯆꯪꯁꯤꯜꯂꯤꯕ ꯈꯣꯡꯖꯪ ꯍꯥꯏꯇꯥꯔꯦ, ꯁꯤꯚꯤꯜ ꯁꯣꯁꯥꯏꯇꯤ ꯑꯣꯔꯒꯅꯥꯏꯖꯦꯁꯟ ꯑꯃ ꯆꯪꯁꯤꯜꯂꯤꯕ ꯈꯣꯡꯖꯪꯁꯤ ꯃꯥꯏ ꯑꯗꯨꯝ ꯄꯥꯛꯂꯤ, ꯑꯩꯈꯣꯏꯗꯤ ꯃꯥꯏ ꯄꯥꯛꯏ, ꯑꯩꯈꯣꯏꯗꯤ ꯃꯥꯏ ꯄꯥꯛꯇꯕ ꯂꯩꯇꯦ, ꯑꯩꯈꯣꯏ ꯃꯥꯏ ꯄꯥꯛꯂꯤ꯫ ꯑꯩꯈꯣꯏꯅ ꯄꯥꯝꯃꯤꯕ, ꯑꯩꯈꯣꯏꯅ ꯇꯥꯜꯂꯤꯕ ꯇꯥꯔꯒꯦꯠ ꯑꯗꯣ ꯏꯍꯧ ꯍꯧꯗ꯭ꯔꯗꯤ ꯌꯥꯗ꯭ꯔꯕ ꯁꯤꯅꯤ꯫ ꯁꯤꯒꯤ ꯋꯥꯈꯜꯂꯣꯟ, ꯁꯤꯒꯁꯨ ꯑꯩꯈꯣꯏꯗꯁꯨ ꯋꯥꯈꯜꯂꯣꯟ ꯑꯃ ꯆꯦꯟꯖ ꯇꯧꯔꯦ꯫ ꯑꯩꯅ ꯍꯥꯏꯖꯕꯗꯣ, ꯃꯃꯥꯡꯗ ꯂꯩꯔꯝꯕꯅ ꯏꯍꯧ ꯍꯧꯗ꯭ꯔꯤꯉꯩꯗꯤ ꯌꯥꯗꯕ, ꯏꯍꯧ ꯍꯧꯔꯒ ꯑꯗꯒꯤ ꯃꯌꯥꯝꯁꯤꯡꯅꯁꯨ ꯏꯍꯧ ꯍꯧꯒꯗꯕꯅꯤ ꯍꯥꯏꯕ ꯋꯥꯈꯜꯂꯣꯟ ꯂꯩꯕ, ꯑꯗꯨꯗꯤ ꯍꯧꯖꯤꯛꯇꯤ ꯀꯣꯛꯀꯤ ꯂꯥꯟꯅꯦ ꯍꯥꯏꯇꯥꯔꯦ꯫ ꯑꯗꯨ ꯏꯍꯧ, ꯑꯩꯈꯣꯏꯅ ꯄꯥꯝꯃꯤꯕ ꯄꯣꯠꯇꯣ, ꯇꯥꯔꯒꯦꯠꯇꯣ ꯐꯪꯉ ꯑꯦꯆꯤꯞ ꯇꯧꯔꯗꯤ ꯌꯥꯔꯕ ꯅꯠꯇ꯭ꯔꯕ? ꯑꯆꯨꯝꯕꯅꯦ꯫ ꯑꯗꯨꯒꯤ ꯄꯣꯠꯇꯣ ꯂꯥꯛꯄꯗꯒꯤ ꯑꯩꯈꯣꯏꯒꯤ ꯑꯣꯏꯅꯗꯤ CSOꯁꯤꯡ ꯍꯥꯏꯇꯥꯔꯦ, ꯑꯩꯈꯣꯏꯒꯤ ꯑꯣꯏꯅꯗꯤ CSOꯁꯤꯡꯒ ꯃꯤꯌꯥꯝꯒ ꯀꯩꯁꯨ ꯌꯦꯠꯅꯕ ꯂꯩꯇꯦ꯫ ꯑꯩꯈꯣꯏꯅ ꯆꯪꯒꯗꯕ ꯂꯝꯕꯤ ꯑꯗꯨꯝ ꯆꯪꯉꯤ꯫ ꯆꯪꯈꯤꯕ ꯂꯝꯕꯤꯗꯨꯅꯦ ꯃꯥꯏ ꯁꯨꯝ ꯄꯥꯛꯄꯒꯤ ꯂꯝꯕꯤ ꯈꯔ ꯈꯔ ꯁꯨꯝ ꯆꯪꯁꯤꯜꯂꯛꯑꯦ ꯍꯥꯏꯇꯥꯔꯦ꯫ ꯃꯁꯤꯒꯤ ꯆꯪꯁꯤꯜꯂꯛꯄ ꯃꯥꯏ ꯄꯥꯛꯄꯒꯤ ꯂꯝꯕꯤꯁꯤꯗ ꯀꯅꯥꯒꯨꯝꯕ ꯐꯨꯔꯨꯞ ꯈꯔꯅ, "ꯑꯦ, ꯃꯈꯣꯏ ꯁꯨꯃꯥꯏꯅ ꯇꯧꯈ꯭ꯔꯦ, ꯁꯨꯃꯥꯏꯅ ꯇꯧꯈ꯭ꯔꯦ, ꯑꯗꯨ ꯑꯣꯏꯔꯗꯤ ꯑꯩꯈꯣꯏꯗꯤ ꯇꯧꯔꯅꯤ, ꯑꯗꯨ ꯑꯣꯏꯔꯗꯤ ꯃꯈꯣꯏꯁꯦ ꯊꯨꯒꯥꯏꯍꯧꯔꯅꯤ, ꯑꯩꯈꯣꯏ ꯀꯩꯅꯣ ꯑꯥꯏꯁꯣꯂꯦꯠ ꯑꯣꯏꯍꯧꯗꯣꯔꯦ, ꯑꯩꯈꯣꯏ ꯇꯣꯉꯥꯟ ꯇꯥꯍꯧꯗꯣꯔꯦ, ꯑꯗꯨ ꯊꯨꯒꯥꯏꯗꯕ ꯌꯥꯗꯦ" ꯍꯥꯏꯕꯒꯤ ꯄꯣꯠ ꯑꯃ, ꯍꯤꯗꯟ ꯑꯦꯖꯦꯟꯗꯥ ꯑꯃ ꯌꯥꯎꯋꯦ ꯍꯥꯏꯇꯥꯔꯦ꯫ ꯑꯩꯈꯣꯏꯒꯤ ꯑꯁꯣꯝꯒꯤ ꯏꯆꯤꯟ ꯏꯅꯥꯎꯁꯤꯡꯅ ꯃꯗꯨ ꯃꯃꯨꯠ ꯇꯥꯅ ꯈꯪꯕꯤꯕ꯭ꯔꯥ ꯈꯪꯕꯤꯗꯕ꯭ꯔꯥ, ꯑꯗꯨꯃꯗꯤ ꯑꯩꯈꯣꯏ ꯈꯪꯗ꯭ꯔꯦ꯫ ꯑꯗꯨꯕꯨ ꯑꯁꯣꯝꯗ ꯏꯟꯁꯤꯜꯂꯦꯕ, ꯏꯟꯁꯤꯟꯕ ꯑꯃ ꯌꯥꯎꯋꯦꯕꯀꯣ꯫ ꯑꯗꯨ ꯏꯟꯁꯤꯟꯕꯗꯨꯗꯤ ꯑꯃꯨꯛ ꯈꯪꯗꯦ, "ꯅꯪ ꯀꯅꯥꯅꯣ ꯏꯟꯁꯤꯜꯂꯤ?" ꯀꯥꯏꯗ ꯍꯥꯏꯔꯛꯄ ꯇꯥꯔꯒꯗꯤ ꯗ꯭ꯔꯥꯏ ꯑꯥꯔꯒꯨꯃꯦꯟ ꯇꯧꯔꯦꯅꯦ꯫ ꯃꯣꯏ ꯃꯁꯥꯅ ꯈꯪꯖꯗꯕ ꯍꯥꯏꯇꯥꯔꯦ꯫ ꯁꯦ, ꯈꯨꯗꯝ ꯑꯣꯏꯅ ꯍꯧꯖꯤꯛ ꯑꯩꯈꯣꯏ ꯃꯥꯂꯦꯝꯒꯤ ꯑꯣꯏꯅ ꯊꯣꯛꯂꯛꯏꯕ ꯂꯥꯟ, ꯔꯁꯤꯌꯥꯒ ꯍꯧꯖꯤꯛ ꯌꯨꯀ꯭ꯔꯦꯟꯒ ꯊꯣꯛꯂꯛꯏꯁꯦ, ꯌꯨꯀ꯭ꯔꯦꯟꯒꯤ ꯃꯔꯥꯟ ꯀꯔꯤꯅꯣ? ꯌꯨꯀ꯭ꯔꯦꯟꯅ ꯀꯔꯤꯒꯤꯗꯃꯛꯇ ꯃꯤ ꯆꯥꯎꯔꯕ ꯃꯥꯏꯇꯤ ꯄꯥꯋꯔ ꯑꯣꯏꯕ ꯔꯁꯤꯌꯥꯒ ꯀꯔꯤꯒꯤ ꯂꯥꯟ ꯁꯣꯛꯅꯔꯤꯅꯣ? ꯁꯤ ꯏꯟꯁꯤꯟꯕ ꯑꯃ ꯌꯥꯎꯔꯤꯅꯦꯕ꯫ ꯃꯁꯤꯒꯨꯝꯕ ꯏꯟꯁꯤꯟꯕ ꯌꯥꯎꯕ ꯄꯣꯠꯁꯦ ꯁꯨꯃꯥꯏꯅ ꯍꯧꯖꯤꯛꯀꯤ ꯏꯍꯧ ꯑꯁꯦ ꯍꯥꯏꯇꯥꯔꯦ, ꯑꯁꯣꯝꯒꯤ ꯃꯔꯨꯑꯣꯏꯅ ꯑꯩꯈꯣꯏꯒꯤ The Manipur Hill Areas Autonomous District Council Bill 2021ꯒ ꯃꯔꯤ ꯂꯩꯅꯅ ꯍꯧꯖꯤꯛ ꯍꯧꯔꯤꯕ ꯏꯍꯧꯁꯦ ꯏꯟꯁꯤꯟꯕ ꯑꯃ ꯌꯥꯎꯋꯦ ꯍꯥꯏꯇꯥꯔꯦ꯫ ꯏꯟꯁꯤꯟꯕꯁꯤ, ꯏꯟꯁꯤꯟꯕꯗ ꯌꯥꯎꯔꯤꯕ, ꯌꯥꯔꯤꯕ ꯑꯩꯈꯣꯏꯁꯦ, ꯌꯥꯔꯤꯕ ꯑꯩꯈꯣꯏꯁꯨ ꯋꯥꯈꯜ ꯈꯟꯕ ꯃꯇꯝ ꯑꯣꯏꯔꯦ꯫ ꯑꯩꯈꯣꯏꯅ ꯃꯣꯏꯅ ꯇꯧꯔꯛꯏꯁꯤ ꯀꯗꯥꯏ ꯐꯥꯎꯕ ꯆꯨꯝꯕꯅꯣ, ꯀꯗꯥꯏ ꯐꯥꯎꯕ ꯂꯥꯟꯕꯅꯣ ꯍꯥꯏꯕꯗꯨ ꯈꯪꯗ꯭ꯔꯒꯗꯤ, ꯂꯩꯕꯥꯛ ꯊꯨꯒꯥꯏꯅꯕ ꯍꯣꯠꯅꯔꯛꯀꯅꯤ ꯍꯥꯏꯇꯥꯔꯦ꯫ ꯂꯩꯕꯥꯛ ꯊꯨꯒꯥꯏꯅꯕ ꯍꯣꯠꯅꯕꯗ ꯌꯥꯎꯕ ꯃꯤꯁꯛꯅꯤꯅ ꯑꯩꯈꯣꯏꯅ ꯑꯗꯨꯝ ꯂꯧꯔꯛꯀꯅꯤ ꯍꯥꯏꯇꯥꯔꯦ꯫ ꯁꯤꯒꯤ ꯇꯥꯟꯖꯥꯁꯤꯗ ꯑꯩꯈꯣꯏꯅ ꯍꯧꯖꯤꯛꯁꯤ ꯈ꯭ꯋꯥꯏꯗꯒꯤ ꯂꯨꯔꯤꯁꯤ, ꯋꯥꯈꯜꯁꯦ ꯃꯔꯨꯑꯣꯏꯅ ꯑꯩꯈꯣꯏꯅ ꯍꯧꯖꯤꯛ ꯆꯤꯡꯗ ꯂꯩꯔꯤꯕ ꯑꯩꯒꯤ ꯏꯆꯤꯟ ꯏꯅꯥꯎꯁꯤꯡꯒꯤ ꯃꯈꯣꯏꯒꯤ ꯋꯥꯈꯜ ꯅꯨꯡꯉꯥꯏꯇꯕ, ꯄꯦꯟꯗꯕ ꯃꯌꯥꯝꯁꯤꯡꯁꯦ ꯇꯝꯄꯥꯛꯇ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯅ ꯈꯪꯉꯝꯃꯣꯏ ꯍꯥꯏꯕꯁꯨ ꯈꯟꯕꯁꯨ ꯂꯥꯟꯒꯅꯤ ꯍꯥꯏꯇꯥꯔꯦ꯫ ꯂꯥꯟꯒꯅꯤ꯫ ꯍꯧꯖꯤꯛ ꯍꯥꯏꯕꯗꯣ ꯃꯥꯒꯤ ꯐꯪꯐꯝ ꯊꯣꯛꯄ ꯔꯥꯏꯠ ꯐꯪꯖꯁꯅꯨ, ꯑꯩꯈꯣꯏꯁꯨ ꯌꯥꯏ, ꯑꯩꯈꯣꯏꯁꯨ ꯀꯥꯏꯗꯦ꯫ ꯑꯗꯨꯕꯨ ꯐꯪꯒꯗꯧꯔꯤꯕ ꯄꯣꯠꯇꯨꯅ ꯍꯌꯦꯡ ꯍꯤꯡꯃꯤꯟꯅꯔꯤꯕ ꯄꯨꯟꯁꯤꯒꯤ ꯈꯣꯡꯆꯠꯇ ꯑꯀꯥꯏꯕ ꯄꯤꯔꯒꯗꯤ ꯃꯗꯨꯒꯤ ꯁ꯭ꯇꯦꯞꯇꯨꯗꯤ ꯂꯧꯕ ꯌꯥꯔꯣꯏ ꯍꯥꯏꯕꯅꯦꯕ꯫ ꯀꯩꯗꯧꯕꯒꯤ ꯂꯧꯕ ꯌꯥꯔꯣꯏꯅꯣ ꯍꯥꯏꯗꯤ, ꯍꯧꯖꯤꯛ ꯑꯩꯈꯣꯏ ꯃꯅꯤꯄꯨꯔꯁꯦ ꯅꯤꯡꯇꯝꯅꯅꯕꯒꯤꯗꯃꯛꯇ ꯏꯟꯗꯤꯌꯥꯅ ꯅꯝꯗꯅ ꯑꯩꯈꯣꯏ ꯂꯧꯁꯤꯟꯕꯤꯈ꯭ꯔꯦ, ꯑꯩꯈꯣꯏ ꯅꯤꯡꯇꯝꯒꯅꯤ ꯍꯥꯏꯅ ꯍꯧꯔꯤꯕ ꯂꯥꯟ ꯍꯧꯔꯤꯕ ꯁ꯭ꯇꯦꯠ ꯑꯃꯅꯤ ꯍꯥꯏꯇꯥꯔꯦ꯫ ꯑꯗꯨꯒꯨꯝꯕ ꯁ꯭ꯇꯦꯠ ꯑꯃꯗ ꯑꯄꯨꯟꯕꯒꯤ ꯑꯣꯏꯅ ꯁ꯭ꯇꯦꯠ ꯍꯧꯖꯔꯤꯕ ꯄꯣꯠꯇꯨꯗ ꯃꯆꯣꯏ ꯃꯆꯣꯏ ꯃꯥꯒꯤ ꯃꯥꯒꯤ ꯑꯣꯏꯕ ꯏꯟꯇꯔꯦꯁꯇ ꯂꯥꯛꯄ ꯇꯥꯔꯒꯗꯤ ꯃꯗꯨꯒꯤ ꯄꯣꯠꯇꯨꯁꯨ ꯑꯔꯥꯟꯕ ꯑꯣꯏꯒꯅꯤ ꯍꯥꯏꯇꯥꯔꯦ꯫ ꯑꯗꯨꯅ ꯄꯣꯠ ꯃꯌꯥꯝꯁꯤꯡꯁꯤ ꯌꯦꯡꯉꯒ ꯑꯩꯈꯣꯏ ꯍꯥꯟꯅ ꯃꯃꯥꯡꯗ ꯂꯩꯔꯝꯕ ꯃꯤꯌꯥꯝꯁꯤꯡꯁꯤꯅ ꯂꯧꯔꯝꯕ ꯃꯥꯒꯤ ꯀꯟꯁꯦꯞꯁꯨ ꯍꯧꯖꯤꯛ ꯑꯣꯏꯗ꯭ꯔꯦ꯫ ꯍꯧꯖꯤꯛ ꯃꯔꯨꯑꯣꯏꯅ ꯑꯩꯈꯣꯏꯒꯤ ꯚꯦꯂꯤꯗ ꯍꯥꯏꯇꯥꯔꯦ, ꯚꯦꯂꯤꯗ ꯂꯩꯔꯤꯕ ꯃꯤ ꯃꯌꯥꯝꯁꯤꯡꯁꯤ ꯌꯥꯝꯅ ꯀꯟꯁꯤꯌꯁ ꯑꯣꯏꯔꯦ ꯍꯥꯏꯇꯥꯔꯦ, ꯌꯥꯝꯅ ꯈꯪꯕ ꯍꯩꯈ꯭ꯔꯦ꯫ ꯏꯟꯇꯦꯂꯦꯛꯆꯨꯋꯦꯜ ꯏꯟꯐꯣꯔꯃꯦꯁꯟ ꯇꯦꯛꯅꯣꯂꯣꯖꯤꯅ ꯊꯥꯛ ꯌꯥꯝ ꯋꯥꯡꯕꯅꯤꯅ, ꯏꯂꯦꯛꯁꯟꯒꯤ ꯃꯇꯝꯗ ꯀꯅꯥꯕꯨ ꯄꯤꯒꯗꯒꯦ, ꯀꯅꯥꯕꯨ ꯄꯤꯔꯣꯏꯗꯒꯦ ꯍꯥꯏꯁꯦ ꯈꯟꯕ ꯃꯇꯝꯗ, ꯍꯥꯟꯅ ꯃꯤ ꯑꯃꯅ ꯍꯨꯝꯃꯒ ꯄꯨꯅꯤꯒ ꯍꯥꯏꯕ ꯃꯇꯝꯗꯨ ꯑꯣꯏꯔꯛꯇꯔꯦ ꯍꯥꯏꯇꯥꯔꯦ꯫ ꯇꯧꯕꯇꯕꯨ ꯃꯃꯥꯡꯗ ꯑꯩꯈꯣꯏꯅ ꯈꯔ ꯈꯪꯈꯤꯕꯗꯤ ꯂꯩ, ꯃꯔꯨꯑꯣꯏꯅ ꯏꯀꯅꯃꯤꯗ ꯌꯥꯝꯅ ꯕꯦꯛꯋꯥꯔꯗ ꯑꯃ ꯑꯣꯏꯕꯅꯤꯅ, ꯑꯩꯈꯣꯏꯅ ꯆꯨꯝꯃꯤ ꯈꯪꯅ ꯈꯪꯅ ꯑꯔꯥꯟꯕ ꯇꯧꯒꯗꯕꯁꯨ ꯑꯗꯨꯝ ꯅꯠꯇꯦ ꯍꯥꯏꯇꯥꯔꯦ, ꯑꯗꯨꯝ ꯇꯧꯔꯤ ꯍꯥꯏꯇꯥꯔꯦ꯫ ꯃꯤꯌꯥꯝꯁꯤꯡꯁꯨ ꯃꯗꯨꯃꯛꯅꯤ ꯍꯦꯛꯇ ꯑꯩꯈꯣꯏ ꯃꯤꯌꯥꯝꯁꯤꯡ ꯀꯟꯗꯤꯁꯟ ꯁꯤꯆꯨꯋꯦꯁꯟꯒꯤ ꯃꯇꯨꯡ ꯏꯟꯅ꯫ ꯑꯗꯨ ꯃꯤꯌꯥꯝꯁꯤꯡꯁꯤ ꯈꯪꯗꯕ ꯎꯗꯕꯅꯤ ꯍꯥꯏꯅ ꯂꯧꯕꯗꯨꯗꯤ ꯚꯦꯂꯤꯒꯤ ꯑꯣꯏꯅꯗꯤ ꯑꯩꯗꯤ ꯍꯥꯏꯖꯔꯣꯏ꯫ ꯕꯠ ꯋꯦꯔꯦꯁ ꯑꯗꯨꯕꯨ ꯆꯤꯡꯗꯗꯤ ꯃꯗꯨ ꯌꯥꯝ ꯈꯦꯠꯅꯈ꯭ꯔꯦ꯫ ꯆꯤꯡꯗ ꯂꯩꯔꯤꯕ, ꯉꯁꯥꯏ ꯍꯥꯏꯕꯤꯕꯗꯣ, ꯆꯤꯡꯗ ꯂꯩꯔꯤꯕ ꯑꯩꯒꯤ ꯆꯝꯖꯔꯕ, ꯑꯩꯒꯤ ꯏꯒꯤ ꯑꯣꯏꯔꯤꯕ ꯑꯩꯒꯤ ꯏꯃꯥꯁꯤꯡ, ꯑꯩꯒꯤ ꯏꯅꯥꯎꯁꯤꯡ ꯃꯌꯥꯝꯁꯤꯡꯁꯤꯗꯤ ꯃꯈꯣꯏ ꯈꯔꯈꯛ ꯇꯣꯝꯕ ꯆꯥꯎꯕ ꯍꯣꯡꯕ, ꯃꯣꯏ ꯈꯔꯅ ꯑꯩꯈꯣꯏꯒꯤ ꯋꯦꯁꯇꯔꯟꯒꯤ ꯀꯩꯅꯣ ꯈꯔ ꯐꯪꯉꯒ ꯑꯪꯒ꯭ꯔꯥꯖꯤ ꯄꯨꯡꯉꯥꯡ ꯉꯥꯡꯉꯒ ꯍꯥꯏꯇꯥꯔꯦꯀꯣ, ꯄꯪꯍꯩ ꯍꯩ ꯁꯛꯄꯅꯦ ꯀꯥꯏꯗꯨꯗꯤ ꯃꯣꯏ ꯑꯃꯅꯤꯈꯛꯀꯤ ꯋꯥꯅꯤ꯫ ꯆꯝꯖꯔꯤꯕ ꯑꯩꯒꯤ ꯈꯨꯜꯗꯨ ꯃꯅꯨꯡꯗ ꯆꯪꯉ ꯆꯪꯉꯒ ꯑꯋꯥꯕ ꯃꯌꯥꯝ ꯑꯃ ꯌꯥꯎꯔꯦꯕ꯫ ꯑꯗꯨꯒꯨꯝꯕ ꯑꯋꯥꯕ ꯏꯆꯤꯟ ꯏꯅꯥꯎ ꯃꯌꯥꯝꯁꯤꯡꯗꯨꯗꯤ ꯃꯈꯣꯏꯒꯤ ꯋꯥꯁꯤ ꯆꯠꯄꯤꯗꯦꯕ꯫ ꯑꯗꯨꯅ ꯃꯣꯏ ꯑꯃꯅꯤꯁꯤꯅ ꯍꯨꯏꯜ ꯇꯧꯔꯒ ꯏꯚꯟ ꯏꯂꯦꯛꯁꯟ ꯇꯧꯕ ꯐꯥꯎꯕꯗ ꯃꯈꯣꯏꯒꯤ ꯏꯂꯦꯛꯁꯟꯁꯦ ꯃꯈꯣꯏꯗꯤ ꯃꯤ ꯑꯃꯒꯤ ꯃꯁꯥꯒꯤ, ꯑꯩꯅ ꯆꯍꯤ 5, ꯑꯩ ꯆꯍꯤ 5 ꯈꯨꯗꯤꯡ ꯚꯣꯠ ꯊꯥꯗꯕꯁꯦ ꯑꯩ ꯏꯁꯥꯅ ꯅꯝꯖꯗꯦ ꯍꯥꯏꯔꯤꯅꯦ꯫ ꯚꯣꯠꯇꯤ ꯊꯥꯗꯕ ꯑꯩ ꯏꯁꯥꯅ ꯑꯄꯥꯝꯕꯗꯣ ꯑꯣꯏꯗꯦ ꯍꯥꯏꯅꯤ꯫ ꯑꯗꯨꯒꯤ ꯄꯣꯠꯇꯣ ꯑꯗꯨꯝ ꯂꯩꯇꯕ ꯅꯠꯇꯦ ꯍꯥꯏꯇꯥꯔꯦ꯫ ꯁꯨꯃꯥꯏꯅ ꯑꯁꯤꯒꯨꯝꯕ ꯄꯣꯂꯤꯇꯤꯁꯤꯌꯥꯟ ꯃꯌꯥꯝꯁꯤꯡꯁꯨ ꯌꯥꯎꯗꯕ ꯅꯠꯇꯦ꯫ ꯑꯗꯨꯒ ꯃꯔꯛꯁꯤꯗ ꯑꯩꯅ ꯃꯃꯥꯡꯗ ꯍꯥꯏꯇꯥꯔꯦ, ꯆꯤꯡꯒꯤ ꯂꯥꯜꯍꯧꯕ ꯂꯨꯞ ꯑꯆꯧꯕ ꯑꯃꯒꯤ ꯍꯥꯏꯇꯥꯔꯦ, ꯆꯤꯡꯒꯤ ꯂꯥꯜꯍꯧꯕ ꯂꯨꯞ ꯑꯆꯧꯕ ꯑꯃꯒꯤ ꯌꯥꯝ ꯆꯥꯎꯕ ꯃꯤꯁꯛ ꯑꯃꯅ ꯍꯥꯏꯔꯛꯈꯤꯕ ꯑꯃ ꯂꯩꯌꯦꯕ꯫ ꯀꯩ ꯍꯥꯏꯒꯦꯗ, ꯃꯥ ꯍꯥꯏꯕꯗꯣ ꯌꯥꯝ ꯆꯨꯝꯃꯤ, ꯃꯗꯨ ꯑꯩ ꯂꯥꯟꯅ ꯍꯥꯏꯗꯦ꯫ ꯃꯥꯅ ꯀꯩ ꯍꯥꯏꯒꯦꯗ, "ꯑꯁ, ꯑꯣꯖꯥ ꯖꯤꯇꯦꯟꯗ꯭ꯔ, ꯑꯩꯈꯣꯏꯒꯤ ꯀꯩꯅꯣꯁꯤ, ꯃꯅꯤꯄꯨꯔꯁꯤ ꯌꯥꯝ ꯋꯥꯔꯦꯗ, ꯌꯥꯝ ꯃꯥꯡꯉꯦꯗ꯫ ꯅꯈꯣꯏ ꯇꯝꯄꯥꯛꯇ ꯂꯩꯔꯤꯕ, ꯚꯦꯂꯤꯗ ꯂꯩꯔꯤꯕ ꯀꯥꯡꯕꯨꯁꯤꯡ, ꯃꯔꯨ ꯑꯣꯏꯅ ꯅꯪ ꯁꯥꯎꯒꯅꯨꯀꯣ, CSO ꯍꯥꯏꯒꯦꯀꯣ, CSO ꯀꯥꯡꯕꯨꯁꯤꯡꯁꯤꯅ ꯑꯩꯈꯣꯏ ꯂꯥꯜꯍꯧꯕ ꯀꯥꯡꯕꯨꯁꯦ ꯊꯤꯅ, ꯊꯤꯅ, ꯊꯤꯅ ꯉꯥꯡꯉꯒ ꯑꯗꯨꯝ ꯅꯈꯣꯏ ꯃꯃꯤꯡ ꯆꯠꯅꯅꯕ ꯍꯣꯠꯅꯔꯦ꯫ ꯑꯗꯨꯒ ꯆꯤꯡꯗ ꯂꯩꯔꯤꯕ ꯑꯩꯈꯣꯏꯒꯤ ꯚꯣꯠ ꯀꯥꯔꯤꯕ, ꯚꯣꯠ ꯂꯦꯞꯄ ꯀꯥꯡꯕꯨ ꯃꯌꯥꯝꯁꯤꯡꯁꯤꯅ ꯇꯝꯄꯥꯛꯇ ꯂꯩꯔꯤꯕ ꯃꯤ ꯃꯌꯥꯝꯁꯤꯡꯁꯤꯅ ꯍꯨꯜꯂ ꯍꯨꯜꯂꯒ, ꯍꯨꯜꯂ ꯍꯨꯜꯂꯒ ꯉꯥꯡꯉꯒ ꯃꯈꯣꯏꯅ ꯚꯣꯠ ꯂꯦꯞꯄ, ꯚꯣꯠ ꯀꯥꯔꯒ ꯃꯈꯣꯏꯒꯤ ꯑꯗꯨꯝ ꯇꯣꯡꯖꯕ ꯅꯨꯡꯉꯥꯏꯕ ꯑꯣꯏꯈ꯭ꯔꯦ꯫ ꯑꯗꯨ ꯂꯩꯍꯧꯔꯤꯕ ꯄ꯭ꯔꯖꯥ ꯃꯌꯥꯝ ꯑꯩꯈꯣꯏꯗꯤ ꯃꯥꯡꯉꯦ" ꯍꯥꯏꯅ ꯍꯥꯏꯔꯛꯈꯤꯕꯅꯦ꯫ ꯌꯥꯝꯅ ꯑꯗꯨꯒꯨꯝꯕ ꯍꯥꯏꯔꯛꯏꯗꯨꯁꯨ ꯑꯔꯥꯏꯕ ꯄꯣꯠ ꯅꯠꯇꯦ꯫ ꯑꯗꯨ ꯃꯁꯥꯅ ꯈꯪꯉꯛꯄꯒꯤ ꯄꯣꯠꯅꯤ ꯍꯥꯏꯇꯥꯔꯦ꯫ ꯁꯨꯃꯥꯏꯅ ꯑꯗꯨ ꯂꯩ꯫ ꯑꯗꯨꯅ ꯍꯧꯖꯤꯛꯀꯤ ꯃꯤꯌꯥꯝꯁꯤꯡꯁꯤ, ꯃꯔꯨꯑꯣꯏꯅ ꯃꯤꯌꯥꯝꯁꯤꯡꯁꯤ ꯆꯤꯡꯒꯤ ꯑꯩꯒꯤ ꯅꯨꯡꯁꯤꯔꯕ, ꯑꯩꯒꯤ ꯌꯥꯝꯅ ꯃꯅꯨꯡ ꯍꯟꯖꯤꯟꯅ ꯂꯩꯔꯤꯕ ꯑꯩꯒꯤ ꯏꯆꯥ, ꯑꯩꯒꯤ ꯏꯒꯤ ꯃꯔꯤ ꯑꯣꯏꯕ ꯑꯩꯒꯤ ꯏꯆꯤꯟ ꯏꯅꯥꯎꯁꯤꯡꯒ ꯇꯝꯄꯥꯛꯀꯗꯤ ꯈꯦꯠꯅꯔꯦ꯫ ꯑꯗꯨꯒ ꯂꯩꯔꯤꯕ ꯃꯌꯥꯝꯁꯤꯡꯁꯦ, ꯁꯤ ꯑꯩꯅ ꯈꯦꯠꯅꯩ ꯍꯥꯏꯔꯤꯁꯦ, ꯃꯁꯤꯕꯨ ꯈꯦꯠꯅꯗꯅꯕꯅꯦꯕ ADCꯗ ꯄꯋꯥꯔ ꯈꯔ ꯄꯤꯕꯤꯌꯣ ꯀꯥꯏ ꯍꯥꯏꯔꯤꯁꯦ꯫ ꯃꯗꯨꯁꯨ ꯑꯩꯈꯣꯏ ꯂꯥꯜꯂꯦ ꯍꯥꯏꯗꯦꯕ꯫ ꯑꯗꯨꯕꯨ ꯂꯩꯔꯤꯕ ꯄꯣꯠꯁꯤꯡꯁꯤꯗ, ꯂꯩꯔꯤꯕ ꯄꯣꯠꯁꯤ ꯑꯩꯈꯣꯏꯅ ꯁꯔꯀꯥꯔꯅ, ꯍꯥꯏꯕꯗꯤ ꯂꯩꯉꯥꯛꯅ ꯂꯩꯔꯤꯕ ꯑꯩꯈꯣꯏ ꯏꯍꯧ ꯍꯧꯔꯤꯕ, ꯃꯔꯨꯑꯣꯏꯅ ꯍꯧꯔꯤꯕ ꯑꯩꯈꯣꯏꯒꯤ ꯗꯤꯃꯥꯟ ꯇꯧꯒꯅꯤ ꯍꯥꯏ, ꯐꯪꯗ ꯌꯥꯗꯦꯅ ꯇꯧꯔꯤꯕ ꯀꯥꯡꯕꯨꯁꯤꯡꯁꯤꯒ ꯇꯦꯕꯜ ꯇꯣꯛ ꯇꯧꯕ ꯍꯥꯏꯇꯥꯔꯦ꯫ ꯇꯦꯕꯜ ꯇꯣꯛꯁꯤꯗ ꯅꯝꯐꯨ ꯁꯥꯁꯟ ꯅꯠꯇꯕ, ꯅꯍꯥꯟꯒꯤꯗꯨ ꯈꯤꯇꯪ ꯅꯝꯐꯨ ꯁꯥꯁꯟ ꯃꯥꯟꯕ ꯄꯣꯠ ꯑꯃ ꯌꯥꯎꯕ꯭ꯔꯥ ꯍꯥꯏꯕꯒꯤ ꯆꯤꯡꯅꯗꯕ ꯑꯃ ꯂꯩꯇꯦ꯫ ꯃꯔꯨꯑꯣꯏꯅ ꯇꯥꯡ 7ꯇ ꯃꯈꯣꯏ ꯑꯩꯈꯣꯏꯒꯤ ꯃꯤꯅꯤꯁꯇꯔ ꯂꯦꯠꯄꯥꯎ ꯍꯥꯎꯀꯤꯞꯀꯤ ꯃꯥꯒꯤ ꯀ꯭ꯋꯥꯔꯇꯔꯗꯨꯅꯤ ꯍꯥꯏ꯫ ꯃꯁꯤꯗ ꯀꯩꯅꯣ, ꯈꯕꯔꯒꯤ ꯔꯤꯄꯣꯔꯠꯀꯤ ꯃꯇꯨꯡ ꯏꯟꯅ ꯃꯈꯣꯏ ꯐꯖꯅ ꯐꯝꯃꯤꯟꯅꯔꯕ ꯃꯇꯨꯡꯗ ꯑꯩꯈꯣꯏ ꯐꯅ ꯃꯈꯣꯏꯅ ꯍꯥꯏꯅꯔꯤꯁꯦ, "ꯐꯔꯦ, ꯑꯗꯨꯗꯤ ꯀꯩꯅꯣꯗꯤ, ꯏꯀꯣꯅꯣꯃꯤꯛ ꯕꯣꯏꯀꯣꯠꯁꯤꯁꯨ ꯍꯟꯗꯣꯛꯅꯕ ꯍꯣꯠꯅꯔꯣ, ꯑꯗꯨꯒ ꯅꯈꯣꯏ ꯐꯥꯈꯤꯕ ꯑꯩꯈꯣꯏ ꯃꯤꯗꯨꯁꯨ ꯑꯩꯈꯣꯏ ꯊꯥꯗꯣꯛꯅꯕ ꯍꯣꯠꯅꯔꯒꯦ" ꯀꯥꯏꯅ ꯍꯥꯏꯅꯈꯤꯕ, ꯌꯥꯅꯈꯤꯕ ꯑꯩꯈꯣꯏꯒꯤ ꯁꯤꯗꯁꯨ ꯂꯩꯔꯤꯅꯦ, ꯁꯤꯗ ꯏꯅꯔꯤꯁꯦ, ꯁꯤꯗ ꯂꯩꯔꯤꯅꯦ꯫ ꯍꯥꯏꯔꯤꯕ ꯄꯣꯠ ꯃꯌꯥꯝꯁꯤꯡꯁꯦ ꯃꯣꯏ ꯊꯥꯗꯣꯛꯈ꯭ꯔꯕ ꯃꯇꯨꯡꯗ, ꯊꯥꯗꯣꯛꯑꯔꯕ ꯃꯇꯨꯡꯗ ꯍꯥꯏꯇꯥꯔꯦꯀꯣ, ꯊꯥꯗꯣꯛꯏꯕ ꯀꯥꯡꯕꯨꯅ, ꯁꯣꯏ ꯇꯧꯔꯤꯕ ꯀꯥꯡꯕꯨꯁꯤꯡꯗꯨꯅ without the knowledge of consultative committee, ꯀꯃꯤꯇꯤꯒꯤ ꯑꯌꯥꯕ ꯌꯥꯎꯗꯅ, ꯑꯩꯈꯣꯏ ꯃꯌꯥꯝꯒꯤ ꯑꯌꯥꯕ ꯌꯥꯎꯗꯅ ꯃꯥꯅ ꯁꯣꯏ ꯇꯧꯊꯣꯛꯑꯝꯃꯅꯤ, ꯑꯗꯨꯅ ꯃꯥꯁꯦ ꯑꯩꯈꯣꯏ ꯁꯤꯗꯒꯤ, ꯑꯩꯈꯣꯏ ꯒ꯭ꯔꯨꯞꯇꯒꯤ ꯑꯦꯛꯁꯄꯦꯜ ꯇꯧꯔꯦ, ꯃꯥ ꯇꯥꯟꯊꯣꯛꯈ꯭ꯔꯦ ꯀꯥꯏꯅ ꯍꯥꯏꯔꯛꯄ꯫ ꯑꯗꯨꯅ ꯍꯥꯏꯕꯗ ꯑꯗꯨꯒꯨꯝꯕ ꯄꯣꯠ ꯑꯃꯁꯨ, ꯑꯗꯨ ꯑꯣꯏꯇꯥꯔꯗꯤ ꯂꯩꯉꯥꯛꯅ ꯍꯥꯏꯔꯤꯕ ꯁꯣꯏ ꯇꯧꯔꯤꯕ ꯁꯤꯒꯅꯦꯇꯣꯔꯤꯁꯤꯡꯗꯨꯗ ꯅꯝꯐꯨ ꯁꯥꯁꯟꯒꯤ ꯄꯣꯠ ꯈꯔꯗꯤ ꯌꯥꯎꯈ꯭ꯔꯕ꯭ꯔꯥ? ꯀꯣꯏꯁꯟ ꯑꯃ ꯁꯤ ꯍꯪꯕ ꯌꯥꯏ꯫ ꯑꯣꯔ ꯅꯠꯇꯦ ꯍꯥꯏꯔꯒ ꯉꯁꯥꯏꯒꯤ ꯑꯦꯒ꯭ꯔꯤꯃꯦꯟꯗꯨꯕꯨ ꯌꯥꯅꯔꯦ ꯍꯥꯏꯗꯅ ꯑꯦꯒ꯭ꯔꯤꯃꯦꯟ ꯑꯃ ꯃꯈꯣꯏꯅ ꯖꯦꯜ ꯃꯅꯨꯡꯗ ꯂꯩꯈꯤ ꯇꯥꯔꯒꯁꯨ ꯖꯦꯜ ꯃꯅꯨꯡꯗ ꯂꯩꯕ ꯃꯤꯗꯨꯅ ꯁꯣꯏ ꯇꯧꯕ ꯌꯥꯗꯕꯅꯤꯅ ꯂꯩꯍꯧꯔꯤꯕ ꯀꯥꯡꯕꯨꯗꯨꯅ ꯃꯍꯨꯠ ꯁꯤꯜꯂꯒ ꯇꯧꯕꯁꯤꯗ ꯃꯈꯣꯏꯅ ꯌꯥꯗ꯭ꯔꯤꯗꯨꯅꯗꯤ ꯍꯥꯏꯔꯤꯕ ꯑꯣꯔꯒꯅꯥꯏꯖꯦꯁꯟ ꯃꯈꯣꯏꯁꯤꯡꯒꯤ ꯃꯅꯨꯡꯗꯨꯒꯤ ꯃꯔꯛꯇ ꯆꯦꯠꯅꯕ ꯊꯣꯛꯂꯛꯑꯕ꯭ꯔꯥ? ꯑꯗꯣ ꯌꯥꯅꯈ꯭ꯔꯦꯅ, ꯒꯚꯔꯟꯃꯦꯟꯠꯅ ꯌꯥꯅꯈ꯭ꯔꯦꯅ ꯍꯥꯏꯕ ꯄꯣꯠꯇꯨ ꯃꯈꯣꯏꯅ ꯌꯥꯗꯦꯅ ꯑꯃꯨꯛ ꯍꯥꯏꯔꯤꯗꯨꯅꯗꯤ ꯃꯈꯣꯏꯒꯤ ꯑꯣꯔꯒꯅꯥꯏꯖꯦꯁꯟꯗꯨ ꯀꯌꯥꯝ ꯃꯦꯆꯨꯔꯤꯇꯤ ꯑꯣꯏꯔꯤꯕꯒꯦ ꯀꯥꯏꯅ ꯋꯥꯍꯪ ꯑꯃ ꯂꯥꯛꯄ꯫ ꯐꯥꯒꯤ ꯐꯥꯡꯒꯤ ꯇꯥꯏꯞꯇ ꯑꯩꯈꯣꯏ ꯑꯉꯥꯡ ꯃꯆꯥ ꯊꯤꯔꯤ ꯀꯥꯕꯤ ꯁꯥꯟꯅꯕ ꯃꯇꯝꯗ ꯑꯗꯨꯒꯤ ꯅꯪ ꯑꯩꯅ ꯊꯥꯏꯅ ꯑꯉꯥꯡ ꯑꯣꯏꯔꯤꯉꯩꯗ ꯄꯨꯈꯤꯕꯗꯨ ꯁꯤꯡꯉꯣ ꯀꯥꯏ ꯍꯥꯏꯕ ꯄꯣꯠꯇꯨ ꯌꯥꯕ꯭ꯔꯥ ꯁꯤꯅꯤ꯫ ꯁꯤꯒꯨꯝꯕ ꯄꯣꯠꯇ ꯑꯗꯨꯅ ꯂꯩꯉꯥꯛꯇꯅ ꯇꯧꯕꯤꯗꯦꯅ ꯍꯥꯏꯕ, ꯑꯗꯨꯒ ꯑꯩꯒꯤ ꯏꯁꯥꯒꯤ ꯑꯁꯣꯏꯕꯅ ꯎꯕ ꯉꯝꯗꯕ꯫ ꯁꯤꯅꯤ ꯑꯩꯈꯣꯏ ꯌꯥꯝ ꯂꯨꯔꯤꯁꯦ꯫ ꯁꯤꯗ ꯋꯥꯍꯪ ꯑꯃ ꯍꯪꯕ ꯌꯥꯕꯁꯤ ꯀꯩꯅꯣꯗ, ꯑꯩꯅ ꯔꯥꯏꯠꯇꯤ, ꯑꯩꯒꯤ ꯏꯁꯥꯒꯤ ꯔꯥꯏꯠꯇꯤ ꯇꯥꯟꯕ, ꯑꯗꯨꯒ ꯑꯩꯒꯤ ꯗ꯭ꯌꯨꯇꯤꯗꯤ ꯃꯁꯛ ꯈꯪꯗꯕ ꯍꯥꯏꯇꯥꯔꯦ꯫ ꯃꯁꯤ ꯑꯩꯅ ꯍꯥꯏꯁꯤ ꯑꯁꯣꯝꯗ ꯅꯠꯇꯦ, ꯃꯌꯥꯝ ꯀꯃꯟ ꯑꯣꯏꯅ ꯍꯥꯏꯕ ꯇꯥꯔꯦ꯫ ꯀꯃꯟ ꯑꯣꯏꯅ, ꯀꯃꯟ ꯑꯣꯏꯅ꯫ As a human being. ꯃꯤꯑꯣꯏꯕ ꯑꯃ ꯑꯣꯏꯅ ꯑꯩꯅ ꯐꯪꯐꯝ ꯊꯣꯛꯄꯗꯤ ꯐꯪꯒꯗꯕꯅꯤ ꯍꯥꯏꯕ, ꯑꯗꯨꯒ ꯑꯩꯅ ꯇꯧꯐꯝ ꯊꯣꯛꯄꯗꯤ ꯇꯧꯗꯕ, ꯑꯗꯨꯒꯤ ꯄꯣꯠꯁꯨ ꯂꯩꯕ ꯃꯥꯟꯕ ꯄꯣꯠ ꯑꯃ ꯂꯩ꯫ ꯑꯗꯨꯒ ꯑꯗꯨꯒꯨꯝꯕ ꯑꯣꯔꯒꯅꯥꯏꯖꯦꯁꯟ ꯑꯃ ꯃꯤꯌꯥꯝꯒꯤ, ꯃꯤꯌꯥꯝ ꯄꯨꯝꯅꯃꯛꯀꯤ ꯑꯣꯏꯅ ꯑꯣꯔꯒꯅꯥꯏꯖꯦꯁꯟꯅꯤ ꯊꯣꯛꯂꯒ, ꯑꯣꯔꯒꯅꯥꯏꯖꯦꯁꯟ ꯃꯅꯨꯡꯒꯤ ꯑꯣꯏꯕ ꯑꯩꯈꯣꯏꯒꯤ ꯆꯌꯦꯠꯅꯕ ꯃꯥꯟꯕ, ꯑꯗꯨꯒ ꯐꯥꯒꯤ ꯐꯔꯥꯡ ꯃꯥꯟꯕ, ꯑꯗꯨꯒꯤ ꯄꯣꯠꯇꯨꯗꯤ ꯇꯧꯗꯅꯕ ꯐꯩ ꯍꯥꯏꯇꯥꯔꯦ꯫ ꯃꯔꯨꯑꯣꯏꯅ ꯍꯧꯖꯤꯛꯁꯤ ꯕ꯭ꯂꯣꯀꯦꯠꯁꯦ ꯍꯟꯗꯣꯛꯏꯕ꯭ꯔꯥ? ꯅꯠꯇ꯭ꯔꯒ ꯕ꯭ꯂꯣꯀꯦꯠ ꯃꯈꯥ ꯆꯠꯊꯔꯤꯕ꯭ꯔꯥ ꯍꯥꯏꯁꯦ, ꯃꯁꯤ ꯍꯧꯖꯤꯛ ꯀꯟꯐ꯭ꯌꯨꯖꯟ ꯑꯣꯏꯔꯤꯕ꯫ ꯁꯤꯒꯤ ꯃꯔꯛꯁꯤꯗ ꯃꯔꯨꯑꯣꯏꯅ ꯚꯦꯂꯤꯗ ꯂꯩꯕ ꯑꯩꯒꯤ ꯑꯣꯔꯒꯅꯥꯏꯖꯦꯁꯟ 14 ꯍꯥꯏꯇꯥꯔꯦ, ꯃꯔꯨꯑꯣꯏꯅ ꯑꯩꯈꯣꯏꯒꯤ ꯃꯣꯏꯔꯥꯡꯂꯣꯝꯒꯤ ꯁꯥꯏꯠꯇ ꯂꯩꯕ ꯀꯥꯡꯕꯨꯅ ꯀꯔꯤꯒꯨꯝꯕ ꯏꯀꯣꯅꯣꯃꯤꯛ ꯕ꯭ꯂꯣꯀꯦꯠ ꯆꯠꯊꯕ ꯇꯥꯔꯒꯗꯤ ꯃꯗꯨꯒꯤ ꯃꯥꯌꯣꯛꯇ ꯀꯥꯎꯟꯇꯔ ꯕ꯭ꯂꯣꯀꯦꯠ ꯇꯧꯔꯛꯀꯅꯤꯅ ꯆꯠꯊꯔꯤꯁꯦ, ꯃꯁꯤꯁꯨ ꯑꯔꯥꯏꯕ ꯅꯠꯇꯦ ꯍꯥꯏꯇꯥꯔꯦ꯫ ꯃꯗꯨꯅ ꯈꯥꯡꯕ ꯌꯥꯕ ꯉꯝꯕ, ꯃꯤꯑꯣꯏꯕꯒꯤ ꯈꯥꯡꯕ ꯉꯝꯕꯒꯤ ꯄꯥꯡꯒꯜꯗꯨ ꯂꯩꯇ꯭ꯔꯒꯗꯤ, ꯃꯥꯡꯈꯤ ꯇꯥꯔꯒꯗꯤ ꯇꯧꯔꯛꯀꯅꯤ ꯍꯥꯏꯇꯥꯔꯦ꯫ ꯑꯗꯨꯅ ꯊꯣꯛꯂꯛꯀꯗꯕ ꯀꯟꯁꯤꯀ꯭ꯋꯦꯟꯁꯇꯤ ꯑꯐꯕ ꯅꯠꯇꯦ ꯍꯥꯏꯇꯥꯔꯦ꯫ ꯅꯠꯇꯦ꯫ ꯑꯗꯨꯅ ꯉꯁꯥꯏꯒꯤ ꯃꯃꯥꯡꯗꯁꯨ ꯍꯥꯏꯕꯗꯣ, ꯑꯩꯈꯣꯏꯒꯤ ꯆꯥꯅꯕ ꯆꯤꯟꯖꯥꯛꯇ ꯃꯗꯨ ꯂꯣꯕꯤ ꯇꯧꯕ, ꯆꯥꯅꯕ ꯆꯤꯟꯖꯥꯛꯇ ꯇꯨꯜꯁ ꯑꯣꯏꯅ ꯁꯤꯖꯤꯟꯅꯔꯛꯄꯗꯨꯗꯤ ꯍꯧꯖꯤꯛ ꯃꯔꯨ ꯑꯣꯏꯅ ꯀꯩꯅꯣ, ꯔꯁꯤꯌꯥꯒ ꯑꯃꯦꯔꯤꯀꯥ, ꯀꯩꯅꯣꯒ ꯌꯨꯀ꯭ꯔꯦꯟꯒ ꯂꯥꯟ ꯁꯣꯛꯅꯕꯗ ꯅꯥꯇꯣꯅ ꯀ꯭ꯂꯦꯝ ꯇꯧꯔꯤꯁꯤ "White grain is used as a weapon" ꯍꯥꯏꯔꯤꯅꯦꯕ꯫ ꯀꯅꯥꯅ? ꯔꯁꯤꯌꯥꯅ꯫ ꯀꯩꯅꯣ ꯑꯣꯏꯅ ꯑꯩꯈꯣꯏꯒꯤ ꯒꯦꯍꯨꯁꯤ, ꯀꯩꯅꯣ ꯑꯣꯏꯅ ꯁꯟꯐ꯭ꯂꯥꯋꯔꯒ ꯒꯦꯍꯨꯒꯁꯦ ꯃꯁꯤ ꯃꯈꯣꯏꯅ ꯈꯨꯠꯂꯥꯏ ꯑꯣꯏꯅ ꯁꯤꯖꯤꯟꯅꯔꯦ꯫ ꯑꯗꯨꯅ ꯃꯈꯣꯏꯅ ꯊꯥꯗꯣꯛꯄꯗ ꯃꯥꯂꯦꯝꯒꯤ ꯌꯨꯀ꯭ꯔꯦꯟꯗꯒꯤ ꯑꯦꯛꯁꯄꯣꯔꯠ ꯇꯧꯒꯗꯕ ꯃꯌꯥꯝꯁꯤꯡꯗꯣ ꯂꯝꯕꯤ ꯊꯤꯡꯖꯤꯜꯂꯒ ꯕ꯭ꯂꯦꯛꯁꯦ ꯊꯝꯃꯒ ꯂꯩꯈ꯭ꯔꯦ꯫ ꯑꯗꯨꯅ ꯃꯁꯤ ꯇꯧꯒꯗꯕꯅꯤ ꯀꯥꯏꯅ ꯇꯧꯅꯔꯤ ꯃꯌꯥꯝꯁꯤꯡꯁꯦ, ꯃꯗꯨ ꯌꯦꯛꯅꯕ ꯑꯃꯗ, ꯌꯦꯛꯅꯕ ꯑꯃ ꯑꯣꯏꯅ, ꯌꯦꯛꯅꯕ ꯑꯃꯗ ꯆꯠꯀꯗꯕ ꯅꯤꯌꯣꯝ ꯅꯤꯇꯤꯗꯣ ꯑꯩꯈꯣꯏ ꯏꯆꯤꯟ ꯏꯅꯥꯎ ꯑꯣꯏꯕ ꯃꯁꯤꯗ ꯆꯠꯂꯛꯄ ꯇꯥꯔꯒꯗꯤ ꯃꯗꯨꯒꯤ ꯀꯟꯁꯤꯀ꯭ꯋꯦꯟꯁꯇꯨ ꯐꯔꯣꯏ ꯍꯥꯏꯇꯥꯔꯦ꯫ ꯐꯔꯣꯏ, ꯑꯗꯨ ꯑꯐꯕ ꯄꯣꯠ ꯑꯃ ꯅꯠꯇꯦ꯫ ꯑꯩꯅ ꯏꯁꯣꯔ ꯌꯥꯝ ꯊꯥꯖꯕ, ꯑꯩꯅ ꯏꯁꯣꯔꯗ, ꯑꯩꯅ ꯆꯔꯆꯇ ꯆꯪꯉꯒ, ꯑꯩꯅ ꯑꯆꯨꯝꯕꯒꯤꯗꯃꯛꯇ ꯂꯥꯎꯔꯒ ꯆꯔꯆꯇ ꯆꯪꯉꯒ, ꯆꯔꯆꯀꯤ ꯃꯅꯨꯡꯗ ꯃꯅꯤꯄꯨꯔ ꯊꯨꯒꯥꯏꯅꯅꯕ ꯄꯣꯠꯂꯝꯗꯣ ꯌꯥꯜꯂꯀꯥꯟꯗꯤ ꯂꯥꯏ ꯊꯥꯖꯔꯤꯕ ꯂꯥꯏꯗꯨꯅ ꯌꯥꯒꯗ꯭ꯔꯥ ꯍꯥꯏꯕꯅꯤ꯫ ꯌꯥꯔꯣꯏ꯫ ꯁꯤꯒꯤ ꯄꯣꯠꯁꯤꯅꯤ ꯌꯥꯝ ꯂꯨꯖꯩ꯫ ꯑꯗꯨꯅ ꯂꯥꯏ ꯅꯤꯡꯒꯦ ꯍꯥꯏ ꯇꯥꯔꯒꯗꯤ, ꯂꯥꯏ ꯏꯁꯣꯔ ꯊꯥꯖꯒꯦ ꯍꯥꯏ ꯇꯥꯔꯗꯤ ꯑꯆꯨꯝꯕ ꯈꯔꯁꯨ ꯇꯧꯁꯦ ꯍꯥꯏꯗꯤ ꯑꯔꯥꯟꯕ ꯇꯧꯏ ꯍꯥꯏꯕ ꯅꯠꯇꯦꯀꯣ꯫ ꯏꯐ ꯁꯝꯋꯥꯟ ꯁꯨꯝ ꯃꯥꯟꯕ, ꯀꯔꯤꯒꯨꯝꯕ ꯈꯔ ꯃꯥꯟꯕ ꯄꯣꯠ ꯎꯕꯗꯨꯗꯒꯤ ꯑꯩꯈꯣꯏꯅ ꯎꯕꯅꯤ꯫ ꯑꯗꯨꯅ ꯍꯧꯖꯤꯛꯇꯤ ꯑꯩꯈꯣꯏ ꯄꯨꯝꯅꯃꯛꯁꯤ ꯌꯦꯡꯉꯦ ꯍꯥꯏꯔꯒ ꯂꯩꯉꯥꯛꯅꯁꯨ ꯃꯃꯨꯠ ꯇꯥꯅ ꯌꯦꯡꯕꯤꯔꯣ꯫ ꯑꯗꯨꯒ ꯑꯃꯨꯛ ꯍꯟꯅ ꯑꯩꯉꯣꯟꯗ ꯑꯩꯈꯣꯏꯒꯤ CSOꯁꯤꯡꯒꯤ ꯑꯩꯈꯣꯏꯒꯤ ꯒꯚꯔꯟꯃꯦꯟꯠ ꯀꯩꯅꯣꯒꯤ ꯑꯣꯏꯅꯗꯤ, ꯑꯩꯈꯣꯏꯒꯤ ꯇꯝꯄꯥꯛꯀꯤ ꯑꯣꯏꯅꯗꯤ ꯍꯧꯖꯤꯛ ꯂꯩꯔꯤꯕ ꯄꯣꯠꯁꯤꯡꯁꯤꯗ ꯑꯩꯈꯣꯏꯒꯤ ꯐꯖꯅ ꯆꯠꯃꯤꯟꯅꯔꯤ꯫ ꯕꯠ ꯇꯧꯕꯇꯕꯨ ꯑꯩꯅ ꯍꯥꯏꯍꯧꯕ ꯑꯃꯅ, ꯉꯁꯤꯒꯤ ꯇꯥꯟꯖꯥꯁꯤꯗ ꯑꯩꯈꯣꯏ ꯍꯥꯏꯍꯧꯅꯤꯡꯕ ꯑꯃꯅ, ꯃꯅꯤꯄꯨꯔꯒꯤ CSO ꯍꯥꯏꯇꯥꯔꯦꯀꯣ, ꯂꯩꯕꯥꯛ CSOꯁꯤ ꯈꯨꯗꯤꯡꯃꯛ CSO ꯑꯣꯏꯕ ꯌꯥꯏ꯫ ꯑꯩꯈꯣꯏ ꯂꯩꯕꯥꯛ ꯅꯤꯡꯉꯤꯅꯦ, ꯅꯪ ꯅꯊꯟ ꯈꯛꯇꯅ CCSK ꯈꯛꯇꯅ ꯂꯩꯕꯥꯛ ꯅꯤꯡꯕ꯭ꯔꯣ, ꯑꯩꯈꯣꯏꯗꯤ ꯂꯩꯕꯥꯛ ꯅꯤꯡꯕ ꯌꯥꯗꯕ꯭ꯔꯥ ꯀꯥꯏꯅ ꯍꯥꯏꯔꯛꯄꯁꯨ ꯌꯥꯏ ꯍꯥꯏꯇꯥꯔꯦ꯫ ꯃꯗꯨꯅ ꯇꯣꯉꯥꯟꯕ ꯋꯥꯐꯝꯅꯤ, ꯑꯥꯔꯒꯨꯃꯦꯟꯠꯅꯤ꯫ ꯑꯩꯅ ꯂꯩꯕꯥꯛꯀꯤ ꯁꯦꯕꯥꯅꯤ ꯆꯣꯡꯊꯣꯛꯑꯒ ꯂꯩꯕꯥꯛ ꯀꯥꯏꯕ ꯌꯥꯅꯕ ꯋꯥꯐꯝ ꯈꯔ ꯑꯗꯨꯝ ꯉꯥꯡꯕꯁꯨ ꯊꯦꯡꯅꯩ ꯍꯥꯏꯇꯥꯔꯦ꯫ ꯇꯥꯕꯗ ꯌꯥꯝꯅ ꯅꯨꯡꯉꯥꯏꯇꯕ꯫ ꯃꯗꯨꯃꯛꯅ ꯐꯅꯅꯕꯅꯤ ꯀꯥꯏꯅ ꯊꯣꯛꯂꯛꯄꯗ ꯃꯗꯨꯅ ꯑꯀꯥꯏꯕ ꯑꯃ ꯑꯣꯏꯍꯜꯂꯦ ꯍꯥꯏꯇꯥꯔꯦ꯫ ꯑꯗꯨꯅ ꯂꯩꯕꯥꯛ ꯃꯤꯌꯥꯝꯒꯤꯗꯃꯛꯇ ꯊꯕꯛ ꯇꯧꯒꯦꯅ ꯆꯣꯡꯊꯣꯛꯄꯤꯔꯛꯄ ꯑꯩꯒꯤ ꯅꯨꯡꯁꯤꯔꯕ ꯑꯩꯒꯤ ꯏꯔꯩꯆꯥꯁꯤꯡ ꯍꯥꯏꯇꯥꯔꯦ, ꯑꯩ ꯃꯩꯇꯩꯁꯨ ꯑꯣꯏꯁꯅꯨ, ꯅꯥꯒꯥꯁꯨ ꯑꯣꯏꯁꯅꯨ, ꯀꯨꯀꯤꯁꯨ ꯑꯣꯏꯁꯅꯨ, ꯑꯦꯅꯤꯕꯣꯗꯤ ꯑꯣꯏꯁꯅꯨ ꯍꯥꯏꯇꯥꯔꯦ, ꯃꯤꯌꯥꯝꯒꯤꯗꯃꯛꯇ ꯆꯣꯡꯊꯣꯔꯛꯑꯦ ꯍꯥꯏꯅ ꯆꯣꯡꯊꯣꯔꯛꯄ ꯇꯥꯔꯒꯗꯤ ꯃꯤꯌꯥꯝꯒꯤ ꯑꯄꯨꯟꯕꯒꯤ ꯁꯛꯇꯝꯗ ꯌꯦꯡꯉꯒ ꯑꯩꯅ ꯍꯥꯏꯗꯣꯛꯄ ꯌꯥꯕꯁꯤꯅ ꯀꯔꯥꯏꯅꯣ, ꯑꯩꯅ ꯍꯥꯏꯕ ꯌꯥꯗꯕꯁꯤ ꯀꯔꯥꯏꯅꯣꯗꯣ ꯈꯔ ꯈꯟꯊꯗ꯭ꯔꯒꯗꯤ ꯑꯩ ꯉꯝꯃꯦꯅ ꯑꯩꯒꯤ ꯏꯃꯣꯁꯟꯅ ꯃꯥꯡꯗ ꯊꯥꯔꯒ ꯄꯪꯂꯥꯎꯗ ꯂꯥꯎꯔꯒ ꯅꯪꯗꯤ ꯁꯤꯅꯤ, ꯅꯪꯗꯤ ꯁꯤꯅꯤ ꯀꯥꯏꯅ ꯑꯣꯊꯣꯔꯤꯇꯤ ꯑꯣꯏꯅ ꯁꯥꯖꯜꯂꯨ ꯇꯥꯔꯒꯗꯤ ꯒꯚꯔꯟꯃꯦꯟꯠ ꯂꯩꯇ꯭ꯔꯁꯨ ꯆꯞ ꯃꯥꯟꯅꯩ ꯍꯥꯏꯇꯥꯔꯦ꯫ ꯌꯥꯝꯅ ꯆꯨꯝꯃꯦ꯫ ꯑꯗꯨꯅ ꯑꯗꯨ ꯒꯚꯔꯟꯃꯦꯟꯠ ꯑꯃ ꯂꯩ ꯍꯥꯏꯕꯁꯤꯁꯨ ꯑꯩꯈꯣꯏꯅ ꯈꯪꯕ ꯃꯊꯧ ꯇꯥꯏ꯫ ꯔꯨꯜ ꯑꯣꯐ ꯂꯣ, ꯑꯩꯈꯣꯏꯒꯤ ꯔꯨꯜ ꯆꯠꯅꯕ, ꯂꯣ ꯆꯠꯅꯕ ꯂꯩꯕꯥꯛꯅꯤ ꯍꯥꯏꯕꯁꯦ ꯑꯩꯅ ꯃꯤꯌꯥꯝꯒꯤ ꯊꯕꯛ ꯇꯧꯕ ꯃꯤ ꯑꯃꯅ ꯈꯪꯐꯝ ꯊꯣꯛꯑꯦ꯫ ꯑꯗꯨ ꯅꯠꯇꯕꯤꯗ ꯑꯩꯅ ꯔꯥꯏꯠꯅꯤ, ꯏꯟꯇꯔꯅꯦꯁꯅꯦꯜ ꯔꯥꯏꯠꯅꯤ ꯑꯃ ꯂꯩꯅꯦ ꯍꯥꯏꯌꯦꯅ ꯔꯥꯏꯠꯇꯣ ꯄꯪꯇꯥꯟꯗ ꯇꯥꯟ ꯇꯥꯔꯒꯗꯤ, ꯔꯥꯏꯠꯇꯣ ꯑꯗꯨꯒꯤ ꯑꯥꯏꯗꯤꯌꯥꯗꯣ ꯂꯩꯔꯒꯗꯤ ꯑꯩꯈꯣꯏ ꯁꯤ ꯋꯥꯅ ꯂꯩꯒꯗ꯭ꯔꯣ? ꯅꯥꯟꯅ ꯅꯨꯡꯉꯥꯏꯅ ꯂꯩꯔꯅꯤꯗꯅ ꯑꯩꯈꯣꯏ꯫ ꯑꯆꯨꯝꯕꯅꯤ꯫ ꯒ꯭ꯌꯥꯟ ꯇꯥꯗꯕ ꯃꯌꯥꯝꯁꯤꯡꯁꯤꯗ ꯍꯥꯏꯇꯥꯔꯦ꯫ ꯑꯗꯨꯅ ꯃꯌꯥꯝꯁꯤꯡꯁꯨ ꯈꯪꯕ ꯎꯔꯒ ꯅꯩꯅꯔꯒ ꯍꯧꯖꯤꯛ ꯑꯩꯈꯣꯏ ꯃꯅꯤꯄꯨꯔꯗ ꯂꯩꯅꯔꯤꯕ ꯀꯩꯅꯣꯁꯤꯁꯤ ꯀꯔꯝꯕ ꯂꯝꯕꯤ ꯑꯃꯗ ꯆꯠꯂꯤ? ꯃꯁꯤ ꯂꯝꯕꯤ ꯊꯩꯈꯤꯕ ꯃꯇꯝꯗ ꯀꯃꯥꯏꯅ ꯇꯧꯗꯣꯔꯤ? ꯍꯥꯟꯅꯒꯤꯗꯨ ꯅꯠꯇꯦ꯫ ꯍꯥꯟꯅꯒꯤꯗꯤ slow and steady win the race ꯍꯥꯏꯕꯅꯤ꯫ ꯇꯞꯅ ꯇꯞꯅ ꯆꯠꯂꯣ, ꯃꯥꯏ ꯄꯥꯛꯅꯕꯅꯤ꯫ ꯍꯧꯖꯤꯛꯇꯤ ꯏꯟꯐꯣꯔꯃꯦꯁꯟ ꯇꯦꯛꯅꯣꯂꯣꯖꯤꯒꯤ ꯊꯥꯛ ꯋꯥꯡꯕꯁꯤꯗ ꯀꯅꯥꯅ ꯀꯔꯤ ꯇꯧꯒꯦꯗ ꯁꯠ ꯁꯠ ꯁꯦꯀꯦꯟ ꯑꯃꯗ ꯈꯪꯕ ꯇꯥꯟꯖꯥꯁꯤꯗ ꯃꯥꯏ ꯆꯨꯝꯕꯤꯅꯕ ꯌꯥꯎꯗꯅ ꯑꯩꯅ ꯑꯄꯥꯝꯕ ꯑꯩꯒꯤ ꯏꯃꯣꯁꯟꯅ ꯇꯧꯔꯒ ꯑꯃꯨꯛ ꯍꯥꯏꯔꯤꯅ ꯄꯪꯍꯥꯏꯗ ꯍꯥꯏꯕ ꯇꯥꯔꯒꯗꯤ, ꯐꯨꯔꯨꯞ ꯃꯌꯥꯝ ꯌꯥꯝꯕꯅꯤ, ꯐꯨꯔꯨꯞ ꯑꯃꯅ ꯍꯦꯛ ꯋꯥꯔꯧꯈꯤꯕ ꯃꯇꯝꯗ ꯌꯥꯔꯣꯏ꯫ ꯑꯩꯈꯣꯏ ꯂꯝꯗꯝ, ꯁꯤꯒꯤ ꯂꯝꯗꯝꯁꯤꯕꯨ ꯃꯩꯇꯩꯒꯤꯅꯤ ꯍꯥꯏ ꯌꯥꯕ꯭ꯔꯣ? ꯁꯤꯅꯤ ꯑꯩꯅ ꯑꯩꯈꯣꯏ ꯃꯩꯇꯩꯁꯤꯡꯗ ꯑꯩꯅ ꯍꯥꯏꯁꯦ꯫ ꯑꯆꯨꯝꯕꯅꯤ꯫ ꯁꯤꯒꯤ ꯃꯅꯤꯄꯨꯔꯁꯤꯕꯨ ꯃꯩꯇꯩ ꯈꯛꯇꯒꯤꯅꯤ ꯍꯥꯏ ꯌꯥꯕ꯭ꯔꯥ ꯁꯤꯅꯤ? ꯌꯥꯗꯦ, ꯑꯣꯖꯥ꯫ ꯑꯗꯨꯗꯤ ꯌꯥꯔꯣꯏ꯫ ꯑꯗꯨꯗꯤ ꯑꯗꯨꯒꯨꯝꯕ ꯍꯥꯏꯔꯤꯕ ꯉꯝꯃꯤꯕ ꯅꯪꯅ ꯎꯈ꯭ꯔꯨꯜꯗ ꯆꯠꯂꯒ ꯑꯩ ꯎꯈ꯭ꯔꯨꯜꯁꯦ ꯑꯩꯒꯤꯅꯦꯅ ꯍꯥꯏꯔꯨꯔꯣꯅꯦ꯫ ꯆꯨꯔꯆꯥꯟꯄꯨꯔ ꯆꯠꯂꯒ ꯑꯩꯒꯤꯅꯦ ꯍꯥꯏꯔ, ꯁꯦꯅꯥꯄꯇꯤ ꯆꯠꯂꯦ ꯍꯥꯏꯔꯨꯔꯕ? ꯉꯝꯒꯗ꯭ꯔꯕ? ꯑꯗꯨꯒꯤ ꯄꯣꯠꯇꯨꯅꯤ꯫ ꯑꯗꯨꯅ ꯂꯩꯔꯤꯕ ꯍꯧꯖꯤꯛ ꯍꯥꯏꯔꯤꯕ ꯇꯥꯏꯝ, ꯄ꯭ꯂꯦꯁ ꯑꯦꯟ ꯁ꯭ꯄꯦꯁ ꯍꯥꯏꯗꯅ, ꯃꯐꯝ ꯃꯇꯝꯒꯤ ꯃꯇꯨꯡ ꯏꯟꯅ ꯑꯩꯈꯣꯏꯅ ꯀꯔꯝꯕ ꯈꯣꯡꯊꯥꯡ ꯊꯥꯡꯒꯗꯒꯦ? ꯍꯧꯖꯤꯛ ꯂꯩꯔꯤꯕ ꯄ꯭ꯔꯤꯊꯤꯕꯤꯒꯤ ꯑꯑꯣꯟꯕ ꯃꯌꯥꯝ ꯑꯃ, ꯍꯧꯖꯤꯛ ꯑꯦꯁꯤꯌꯥꯗ ꯍꯣꯡꯉꯛꯏꯕ ꯃꯑꯣꯡ, ꯏꯟꯗꯤꯌꯥꯗ ꯍꯣꯡꯉꯛꯏꯕ, ꯅꯣꯔꯠ ꯏꯁꯇ ꯍꯣꯡꯉꯛꯏꯕ, ꯁꯤꯒꯤ ꯃꯌꯥꯝꯁꯤꯒꯤ ꯃꯇꯨꯡ ꯏꯟꯅ ꯈꯣꯡ ꯊꯥꯡꯒꯗꯕꯅꯤ ꯍꯥꯏꯇꯥꯔꯦ꯫ ꯑꯗꯨ ꯅꯠꯇꯕꯤꯗ ꯑꯩꯈꯣꯏꯅ ꯆꯥꯎꯒꯗꯕꯅꯤ, ꯆꯥꯎꯕꯤꯅꯤꯖꯝꯒꯤ ꯍꯥꯏꯇꯥꯔꯦ, ꯏꯪꯂꯤꯁꯇ ꯍꯥꯏꯒꯗ꯭ꯔꯥ ꯑꯣꯖꯥꯀꯣ, ꯍꯦꯛꯇ ꯀꯩꯅꯣꯒꯤ ꯇꯥꯏꯞꯇ ꯑꯩꯅ ꯁꯤ ꯇꯧꯔꯦ, ꯑꯗꯨꯁꯨ ꯌꯥꯔꯣꯏ ꯍꯥꯏꯇꯥꯔꯦ, ꯌꯥꯝ ꯌꯥꯔꯣꯏ꯫ ꯃꯇꯥꯡꯁꯤꯗ ꯑꯩꯅ ꯄꯨꯁꯤꯟꯅꯤꯡꯕ ꯋꯥꯔꯗ ꯑꯃꯈꯛꯅ, ꯂꯝ ꯑꯃ, ꯁ꯭ꯋꯤꯖꯔꯂꯦꯟ ꯍꯥꯏꯇꯥꯔꯦ꯫ ꯁ꯭ꯋꯤꯖꯔꯂꯦꯟ ꯍꯥꯏꯕ ꯂꯩꯕꯥꯛꯁꯦ ꯑꯩꯅꯁꯨ ꯌꯥꯝꯅ ꯑꯦꯗꯃꯥꯌꯔ ꯇꯧꯖꯕ ꯍꯥꯏꯇꯥꯔꯦ꯫ ꯁ꯭ꯋꯤꯖꯔꯂꯦꯟ ꯍꯥꯏꯕ ꯂꯩꯕꯥꯛꯁꯤꯗ ꯂꯩꯔꯤꯕꯁꯤ ꯐꯨꯔꯨꯞ ꯌꯥꯝꯃꯦ꯫ ꯑꯁꯦꯡꯕꯃꯛꯇꯤ ꯀꯩꯅꯣ ꯑꯣꯏꯅ ꯐ꯭ꯔꯦꯟꯁꯇꯒꯤ ꯂꯥꯛꯄ ꯐ꯭ꯔꯦꯟꯁ ꯀꯥꯡꯕꯨ, ꯏꯇꯂꯤꯗꯒꯤ ꯂꯥꯛꯄ ꯀꯥꯡꯕꯨ, ꯑꯗꯨꯒ ꯑꯩꯈꯣꯏ ꯖꯔꯃꯅꯤꯗꯒꯤ ꯂꯥꯛꯄ ꯀꯥꯡꯕꯨ, ꯄꯣꯂꯦꯟꯗꯒꯤ ꯂꯥꯛꯄ ꯀꯥꯡꯕꯨ ꯃꯌꯥꯝꯁꯤꯡꯁꯤꯅ ꯑꯇꯣꯞ ꯑꯇꯣꯞꯄ ꯃꯐꯝꯗꯒꯤ ꯂꯥꯛꯑꯦ ꯍꯥꯏꯔꯒꯁꯨ ꯑꯄꯨꯟꯕ ꯑꯃ ꯑꯣꯏꯅ ꯀꯅꯥꯒꯤꯗꯃꯛ, ꯑꯩ ꯄꯣꯂꯤꯁꯅꯦ ꯍꯥꯏꯕꯗꯨ ꯀꯥꯎꯈ꯭ꯔꯦ, ꯃꯈꯣꯏ ꯏꯇꯂꯤꯅꯦ ꯍꯥꯏꯕꯁꯨ ꯀꯥꯎꯈ꯭ꯔꯦ, ꯃꯈꯣꯏ ꯖꯔꯃꯅꯤ ꯍꯥꯏꯕꯁꯨ ꯀꯥꯎꯈ꯭ꯔꯦꯕ, ꯑꯁꯣꯝꯗ ꯑꯩꯈꯣꯏꯒꯤ ꯐ꯭ꯔꯦꯟꯁꯅꯤ ꯍꯥꯏꯕꯗꯨ ꯀꯥꯎꯈ꯭ꯔꯦꯕ꯫ ꯄꯨꯟꯅ ꯑꯩꯈꯣꯏ ꯁ꯭ꯋꯤꯖꯔꯂꯦꯟꯅꯤ ꯍꯥꯏꯔꯒ ꯅꯨꯡꯁꯤꯅꯕꯒꯤ ꯑꯄꯨꯟꯕ ꯑꯃ ꯑꯣꯏꯔꯒ ꯃꯥꯂꯦꯝꯒꯤ ꯍꯦꯛ ꯂꯩꯔꯤꯕ ꯉꯁꯤꯒꯤ ꯃꯥꯂꯦꯝꯒꯤ ꯁꯤꯅ ꯈ꯭ꯋꯥꯏꯗꯒꯤ ꯅ꯭ꯌꯨꯇ꯭ꯔꯦꯜ ꯑꯣꯏꯕ ꯖꯒꯥꯅꯦꯅ ꯂꯩꯔꯤ꯫ ꯁꯨꯃꯥꯏꯅ ꯑꯩꯈꯣꯏꯒꯤ ꯂꯝꯗꯝ ꯑꯁꯤꯗ ꯐꯨꯔꯨꯞ ꯃꯌꯥꯝ ꯑꯃ ꯄꯨꯟꯁꯤꯜꯂꯦ ꯍꯥꯏꯔꯒꯁꯨ, ꯐꯨꯔꯨꯞ ꯃꯌꯥꯝꯁꯤꯡꯁꯤꯒꯤ ꯑꯐꯕ ꯀꯃꯟ ꯑꯣꯏꯕ, ꯌꯨꯅꯤꯇꯤ ꯑꯣꯏꯕ, ꯀꯂꯦꯛꯇꯤꯞ ꯑꯣꯏꯕ ꯋꯥꯈꯜꯂꯣꯟ ꯑꯃ ꯄꯨꯔꯒ ꯑꯩꯈꯣꯏ ꯆꯪꯁꯤꯟꯃꯤꯟꯅꯕꯒꯤ ꯑꯄꯥꯝꯕꯗꯨ ꯑꯩ ꯂꯩꯖꯩ ꯍꯥꯏꯅ ꯑꯩ ꯃꯅꯤꯄꯨꯔꯤ ꯃꯤꯌꯥꯝꯗ ꯑꯩ ꯊꯝꯖꯒꯦ꯫ ꯌꯥꯝ ꯑꯆꯨꯝꯕꯅꯤ ꯑꯣꯖꯥ, ꯍꯥꯏꯕꯗꯤ ꯑꯣꯖꯥ ꯃꯌꯥꯝ ꯂꯩꯔꯤꯕ CSOs ꯃꯌꯥꯝꯁꯦ ꯑꯣꯖꯥ ꯍꯣꯏꯅꯁꯨ ꯊꯦꯡꯅꯕꯤꯔꯕꯅꯤ꯫ ꯑꯗꯨꯒ CSOs ꯑꯃꯒꯤ ꯑꯩꯈꯣꯏꯒꯤ ꯇ꯭ꯔꯨ ꯁ꯭ꯄꯤꯔꯤꯠꯇꯣ ꯑꯩꯈꯣꯏꯅ ꯑꯦꯟꯍꯥꯟꯁ ꯇꯧꯕ ꯃꯇꯥꯡ ꯆꯥꯔꯦ ꯍꯥꯏꯕꯅꯤ꯫ ꯑꯗꯨꯒ ꯂꯣꯏꯅ ꯂꯣꯏꯅꯅ ꯑꯩꯈꯣꯏꯒꯤ ꯂꯩꯔꯤꯕꯁꯤꯗ ꯑꯩꯈꯣꯏꯒꯤ ꯍꯧꯖꯤꯛꯀꯤ ꯑꯣꯖꯥꯅ ꯇꯥꯛꯄꯤꯕ ꯑꯩꯈꯣꯏꯒꯤ ꯇꯨ ꯗꯨꯞꯆꯨꯡꯒꯤ ꯑꯣꯖꯥꯅ ꯇꯝꯕꯤꯔꯛꯄꯗ ꯑꯩꯈꯣꯏꯒꯤ ꯆꯤꯡꯒꯤ ꯑꯩꯈꯣꯏꯒꯤ ꯑꯥꯎꯠꯐꯤꯠꯁ ꯑꯃꯒꯤ ꯂꯤꯗꯔ ꯑꯃꯅ ꯍꯥꯏꯔꯛꯑꯦ ꯍꯥꯏꯕꯗꯣ ꯌꯥꯝꯅ ꯌꯥꯝꯅ ꯀꯣꯟꯀ꯭ꯔꯤꯠ ꯑꯣꯏꯕ ꯀꯩꯅꯣꯁꯨꯅꯤ ꯑꯣꯖꯥ꯫ ꯍꯥꯏꯕꯗꯤ ꯑꯩꯈꯣꯏꯒꯤ ꯃꯤꯑꯣꯏꯕ ꯍꯥꯏꯁꯦ ꯑꯩꯈꯣꯏꯒꯤ ꯗꯤꯃꯥꯟꯁꯤ ꯑꯟꯂꯤꯃꯤꯇꯦꯠ ꯑꯣꯏ ꯍꯥꯏꯔꯤꯕꯅꯤ, ꯕꯠ ꯑꯩꯈꯣꯏꯒꯤ ꯀꯩꯅꯣꯁꯤꯗ CSO ꯑꯃꯒꯤ ꯂꯤꯗꯔ ꯑꯃ ꯑꯣꯏꯅ, ꯔꯦꯄ꯭ꯔꯖꯦꯟꯇꯦꯇꯤꯚ ꯑꯃ ꯑꯣꯏꯅ ꯊꯣꯛꯂꯛ ꯇꯥꯔꯒꯗꯤ ꯑꯣꯖꯥ ꯃꯈꯣꯏ ꯑꯗꯨ ꯀꯟꯇ꯭ꯔꯣꯜ ꯇꯧꯕ ꯃꯊꯧ ꯇꯥꯕꯅꯤ, ꯅꯠꯇ꯭ꯔꯥ ꯑꯣꯖꯥ? ꯑꯗꯨꯅ ꯑꯣꯖꯥꯅ ꯊꯝꯕꯤꯔꯤꯕ ꯑꯩꯈꯣꯏꯒꯤ ꯄꯔꯁꯅꯦꯜ ꯏꯟꯇꯔꯦꯁ, ꯑꯩꯈꯣꯏꯒꯤ ꯃꯥꯒꯤ ꯄꯔꯁꯅꯦꯜ ꯂꯥꯏꯐ ꯁ꯭ꯇꯥꯏꯜꯗ ꯂꯥꯛꯑꯒꯗꯤ ꯌꯥꯝ ꯑꯔꯥꯟꯕꯅꯤ ꯍꯥꯏꯕꯗꯨ ꯑꯣꯖꯥ ꯌꯥꯝ ꯑꯆꯨꯝꯕꯅꯤ꯫ ꯍꯧꯖꯤꯛꯁꯤ ꯑꯩꯈꯣꯏꯒꯤ ꯑꯣꯖꯥ ꯔꯤꯡꯀꯨꯅꯁꯨ ꯊꯝꯕꯤꯔꯤ, ꯔꯤꯂꯦꯁꯟꯁꯤ ꯌꯥꯝ ꯐꯒꯠꯂꯕꯅꯤ, ꯑꯗꯨꯒ ꯄ꯭ꯂꯁ ꯂꯥꯏꯔꯤꯛ ꯂꯥꯏꯁꯨ ꯍꯩꯕꯒꯤ ꯃꯁꯤꯡꯁꯤ ꯌꯥꯝꯃꯕꯅꯤ꯫ ꯌꯥꯝ ꯇꯥꯔꯒꯗꯤ ꯑꯩꯈꯣꯏ ꯈꯟꯊꯕꯒꯤ ꯆꯥꯡꯁꯦ ꯑꯩꯈꯣꯏ ꯍꯦꯟꯕ ꯇꯥꯕꯅꯤ꯫ Then this is the right time where we have to get our realization. Realise ꯇꯧꯕ ꯃꯇꯝ ꯑꯣꯏꯔꯕꯅꯤ, ꯅꯠꯇ꯭ꯔꯒꯗꯤ ꯑꯩꯈꯣꯏ ꯃꯁꯦꯟ ꯋꯥꯅꯕ ꯉꯥꯛꯇ ꯇꯧꯅꯕꯗꯨꯗꯤ, ꯑꯗꯨꯗꯤ ꯑꯩꯈꯣꯏꯒꯤ ꯄꯣꯂꯤꯁꯤꯗꯨ ꯐꯖꯕ ꯄꯣꯂꯤꯁꯤ ꯅꯠꯇꯦ ꯍꯥꯏꯅ ꯊꯝꯖꯅꯤꯡꯉꯤ꯫ ꯑꯗꯨꯒ ꯋꯥꯍꯟꯊꯣꯛꯁꯨ, ꯂꯥꯏꯐꯀꯤ ꯋꯥꯍꯟꯊꯣꯛꯁꯨ ꯂꯥꯛꯑꯣꯏꯗꯣꯏꯅꯤ ꯑꯣꯖꯥ, ꯁꯝꯅ ꯍꯥꯏꯔꯕꯗ꯫ ꯍꯥꯏꯕꯗꯤ ꯑꯩꯈꯣꯏꯁꯦ, we are in the same state, ꯑꯩꯈꯣꯏꯁꯦ ꯂꯥꯏꯛ ꯑ ꯐꯦꯃꯤꯂꯤꯅꯤ꯫ ꯐꯦꯃꯤꯂꯤ ꯃꯁꯦꯟ ꯍꯨꯟꯅꯔꯒ ꯀꯔꯤꯝ ꯀꯥꯟꯅꯅꯤꯡꯉꯥꯏ ꯂꯩꯇꯦ꯫ ꯃꯤꯅ ꯀꯩꯅꯣ, ꯑꯩꯈꯣꯏ ꯈꯨꯕꯥꯛ ꯈꯨꯅꯕꯗꯃꯛꯇꯅꯤ꯫ ꯑꯗꯨꯒ ꯑꯩꯈꯣꯏ ꯉꯁꯥꯏꯒꯤ ꯏꯀꯣꯅꯣꯃꯤꯛ ꯕ꯭ꯂꯣꯀꯦꯠ ꯍꯥꯏꯕꯁꯤꯁꯨ ꯑꯩꯈꯣꯏꯅ ꯑꯦꯅꯤꯃꯤꯁ ꯀꯥꯡꯕꯨꯗ ꯑꯩꯈꯣꯏꯅ ꯄ꯭ꯂꯣꯇꯤꯡ ꯇꯧꯕ ꯃꯇꯝꯗ ꯁꯤꯖꯤꯟꯅꯕ ꯋꯥꯔꯗꯅꯤ ꯍꯥꯏꯕꯁꯤ ꯔꯥꯏꯠꯂꯤ ꯑꯩꯈꯣꯏꯒꯤ ꯑꯣꯖꯥ ꯔꯤꯡꯀꯨꯅꯁꯨ ꯊꯝꯕꯤꯈ꯭ꯔꯕꯅꯤ꯫ ꯑꯗꯨꯅ ꯑꯩꯈꯣꯏ ꯍꯧꯖꯤꯛꯁꯤ ꯑꯩꯈꯣꯏꯅ ꯋꯥꯔꯤ ꯁꯥꯟꯅꯕꯗ ꯑꯩꯈꯣꯏꯅ ꯑꯁꯣꯝꯒꯤꯁꯨ ꯄꯟꯖꯩ, ꯍꯥꯏꯕꯗꯤ ꯍꯧꯖꯤꯛ ꯑꯁꯣꯝꯒꯤ ꯀꯔꯦꯟꯠ ꯑꯣꯏꯕ ꯑꯩꯈꯣꯏꯒꯤ ꯏꯁꯨꯁ ꯂꯩꯔꯤꯕꯅꯤꯅ, ꯁꯤꯗꯩꯁꯤꯗ ꯑꯩꯈꯣꯏꯅ ꯑꯦꯛꯖꯥꯝꯄꯜ ꯂꯧꯖꯔꯒ ꯑꯩꯈꯣꯏꯅ ꯃꯌꯥꯝꯗꯣ ꯑꯟꯗꯔꯁꯇꯦꯟ ꯇꯧꯁꯤ ꯍꯥꯏꯅ ꯑꯩꯈꯣꯏꯅ ꯊꯝꯖꯕꯅꯤ꯫ ꯑꯁꯣꯝꯒꯤꯅꯁꯨ ꯑꯩꯈꯣꯏ ꯋꯥꯔꯧꯕꯤꯔꯣꯏ ꯍꯥꯏꯅ ꯈꯟꯖꯩ꯫ ꯍꯥꯏꯕꯗꯤ ꯑꯁꯣꯝꯒꯤꯁꯤꯅ ꯑꯩꯈꯣꯏꯒꯤ ꯍꯧꯖꯤꯛꯀꯤ ꯏꯔꯥꯡꯁꯤꯒꯤꯗ ꯑꯩꯈꯣꯏꯒꯤ ꯈꯨꯗꯣꯡꯆꯥꯕꯁꯨ ꯃꯥꯏꯄꯨꯅꯅ ꯄꯨꯔꯤꯕꯅꯤꯅ꯫ ꯃꯥꯏꯄꯨꯅꯅ ꯄꯨꯔꯤꯕꯅꯤꯅ ꯑꯩꯈꯣꯏꯁꯨ ꯄꯟꯕꯒꯤ ꯋꯥꯅꯦ꯫ ꯍꯧꯖꯤꯛꯀꯤ ꯁꯤꯆꯨꯋꯦꯁꯟꯁꯤꯗ ꯑꯩꯈꯣꯏꯁꯨ ꯈꯨꯗꯣꯡꯆꯥꯕꯗꯣ ꯐꯪꯉꯒ ꯗꯤꯁꯀꯁꯟꯒꯤ ꯀꯩꯅꯣ ꯇꯥꯏꯝꯁꯤꯗꯁꯨ ꯑꯩꯈꯣꯏꯁꯨ ꯇꯣꯄꯤꯛꯁꯤꯃ ꯊꯣꯛꯆꯔꯒ ꯃꯌꯥꯝꯗ ꯈꯤꯇꯪ ꯑꯩꯈꯣꯏꯒꯤ ISCOMꯒꯤ ꯗꯤꯁꯀꯁꯟ ꯇꯥꯏꯝꯒꯤ ꯃꯥꯏꯀꯩꯁꯤꯗꯒꯤ, ꯄ꯭ꯂꯦꯠꯐꯣꯝꯁꯤꯗꯒꯤ ꯃꯌꯥꯝꯁꯦ ꯈꯤꯇꯪ ꯔꯤꯌꯦꯂꯥꯏꯁ ꯇꯧꯕꯤꯕ, ꯈꯤꯇꯪ ꯑꯟꯗꯔꯁꯇꯦꯟ ꯇꯧꯕꯤꯕꯗꯨ ꯑꯩꯈꯣꯏꯅ ꯄꯥꯝꯖꯕꯩꯗꯃꯛꯇ ꯑꯩꯈꯣꯏꯅꯁꯨ ꯏꯅꯤꯁꯤꯌꯦꯠ ꯇꯧꯖꯕꯅꯤ꯫ ꯃꯈꯥ ꯆꯠꯊꯔꯛꯄꯁꯤ ꯑꯣꯖꯥ ꯔꯤꯡꯀꯨꯗ ꯑꯃꯨꯛ ꯂꯥꯛꯆꯒꯦ꯫ ꯑꯣꯖꯥ ꯔꯤꯡꯀꯨ, ꯑꯩꯈꯣꯏꯒꯤ ꯑꯣꯖꯥ ꯖꯤꯇꯦꯟꯗ꯭ꯔꯅꯁꯨ ꯊꯝꯕꯤꯔꯦ ꯍꯥꯏꯕꯗꯤ CSOs ꯃꯌꯥꯝꯁꯦ ꯃꯌꯥꯝ ꯑꯃ ꯂꯩꯔꯤꯀꯣ꯫ ꯂꯩꯕꯁꯤꯗ ꯈꯔ ꯑꯃꯗꯤ ꯌꯥꯎꯔꯤ, ꯂꯥꯏꯛ ꯁꯝ ꯏꯟꯗꯤꯕꯤꯖꯨꯋꯦꯜꯁ ꯈꯔꯅ ꯑꯩꯈꯣꯏꯒꯤ ꯏꯟꯇꯔꯦꯁ ꯁꯣꯛꯄ, ꯑꯩꯈꯣꯏꯒꯤ ꯀꯩ ꯍꯥꯏꯇꯥꯔꯦ, ꯑꯩꯈꯣꯏꯒꯤ ꯄꯔꯁꯅꯦꯜ ꯏꯟꯇꯔꯦꯁ ꯂꯥꯛꯁꯜꯂꯛꯄ ꯌꯥꯎꯕꯁꯤꯡꯁꯦ, ꯑꯣꯖꯥ, ꯁꯤꯒꯤ ꯃꯇꯥꯡꯁꯤꯗ, ꯁꯤꯗꯩꯁꯨ ꯁꯝꯅ ꯍꯥꯏꯔꯀꯥꯟꯗ ꯑꯩꯈꯣꯏꯒꯤ ꯂꯥꯏꯐ ꯂꯥꯏꯟ ꯑꯣꯏꯔꯤꯕ ꯑꯩꯈꯣꯏꯒꯤ ꯑꯦꯁꯦꯟꯁꯤꯌꯦꯜ ꯀꯃꯣꯗꯤꯇꯤꯁ ꯃꯌꯥꯝ ꯄꯨꯔꯤꯕ ꯅꯦꯁꯅꯦꯜ ꯍꯥꯏꯋꯦꯗ ꯏꯀꯣꯅꯣꯃꯤꯛ ꯕ꯭ꯂꯣꯀꯦꯠ ꯇꯧꯔꯤꯕꯁꯤꯅ ꯌꯥꯝꯅ ꯐꯖꯗꯕ ꯀꯩꯅꯣ ꯑꯃꯅꯤ ꯍꯥꯏꯅ ꯊꯝꯅꯔꯤꯀꯣ ꯃꯌꯥꯝꯅ꯫ ꯁꯤꯗꯩꯁꯤꯗ ꯑꯣꯖꯥ, ꯑꯩꯈꯣꯏꯒꯤ CSOꯁꯤꯡꯁꯤꯗ ꯑꯩꯈꯣꯏꯒꯤ ꯀꯩꯅꯣ ꯂꯥꯛꯏꯁꯦ, ꯑꯩꯈꯣꯏꯒꯤ ꯄꯔꯁꯅꯦꯜ ꯏꯟꯇꯔꯦꯁ ꯊꯣꯛꯂꯛꯏꯕ, ꯑꯗꯒꯤ ꯑꯩꯈꯣꯏꯒꯤ ꯐꯖꯗꯕ ꯑꯩꯈꯣꯏꯒꯤ ꯁꯤꯟ ꯎꯍꯜꯂꯛꯏꯕꯁꯤꯡꯁꯤꯒꯤ ꯃꯇꯥꯡꯗ ꯑꯣꯖꯥꯒꯤ ꯑꯣꯏꯕ, ꯑꯦꯁ ꯑ ꯁꯤꯅꯤꯌꯔ ꯑꯃ ꯑꯣꯏꯅ ꯑꯩꯈꯣꯏꯒꯤ CSOꯒꯤ ꯏꯆꯤꯟ ꯏꯅꯥꯎꯁꯤꯡꯁꯤꯗ ꯀꯔꯝꯕ ꯃꯈꯜꯒꯤ ꯁꯖꯦꯁꯟ ꯑꯃꯗꯤ ꯀꯔꯝꯕ ꯃꯈꯜꯒꯤ ꯑꯩꯈꯣꯏꯒꯤ ꯑꯦꯗꯚꯥꯏꯁꯀꯨꯝꯕ ꯊꯝꯕꯤꯅꯤꯡꯕꯒꯦ, ꯑꯣꯖꯥ? ꯍꯣꯏ, ꯍꯧꯖꯤꯛꯁꯤ ꯃꯌꯥꯝꯅ ꯑꯩꯈꯣꯏꯒꯤ ꯇꯥꯡꯀꯛ ꯈꯔꯗ CSOꯒꯤ ꯂꯤꯗꯔꯁꯤꯡ ꯍꯥꯏꯕ ꯇꯥꯔꯦ, ꯑꯗꯨꯒ CSOꯒꯤ ꯃꯤꯑꯣꯏꯁꯤꯡꯁꯤꯗ ꯃꯣꯏꯗ ꯂꯩꯔꯝꯕ ꯊꯥꯖꯕꯗꯨ ꯇꯥꯡꯀꯛ ꯈꯔꯗ ꯃꯥꯡꯈꯤꯕ ꯇꯥꯏꯃꯤꯡ ꯈꯔ ꯌꯥꯎꯈꯤ꯫ ꯃꯁꯤ ꯑꯗꯨꯝ ꯑꯩ ꯑꯣꯖꯥ ꯖꯤꯇꯦꯟꯅꯁꯨ ꯌꯥꯕꯤꯒꯅꯤꯅ ꯈꯜꯂꯤ꯫ ꯍꯥꯏꯕꯗꯤ ꯇꯧꯔꯛꯏꯕ ꯄꯣꯠꯇꯨ ꯃꯤꯌꯥꯝꯅ ꯇꯧꯍꯟꯅꯤꯡꯕꯅꯤ ꯀꯥꯏꯅ ꯈꯟꯕ ꯄꯣꯠ ꯑꯃꯈꯛ ꯃꯣꯏꯅ ꯃꯣꯏꯒꯤ ꯑꯣꯏꯕ ꯁ꯭ꯇ꯭ꯔꯦꯇꯦꯖꯤ ꯑꯣꯏꯔꯝꯕ ꯌꯥꯏ꯫ ꯃꯣꯏꯅ ꯆꯠꯂꯤꯕ ꯄꯣꯠꯇꯨꯅ, ꯃꯗꯨꯒꯤ ꯄꯣꯠꯇꯨꯅ ꯃꯤꯌꯥꯝꯅ ꯃꯗꯨ ꯐꯖꯅ ꯈꯪꯍꯜꯂꯨꯕꯁꯨ ꯌꯥꯗꯕ ꯑꯣꯏꯔꯝꯕ ꯌꯥꯏ, ꯁꯦꯀ꯭ꯔꯦꯁꯤ ꯃꯦꯟꯇꯦꯟ ꯇꯧꯅꯕ ꯍꯣꯠꯅꯕꯗ꯫ ꯑꯗꯨꯒ ꯁ꯭ꯇ꯭ꯔꯦꯇꯦꯖꯤꯗꯤ ꯑꯩꯈꯣꯏꯒꯤ ꯂꯩꯕꯥꯛ ꯀꯥꯏꯗꯅꯕ, ꯂꯩꯕꯥꯛ ꯀꯟꯅꯅꯕ ꯆꯪꯁꯤꯟꯕ ꯑꯣꯏꯔꯝꯒꯅꯤ, CSOꯅ ꯆꯪꯁꯤꯟꯕ ꯍꯥꯏꯁꯤꯃꯛꯇꯕꯨ꯫ ꯑꯗꯨꯕꯨ ꯑꯗꯨꯒꯨꯝꯕ ꯇꯥꯡꯀꯛ ꯈꯔꯗ CSOꯁꯤ ꯄꯨꯔꯥ ꯑꯩꯈꯣꯏꯒꯤ ꯃꯤꯌꯥꯝꯒꯤ ꯊꯥꯖꯕ ꯃꯥꯡꯈꯤꯕ꯫ ꯐꯣꯔ ꯑꯦꯛꯖꯥꯝꯄꯜ, CSOꯒꯤ ꯂꯤꯗꯔꯁꯤꯡꯅ ꯊꯤꯀꯥ ꯇꯧꯔꯒ ꯄꯩꯁꯥ ꯇꯥꯜꯂꯒ ꯄꯩꯁꯥ ꯄꯥꯏꯈꯠꯂꯛꯄꯒꯤ ꯑꯩꯈꯣꯏ ꯎꯗꯕ ꯑꯗꯨꯝ ꯅꯠꯇꯦ꯫ ꯑꯗꯨꯝ ꯃꯤ ꯃꯌꯥꯝ ꯎꯅꯩ꯫ ꯑꯗꯨꯒ CSOꯒꯤ ꯂꯤꯗꯔꯁꯤꯡ ꯈꯔ, ꯂꯣꯏꯅꯃꯛ ꯍꯥꯏꯕ ꯅꯠꯇꯦꯀꯣ, ꯈꯔ, ꯍꯣꯏ, ꯍꯣꯏ꯫ ꯑꯩꯈꯣꯏꯒꯤ ꯃꯤꯅꯤꯁꯇꯔ ꯀꯔꯤ ꯀꯔꯤꯒ ꯈꯔ ꯅꯛꯅꯔꯒ ꯊꯕꯛ ꯏꯪꯈꯥꯡ ꯇꯧꯃꯤꯟꯅꯗꯅ ꯈꯣꯠꯃꯤꯟꯅꯗꯅ ꯇꯧꯗꯅ, ꯍꯣꯏ, ꯍꯣꯏ꯫ ꯑꯩꯈꯣꯏꯒꯤ ꯁꯦꯟ ꯌꯥꯝ ꯇꯥꯜꯂꯤ ꯀꯥꯏ ꯍꯥꯏꯕꯒꯤ ꯄꯥꯎꯁꯨ ꯑꯗꯨꯝ ꯂꯩ꯫ ꯃꯗꯨ ꯌꯥꯝ ꯆꯨꯝꯕ ꯆꯨꯝꯗꯕ ꯍꯥꯏꯗꯨꯅ, ꯑꯣꯄꯣꯔꯆꯨꯅꯤꯁ꯭ꯠ ꯍꯥꯏꯗꯣ꯫ ꯍꯣꯏ, ꯃꯁꯤ ꯑꯩꯗꯤ ꯆꯨꯝꯅꯦꯅ ꯈꯜꯂꯦ꯫ ꯑꯗꯨꯕꯨ ꯌꯦꯡꯁꯤ, ꯑꯩꯈꯣꯏꯒꯤ CSOꯁꯤꯡꯁꯤ ꯀꯔꯝꯕ ꯃꯇꯝꯗꯒꯤ ꯍꯧꯔꯛꯈꯤꯒꯦꯕ? 90sꯀꯤ ꯃꯇꯝꯗ ꯃꯅꯤꯄꯨꯔꯁꯤꯒꯤ ꯏꯟꯇꯤꯒ꯭ꯔꯤꯇꯤꯗ ꯑꯀꯥꯏꯕ ꯂꯥꯛꯀꯗꯧꯔꯦ ꯍꯥꯏꯕ ꯃꯇꯝꯗ ꯃꯅꯤꯄꯨꯔꯗ CSO ꯃꯇꯝꯗꯨꯗ ꯌꯥꯝꯗ꯭ꯔꯤ꯫ ꯑꯗꯨꯒ ꯃꯇꯝꯗꯨꯗ ꯂꯩꯔꯝꯕ ꯑꯃꯨꯀꯣꯅ, ꯁ꯭ꯇꯨꯗꯦꯟ ꯌꯨꯅꯤꯌꯟꯕꯨꯗꯤ ꯃꯇꯝꯗꯨꯗ ꯑꯗꯨꯝ ꯐꯖꯅ ꯀꯟꯅ ꯍꯥꯟꯅꯗꯒꯤ ꯂꯤꯡꯅ ꯂꯩ꯫ ꯑꯦꯋꯦꯔꯅꯦꯁ ꯀꯦꯝꯄꯦꯟ ꯃꯌꯥꯝ ꯑꯃ ꯇꯧꯏ꯫ ꯑꯗꯨꯒꯤ ꯃꯃꯥꯡꯗꯁꯨ ꯃꯔꯖꯔ ꯑꯦꯒ꯭ꯔꯤꯃꯦꯟꯒꯤ ꯁꯤꯁꯨ ꯑꯩꯈꯣꯏꯅ, ꯀꯩꯅꯣꯁꯤ ꯑꯩꯈꯣꯏꯒꯤ ꯃꯁꯤ ꯆꯨꯝꯕ꯭ꯔꯥ ꯆꯨꯝꯗꯕ꯭ꯔꯥ, ꯃꯁꯤ ꯃꯔꯖꯔ ꯑꯦꯒ꯭ꯔꯤꯃꯦꯟꯁꯤꯕꯨ ꯆꯠꯅꯕ ꯌꯥꯕ꯭ꯔꯥ ꯌꯥꯗꯕ꯭ꯔꯥ ꯍꯥꯏꯕꯁꯤ ꯃꯇꯥꯡꯗ ꯑꯆꯧꯕ ꯑꯩꯈꯣꯏꯒꯤ ꯂꯩꯀꯥꯏ ꯂꯩꯀꯥꯏ ꯈꯨꯗꯤꯡꯒꯤ ꯁ꯭ꯇ꯭ꯔꯤꯠ ꯀꯣꯔꯅꯔ ꯃꯤꯇꯤꯡ, ꯑꯗꯩ ꯄꯕ꯭ꯂꯤꯛ ꯃꯤꯇꯤꯡ ꯇꯧꯗꯅ ꯃꯌꯥꯝ ꯑꯃ ꯂꯩꯅꯈꯤ꯫ ꯑꯦꯠ ꯂꯥꯁ ꯑꯦꯠ GM ꯍꯣꯜꯗ ꯑꯩꯕꯨ 96꯫ 93, 93 ꯗꯤꯁꯦꯝꯕꯔ ꯑꯣꯏꯔꯝꯒꯅꯤ꯫ ꯑꯗꯩꯗꯨꯗ ꯃꯤꯌꯥꯝꯒꯤ ꯑꯣꯏꯕ ꯑꯩꯈꯣꯏꯒꯤ ꯗꯤꯁꯤꯖꯟ ꯑꯃ ꯂꯧꯋꯤ꯫ ꯍꯥꯏꯗꯤ ꯃꯌꯥꯝꯗꯣ ꯑꯦꯛꯁꯄ꯭ꯂꯦꯟ ꯇꯧꯅꯔꯀꯥꯟꯗ ꯃꯁꯤꯒꯤꯁꯤ ꯀꯩꯅꯣ ꯇꯧꯋꯤ, ꯂꯣꯏꯅ ꯇꯧꯔꯀꯥꯟꯗ ꯁ꯭ꯇꯗꯤ ꯇꯧꯔꯕ ꯃꯇꯨꯡꯗ ꯄꯨꯊꯣꯛꯏꯁꯦ, ꯃꯗꯨ ꯏꯂꯤꯒꯦꯜ, ꯏꯂꯤꯁꯤꯠ ꯑꯦꯟ ꯑꯟꯀꯟꯁꯇꯤꯇ꯭ꯌꯨꯁꯅꯦꯜ ꯀꯣ, as per the law of the Constitution of India, ꯑꯗꯨꯃꯥꯏꯅ ꯇꯥꯈꯤꯕꯅꯤ꯫ ꯑꯗꯨꯒꯤ ꯔꯤꯖꯣꯂꯨꯁꯟꯗꯨ ꯒꯣꯔꯃꯦꯟꯗꯁꯨ ꯂꯩꯔꯝꯒꯅꯤ, ꯑꯌꯥꯝꯕ ꯄ꯭ꯔꯦꯁꯁꯤꯡꯗꯁꯨ ꯂꯩ, ꯃꯇꯝꯗꯨꯁꯨ ꯍꯥꯞꯅꯈꯤꯕꯅꯤ, ꯑꯩꯈꯣꯏ ꯈꯪꯍꯧꯏ꯫ ꯃꯗꯨꯗ ꯀꯩꯅꯣꯗ ꯉꯥꯡꯈꯤꯕ, ꯗꯥꯏꯁꯇ ꯐꯝꯕ ꯌꯥꯎꯈꯤꯕ ꯃꯤ ꯑꯃꯗꯤ ꯍꯧꯖꯤꯛ ꯍꯧꯖꯤꯛ ꯀꯩꯅꯣꯒꯤ ꯑꯩꯈꯣꯏꯒꯤ ꯑꯣꯅꯔꯦꯕꯜ ꯑꯣꯏꯕꯤꯔꯤꯕ ꯑꯩꯈꯣꯏꯒꯤ ꯆꯤꯐ ꯃꯤꯅꯤꯁꯇꯔꯗ ꯅꯠꯇ꯭ꯔꯦ, ꯀꯩꯅꯣꯁꯨ ꯑꯩꯈꯣꯏꯒꯤ ꯍ꯭ꯌꯨꯃꯦꯟ ꯔꯥꯏꯠ ꯀꯃꯤꯁꯟꯒꯤ ꯍꯧꯖꯤꯛ ꯍꯧꯖꯤꯛ ꯆꯤꯌꯔꯄꯔꯁꯟ ꯑꯣꯏꯕꯤꯔꯤꯕꯤ, ꯆꯤꯌꯔ ꯏꯟꯆꯥꯔꯖ ꯑꯣꯏꯕꯤꯔꯤꯕ ꯑꯩꯈꯣꯏꯒꯤ ꯑꯪꯀꯜ ꯈꯥꯏꯗꯦꯝ ꯃꯅꯤ ꯍꯥꯏꯕ ꯇꯥꯏ, ꯃꯈꯣꯏ ꯃꯁꯥꯃꯛ ꯄꯨꯛ ꯌꯥꯎꯅ ꯗꯤꯁꯤꯖꯟꯁꯦ, ꯔꯤꯖꯣꯂꯨꯁꯟꯗꯣ ꯂꯧꯈ꯭ꯔꯤꯅꯦꯕ꯫ ꯑꯩ ꯃꯁꯤ ꯄꯨꯊꯣꯛꯆꯕꯒꯤ ꯃꯔꯝꯗꯤ ꯑꯩ ꯍꯥꯏꯖꯒꯦ꯫ ꯑꯩꯈꯣꯏꯒꯤ CSOꯁꯤꯡꯁꯤꯒꯤ ꯔꯣꯜꯁꯦ ꯑꯩꯈꯣꯏ ꯁꯣꯁꯥꯏꯇꯤꯁꯤꯗ ꯆꯔꯥꯡꯅꯔꯕ ꯂꯩꯕꯁꯤꯡꯁꯦ ꯃꯣꯏ ꯃꯇꯣꯝꯗ ꯃꯣꯏ ꯑꯍꯨꯝ ꯃꯔꯤ ꯐꯝꯃ ꯐꯝꯃ ꯈꯟꯅꯔ ꯂꯣꯏꯁꯤꯟꯗꯦꯕ꯫ ꯄꯕ꯭ꯂꯤꯛꯇ ꯄ꯭ꯂꯦꯠꯐꯣꯝꯗ ꯄꯨꯊꯣꯛ ꯄꯨꯊꯣꯛ ꯅꯩꯅꯔꯀꯥꯟꯗ ꯂꯥꯛꯑꯦꯕ꯫ ꯑꯗꯒꯤ ꯁꯦ ꯖꯣꯔꯖ ꯐꯔꯅꯥꯟꯗꯦꯁꯅ ꯗꯤꯐꯦꯟꯁ ꯃꯤꯅꯤꯁꯇꯔ ꯑꯣꯏꯔꯤꯉꯩ ꯃꯇꯝꯗ ꯃꯅꯤꯄꯨꯔꯗ ꯂꯥꯛꯑꯒ GM ꯍꯣꯜꯗ ꯃꯥꯅ ꯍꯥꯏꯔꯝꯕꯁꯤ, ꯏꯟꯗꯣ ꯅꯥꯒꯥ ꯄꯤꯁ ꯇꯣꯛ ꯇꯧꯕꯁꯤꯅ, ꯃꯁꯤꯅ ꯃꯅꯤꯄꯨꯔꯗ ꯀꯔꯤꯝ ꯁꯣꯛꯑꯣꯏ, ꯃꯁꯤꯃꯛꯅ ꯁꯤ ꯑꯣꯟ ꯔꯦꯀꯣꯔꯠꯅꯤ, ꯀꯅꯥꯒꯨꯝꯕꯅ ꯄꯨꯊꯣꯛꯄꯤꯔꯛꯑꯗꯤ ꯃꯗꯨꯁꯨ ꯁꯣꯏ ꯐꯪꯅꯤ꯫ ꯃꯥꯅ ꯆꯠꯈꯤꯕ ꯅꯣꯡꯉꯥꯟꯕꯅꯤ, 14 ꯖꯨꯟꯁꯦ꯫ ꯁꯤꯗꯅꯤ ꯑꯩꯈꯣꯏꯒꯤ ꯀꯩꯅꯣ ꯇꯧꯅꯔꯤꯁꯦ, Indo Myanmar territory, without territorial limit ꯍꯥꯏꯅ ꯑꯦꯛꯁꯇꯦꯟ ꯇꯧꯔꯦꯅ ꯇꯧꯕꯗꯣ꯫ ꯋꯤꯗꯥꯎꯠ ꯇꯦꯔꯤꯇꯣꯔꯤꯌꯦꯜ ꯂꯤꯃꯤꯠ ꯑꯦꯛꯁꯇꯦꯟ ꯇꯧꯋꯦ ꯍꯥꯏꯕꯗꯤ ꯁꯤꯁꯐꯤꯌꯔꯁꯦꯀꯣ, NSCN-IMꯒ ꯀꯩꯅꯣꯒ ꯇꯧꯕꯁꯤꯗ꯫ ꯃꯗꯨꯒꯤ ꯕꯦꯡꯀꯣꯛ ꯑꯦꯒ꯭ꯔꯤꯃꯦꯟ ꯍꯥꯏꯕ ꯏꯟꯐꯦꯃꯁ ꯑꯦꯒ꯭ꯔꯤꯃꯦꯟꯁꯤ, ꯃꯁꯤꯗ ꯁꯣꯛꯂꯛꯀꯗꯕ ꯄꯣꯠꯁꯤ ꯑꯣꯜꯔꯦꯗꯤ ꯑꯩꯈꯣꯏ ꯃꯤꯄꯨꯝ ꯈꯨꯗꯤꯡꯃꯛꯅ ꯅꯩꯅꯈꯤꯑꯕ ꯀꯣ꯫ ꯅꯩꯅꯈ꯭ꯔꯀꯥꯟꯁꯤꯗ ꯃꯗꯨꯗꯩꯗꯨꯗ CSOꯁꯤꯡ ꯖꯦꯅꯔꯦꯜ ꯁ꯭ꯇ꯭ꯔꯥꯏꯛ ꯀꯧꯏ꯫ CSOꯁꯤꯡꯅꯀꯣ ꯖꯦꯅꯔꯦꯜ ꯁ꯭ꯇ꯭ꯔꯥꯏꯛ ꯀꯧꯕꯗꯨ ꯄꯤꯄꯜꯁꯀꯤ ꯑꯁꯥꯎꯕꯅ ꯍꯦꯟꯗꯅ, ꯑꯗꯒꯤ CSOꯒꯤ ꯃꯤꯡꯗ ꯅꯠꯇ꯭ꯔꯁꯨ CSOꯒꯤꯗꯃꯛꯇ ꯆꯦꯟꯖꯕ ꯃꯌꯥꯝ ꯑꯃ ꯁ꯭ꯇ꯭ꯔꯤꯠꯇ ꯊꯣꯛꯂꯛꯇꯅ ꯑꯉꯛꯄ ꯃꯅꯤꯄꯨꯔꯁꯦ ꯑꯦꯁꯦꯝꯕ꯭ꯂꯤ ꯃꯩ ꯆꯥꯛꯈ꯭ꯔꯤꯅꯤꯅꯁꯦ꯫ ꯁꯤꯗ ꯈꯪꯒꯗꯕꯁꯦ, ꯀꯔꯝꯕ ꯀꯝꯃꯨꯅꯤꯇꯤꯗ ꯑꯩꯈꯣꯏꯒꯤ ꯃꯗꯨꯗ ꯂꯩꯈꯤꯕ, ꯑꯗꯨꯗ ꯆꯠꯃꯤꯟꯅꯒꯦ ꯑꯦꯖꯤꯇꯦꯁꯟ ꯇꯧꯈꯤꯕꯗꯨꯗ ꯀꯔꯝꯕ ꯀꯝꯃꯨꯅꯤꯇꯤꯗ ꯑꯦꯇꯦꯛ ꯇꯧꯕ ꯌꯥꯎꯈꯤ ꯁꯤꯅꯦꯕ꯫ ꯀꯃꯟ ꯑꯣꯏꯕꯅꯦꯕ꯫ ꯄꯨꯔꯥ ꯃꯅꯤꯄꯨꯔꯒꯤ ꯑꯄꯨꯟꯕꯗ ꯇꯧꯕꯅꯤ꯫ ꯅꯥꯒꯥꯔꯥꯝꯒꯤ ꯃꯐꯝꯗ ꯆꯠꯂꯤ, ꯆꯠꯄꯗ ꯄꯨꯂꯞ ꯑꯗꯨꯝ ꯆꯠꯃꯤꯟꯅꯔ ꯄꯨꯂꯞ ꯇꯧꯔꯒ ꯑꯩꯈꯣꯏꯒꯤ, ꯍꯣꯏ, ꯅꯥꯒꯥꯒꯤ ꯕꯣꯗꯤꯅꯤꯅꯦ NSCN-IMꯁꯦ꯫ ꯅꯥꯒꯥꯒꯤ ꯕꯣꯗꯤꯅꯤ, ꯅꯥꯒꯥꯗ ꯑꯦꯇꯦꯛ ꯀꯩꯁꯨ ꯇꯧꯗꯦ, ꯀꯅꯥꯝꯇ ꯇꯧꯈꯤꯗꯦ꯫ ꯇꯧꯔꯤꯗꯨ ꯃꯅꯤꯄꯨꯔꯒꯤ ꯑꯦꯒꯦꯟꯁꯇꯅꯤ꯫ ꯑꯗꯨ ꯊꯨꯒꯥꯏꯒꯦ ꯍꯥꯏꯔꯛꯏꯕꯅꯤ꯫ ꯑꯃꯔꯣꯝꯗꯅꯤꯀꯣ, ꯖꯁ ꯏꯟꯇꯔꯄ꯭ꯔꯤꯇꯦꯁꯟ ꯑꯃꯗ ꯑꯗꯨꯃ ꯇꯧꯈꯤꯀꯣ, ꯃꯁꯤꯃꯁꯨ ꯅꯤꯡꯁꯤꯡꯕꯤꯒꯗꯕꯅꯤ꯫ ꯑꯗꯒꯤ ꯑꯗꯨꯒꯤ ꯃꯃꯥꯡꯗ ꯑꯥꯒꯁ 4ꯗꯁꯨ ꯑꯩꯈꯣꯏ 1997ꯗ ꯃꯤꯌꯥꯝꯒꯤ ꯑꯆꯧꯕ ꯈꯣꯡꯆꯠ ꯑꯃ ꯆꯠꯈꯤꯑꯕ꯫ ꯑꯗꯨꯗꯁꯨ ꯀꯣ, ꯆꯤꯡꯃꯤ ꯇꯝꯃꯤ ꯃꯌꯥꯝ, ꯆꯤꯡꯃꯤ ꯐꯅꯌꯥꯝ ꯌꯥꯎꯈꯤꯕ ꯇꯝꯗ ꯂꯩꯕ꯫ ꯑꯗꯨꯒ ꯀꯅꯥꯒꯨꯝꯕ ꯀꯝꯃꯨꯅꯤꯇꯤ ꯑꯃꯠꯇꯗ ꯕꯦꯁ ꯇꯧꯔꯒ ꯆꯩꯔꯒ ꯇꯧꯈꯤꯕ ꯅꯠꯇꯦꯕ꯫ ꯑꯦꯛ ꯑꯣꯐ the government, ꯑꯩꯈꯣꯏꯒꯤ ꯐ꯭ꯌꯨꯆꯔꯁꯤ ꯀꯟꯅꯅꯕꯒꯤ ꯑꯗꯨꯒꯨꯝꯕꯒꯤ ꯑꯁꯥ ꯈꯛꯇ ꯁꯤꯚꯤꯜ ꯁꯣꯁꯥꯏꯇꯤꯁꯤꯡꯁꯤꯅ ꯑꯩꯈꯣꯏꯗ ꯄꯤꯁ ꯑꯦꯟ ꯍꯥꯔꯃꯣꯅꯤꯁꯤꯁꯨ ꯃꯦꯟꯇꯦꯟ ꯇꯧꯕ, ꯑꯗꯨꯒ ꯑꯩꯈꯣꯏꯒꯤ ꯁꯃꯥꯖꯁꯤꯁꯨ ꯀꯥꯏꯗꯅꯕ ꯃꯅꯤꯄꯨꯔꯒꯤ ꯆꯍꯤ 2000ꯒꯤ ꯄꯨꯋꯥꯔꯤ ꯍꯦꯟꯅ ꯂꯩꯔꯛꯑꯕ ꯅꯤꯡꯇꯝꯃꯕ ꯂꯩꯕꯥꯛ ꯑꯃ, ꯃꯁꯤ ꯑꯩ ꯈꯛꯇꯅ ꯍꯥꯏꯕ ꯅꯠꯇꯦꯀꯣ꯫ ꯍꯧꯖꯤꯛ ꯍꯧꯖꯤꯛ ꯍꯣꯝ ꯃꯤꯅꯤꯁꯇꯔ ꯑꯣꯏꯔꯤꯕ ꯑꯃꯤꯠ ꯁꯥꯍꯅꯁꯨ ꯍꯥꯏꯔꯕꯅꯤꯀꯣ, ꯅꯤꯡꯇꯝꯃꯕ ꯃꯅꯤꯄꯨꯔꯅꯤ ꯍꯥꯏꯕꯁꯦ꯫ ꯍꯥꯏꯗꯤ have their own constitution꯫ ꯑꯩꯁꯦ ꯑꯩ ꯈꯪꯕꯗ ꯉꯛꯑꯦ꯫ ꯉꯔꯥꯡ ꯅꯍꯥꯟꯗ ꯍꯥꯏꯈꯤꯕꯅꯤ ꯃꯁꯤ, ꯃꯥꯎꯟ ꯍꯨꯔꯤꯠ, ꯃꯥꯎꯟ ꯃꯅꯤꯄꯨꯔ ꯑꯣꯟꯕ ꯃꯇꯝꯗ꯫ ꯃꯁꯤ ꯑꯣꯟ ꯔꯦꯀꯣꯔꯗꯅꯤ꯫ ꯃꯁꯤꯁꯨ ꯑꯩꯈꯣꯏ ꯅꯤꯡꯇꯝꯃꯕ ꯃꯅꯤꯄꯨꯔꯅꯤ ꯍꯥꯏꯕ ꯁꯤꯃꯁꯨ ꯌꯥꯔꯕꯅꯤ꯫ ꯌꯥꯔꯤꯕ ꯅꯤꯡꯇꯝꯕ ꯃꯅꯤꯄꯨꯔꯅꯤ ꯍꯥꯏꯕ ꯑꯃ ꯌꯥꯕꯁꯤꯗ ꯌꯥꯝ ꯀꯟꯅ ꯀꯩꯅꯣ ꯇꯧꯔꯛꯄꯁꯤꯗ ꯀꯟꯐ꯭ꯂꯤꯛꯁꯤ ꯃꯊꯪ ꯃꯊꯪ ꯂꯥꯛꯀꯥꯟꯗ ꯍꯧꯖꯤꯛꯇꯤ ꯃꯇꯝꯗꯨꯗꯒꯤ ꯁꯨꯝ ꯂꯥꯛꯑꯒ ꯀꯩꯅꯣꯁꯦ, ꯀ꯭ꯔꯥꯏꯁꯤꯁ ꯃꯦꯅꯦꯖꯃꯦꯟ ꯍꯥꯏꯕ ꯇꯥꯔꯦ, ꯅꯠꯇ꯭ꯔꯒꯅ ꯑꯩꯈꯣꯏꯒꯤ ꯑꯦꯖꯤꯇꯦꯁꯅꯦꯜ ꯃꯦꯅꯦꯖꯃꯦꯟ ꯀꯩꯀꯩꯁꯤꯒꯤ ꯋꯥꯈꯜꯂꯣꯟ ꯂꯥꯛꯄ, ꯑꯗꯒꯤ ꯂꯨꯆꯤꯡꯕ ꯑꯩꯈꯣꯏꯒꯤꯁꯦ ꯆꯤꯐ ꯃꯤꯅꯤꯁꯇꯔ ꯁ꯭ꯔꯤ ꯑꯦꯟ ꯕꯤꯔꯦꯟ ꯁꯤꯡ ꯃꯁꯥꯃꯛ ꯂꯩꯕꯥꯛꯀꯤꯗꯃꯛꯇ ꯌꯥꯝꯅ ꯊꯕꯛ ꯇꯧꯔꯝꯕ ꯃꯤ ꯑꯃꯈꯛꯅꯤ꯫ ꯑꯗ ꯃꯈꯣꯏꯒꯨꯝꯕ ꯃꯌꯥꯝꯅ ꯑꯩꯈꯣꯏꯒꯤ ꯈꯜꯂꯛꯄꯗꯒꯤ ꯊꯕꯛ ꯃꯌꯥꯝ ꯑꯃ ꯇꯧꯔꯦ꯫ ꯑꯗꯨꯒ ꯍꯥꯟꯅ ꯕꯟ ꯕ꯭ꯂꯣꯀꯦꯠ ꯇꯧꯗ꯭ꯔꯤꯉꯩꯗ ꯋꯥꯔꯤ ꯁꯥꯟꯅꯔꯒ ꯂꯣꯏꯁꯤꯟꯕꯒꯤ ꯄꯣꯠ ꯑꯃ ꯂꯩꯈꯤ꯫ ꯍꯟꯗꯛꯀꯤ ꯄꯥꯔꯠꯁꯤꯗ ꯍꯣꯏ, ꯑꯁꯨꯝꯕꯨꯗꯤ, ꯑꯁꯨꯝꯅ ꯍꯥꯏꯔꯤꯕ ꯀꯩꯅꯣ, ꯃꯣꯏꯅ ꯏꯀꯣꯅꯣꯃꯤꯛ ꯕ꯭ꯂꯣꯀꯦꯠ ꯍꯟꯗꯣꯛꯑꯣꯏ, ꯇꯧꯅꯤ ꯈꯣꯠꯅꯤ ꯀꯥꯏꯅ ꯇꯧꯔꯤꯕ, ꯑꯗꯨꯒ ꯇꯧꯔꯤꯕ ꯄꯣꯠꯁꯤꯁꯨ ꯑꯗꯨꯝ ꯀꯩꯅꯣ ꯇꯧꯏ, ꯌꯥꯖꯅꯤꯡꯗꯦ, ꯇꯧꯐꯝ ꯊꯣꯛꯇꯦ, ꯑꯩ ꯍꯥꯟꯅ ꯃꯃꯥꯡꯗ ꯍꯥꯏꯈ꯭ꯔꯦ꯫ ꯑꯗꯨꯕꯨ ꯏꯟ ꯗ ꯄ꯭ꯔꯣꯁꯦꯁ ꯀꯔꯤ ꯇꯧꯈꯤꯒꯦ ꯍꯥꯏꯕ ꯃꯇꯝꯗ, ꯃꯣꯏꯅ ꯕꯟ ꯀꯧꯔꯦꯀꯣ, ꯑꯗ ꯏꯀꯣꯅꯣꯃꯤꯛ ꯕ꯭ꯂꯣꯀꯦꯠ ꯀꯧꯔꯦꯀꯣ꯫ ꯏꯀꯣꯅꯣꯃꯤꯛ ꯕ꯭ꯂꯣꯀꯦꯠ ꯀꯧꯔꯤꯁꯦ ꯃꯣꯏ ꯂꯥꯁ ꯑꯣꯞꯁꯟꯅꯦꯅ ꯀꯧꯋꯦ, ꯑꯗꯨꯕꯨ ꯃꯣꯏ ꯑꯗꯨꯗ ꯃꯣꯏ ꯀꯧꯔꯤꯁꯦ ꯍꯦꯛꯇ ꯈꯨꯗꯛꯇ ꯀꯩꯅꯣ ꯇꯧꯁꯤꯟꯈꯤꯕꯗꯤ ꯅꯠꯇꯦꯕ꯫ ꯑꯗꯨꯒꯤ ꯅꯣꯡꯃ ꯋꯥꯠꯂꯤꯉꯩꯗ, ꯋꯥꯔꯅꯤꯡ ꯍꯥꯟꯅ ꯇꯧꯔꯦ꯫ ꯅꯣꯡꯃ ꯋꯥꯠꯂꯤꯉꯩꯗ, ꯅꯣ, ꯅꯣ, ꯋꯥꯔꯅꯤꯡ ꯇꯧꯔꯕ ꯃꯇꯨꯡꯗ ꯅꯣꯡꯃ ꯋꯥꯠꯂꯤꯉꯩꯗ ꯃꯅꯤꯄꯨꯔꯒꯤ ꯏꯝꯐꯥꯜ ꯋꯦꯁꯀꯤ SPꯅ ꯃꯣꯏꯁꯤ ꯏꯟꯚꯥꯏꯠ ꯇꯧꯋꯦꯕ꯫ ꯃꯣꯏ ꯃꯔꯤ ꯏꯟꯚꯥꯏꯠ ꯇꯧꯔꯒ SPꯒꯤ ꯑꯣꯐꯤꯁꯁꯤꯗ ꯐꯝꯃꯤ꯫ ꯄꯨꯡ 4:30 ꯐꯥꯎ ꯑꯩ ꯄꯥꯎ ꯂꯧꯒꯦꯅ ꯂꯩꯕꯁꯤꯗ ꯃꯣꯏ ꯄꯥꯎ ꯂꯧꯗꯦ, ꯋꯥꯔꯤ ꯁꯥꯟꯅꯩꯌꯦꯕ꯫ ꯑꯦꯁꯦꯝꯕ꯭ꯂꯤ ꯐꯝꯃꯤꯕ ꯃꯇꯥꯡ ꯑꯣꯏꯕꯅꯤꯅ ꯃꯗꯨꯗ ꯁꯥꯟꯅꯒꯗꯕꯗꯨ ꯄꯣꯂꯤꯇꯤꯀꯦꯜ ꯗꯥꯏꯂꯣꯒ ꯇꯧꯔꯀꯥꯟꯗ ꯍꯥꯟꯅ ꯑꯩꯈꯣꯏꯒꯤ ꯀ꯭ꯔꯥꯏꯁꯤꯁ ꯃꯦꯅꯦꯖꯃꯦꯟꯒꯤ ꯌꯥꯝ ꯐꯖꯅ ꯑꯦꯛꯁꯄꯤꯔꯤꯌꯦꯟꯁꯁꯨ ꯂꯩꯔꯕ ꯑꯩꯈꯣꯏꯒꯤ ꯄꯣꯂꯤꯇꯤꯁꯤꯌꯟ ꯃꯌꯥꯝ ꯑꯃꯈꯛ ꯃꯣꯏ ꯑꯝꯇ ꯌꯥꯎꯗꯦꯕ꯫ ꯄꯨꯂꯤꯁꯀꯤꯗꯤ ꯃꯣꯏ ꯃꯊꯧꯅꯤ ꯇꯧꯐꯝ ꯊꯣꯛꯄꯅꯤ꯫ ꯕꯟꯗꯣ ꯍꯟꯗꯣꯛꯎ ꯌꯥꯗ꯭ꯔꯒꯗꯤ ꯕꯟ ꯇꯧꯗꯧ ꯃꯌꯥꯝꯗꯣ ꯐꯥꯖꯤꯟꯕ ꯍꯥꯏꯁꯦ ꯃꯣꯏꯒꯤ ꯃꯊꯧ ꯑꯣꯏꯔꯝꯕ ꯌꯥꯏ꯫ ꯑꯣꯟ ꯑꯩꯈꯣꯏꯒꯤꯁꯦ ꯍꯥꯏꯋꯦ ꯄ꯭ꯔꯣꯇꯦꯛꯁꯟ ꯑꯦꯛꯀꯤ ꯂꯩꯔꯤꯗꯅꯀꯣ, ꯁꯤꯒꯤ ꯃꯈꯥꯗ ꯃꯌꯥꯝ ꯑꯃ ꯇꯧꯔꯝꯕ ꯌꯥꯏ꯫ ꯑꯗꯨꯒꯤ ꯄꯣꯠꯁꯤꯗ ꯃꯁ꯭ꯋꯥꯏꯁꯤꯗ ꯈꯤꯇꯪ ꯒꯣꯔꯃꯦꯟ ꯁꯥꯏꯠꯇꯒꯤ ꯅꯥꯈꯩ ꯁꯦꯡꯈꯤꯗꯕ, ꯍꯥꯏꯗꯤ ꯌꯥꯝꯅ ꯑꯁꯨꯝꯒꯤꯁꯤꯡꯗꯨꯗ, ꯑꯁꯨꯝꯒꯤ ꯀꯥꯡꯕꯨꯁꯤꯡꯗꯨꯅ ꯑꯊꯦꯡꯕ ꯐꯥꯎꯕꯗ ꯍꯥꯏꯔꯤꯁꯦ ꯃꯣꯏ ꯌꯥꯝ ꯀꯔꯤꯒꯨꯝꯕ ꯈꯔ ꯌꯥꯅꯕ ꯄꯨꯔꯛꯀꯅꯤ ꯍꯥꯏꯕ ꯊꯥꯖꯔꯒ, I don't think that ꯃꯣꯏꯅ ꯐꯖꯅ ꯃꯗꯨꯗ ꯑꯦꯛꯁꯄ꯭ꯂꯦꯟ ꯇꯧꯔꯝꯒꯅꯤ ꯊꯥꯖꯗꯦ꯫ ꯃꯁꯤꯗꯤ ꯁꯤ ꯕꯤꯜꯁꯤꯗꯤ ꯁꯨꯃꯥꯏꯅ ꯄꯨꯊꯣꯛꯄ ꯌꯥꯏ, ꯌꯥꯗꯦ, ꯁꯤꯅꯤ ꯁꯤꯅꯤ ꯀ ꯍꯥꯏꯕꯒꯤ ꯄꯣꯠ ꯃꯌꯥꯝꯗꯨ, ꯑꯗꯨꯒꯤ ꯃꯇꯥꯡꯗ ꯋꯥꯔꯤ ꯁꯥꯟꯅꯔꯝꯒꯅꯤ ꯍꯥꯏꯕ ꯊꯥꯖꯗꯦ꯫ ꯀꯩꯅꯣ, ꯀꯔꯤꯒꯨꯝꯕ ꯃꯔꯝ ꯑꯃꯗ ꯁꯥꯟꯅꯔꯝꯒꯗ꯭ꯔꯥ ꯍꯥꯏꯅ ꯈꯜꯂꯤ, ꯑꯗꯨ ꯑꯩ ꯇꯥꯗꯕꯅꯤꯅ ꯑꯗꯨꯃꯛꯇꯤ ꯈꯪꯖꯗ꯭ꯔꯦ꯫ ꯑꯗꯨꯕꯨ ꯑꯣꯟꯂꯤ ꯑꯦꯠ ꯑꯔꯥꯎꯟ 6, ꯄꯨꯡ 6 ꯇꯥꯕ ꯅꯨꯃꯤꯠꯇꯨꯒꯤ ꯄꯨꯡ 6ꯇ ꯃꯣꯏꯁꯦ ꯋꯥꯔꯤ ꯁꯥꯁꯤꯅ ꯀꯧꯔꯒ ꯃꯣꯏ ꯃꯉꯥ ꯐꯥꯈꯤꯕꯅꯤ, ꯐꯥꯖꯤꯟꯈꯤꯕꯅꯤ꯫ ꯑꯗꯨꯒ ꯅꯣꯡꯉꯥꯜꯂꯒ ꯄꯨꯊꯣꯛꯑꯒ ꯃꯣꯏꯁꯦ ꯄꯨꯂꯤꯁ ꯔꯤꯃꯥꯟꯗ ꯅꯨꯃꯤꯠ 3ꯅꯤ ꯂꯧꯔꯒ ꯑꯃꯨꯛ ꯑꯅꯗꯔ 15 ꯗꯦꯖ ꯖꯨꯗꯤꯁꯤꯌꯦꯜ ꯀꯁꯇꯗꯤꯗ ꯊꯥꯖꯤꯟꯈꯤꯕꯅꯦꯕ꯫ ꯃꯣꯏ ꯐꯥꯔꯦ ꯍꯦꯛ ꯇꯥꯕꯗꯒꯤ ꯀꯩꯅꯣꯁꯤ ꯚꯥꯏꯔꯦꯜ ꯆꯠꯊꯣꯛꯈ꯭ꯔꯦꯕ꯫ ꯃꯣꯏ ꯐꯥꯔꯦ ꯍꯥꯏꯔꯒꯗꯤ ꯉꯁꯥꯏꯒꯤ ꯃꯤꯉꯣꯟꯗ ꯄ꯭ꯔꯣꯚꯣꯛ ꯇꯧꯕꯁꯦ, ꯁꯥꯎꯍꯟꯕꯁꯦ, ꯁꯥꯎꯍꯟꯕꯒꯤ ꯄꯣꯠꯁꯦ ꯌꯥꯝ ꯂꯥꯛꯈ꯭ꯔꯕꯅꯤꯅ, ꯑꯗꯨꯗ ꯈꯨꯗꯛꯇ ꯍꯌꯦꯡꯗꯒꯤ ꯀꯧꯅꯦꯅ ꯇꯧꯔꯝꯕꯗꯣ ꯈꯨꯗꯛꯇ ꯏꯀꯣꯅꯣꯃꯤꯛ ꯕ꯭ꯂꯣꯀꯦꯠ ꯇꯧꯁꯤꯟꯈꯤꯑꯕ꯫ ꯑꯗꯩꯗ ꯀ꯭ꯔꯥꯏꯁꯤꯁ ꯃꯦꯅꯦꯖꯃꯦꯟꯒꯤ ꯄꯥꯔꯠꯇ ꯑꯩꯈꯣꯏꯒꯤ ꯑꯦꯛꯁꯄꯤꯔꯤꯌꯦꯟꯁ ꯂꯩꯔꯤꯕ, ꯍꯥꯟꯅꯗꯒꯤ ꯌꯥꯝ ꯊꯤꯅ ꯂꯩꯔꯕ ꯄꯣꯠꯇꯨꯗ ꯍꯟꯗꯛꯀꯤꯁꯤꯗ ꯀꯔꯤ ꯁꯣꯏꯈꯤꯕꯅꯣ? ꯀꯔꯤ ꯁꯣꯏꯈꯤꯅꯣ? ꯑꯗꯨꯏꯗꯨꯃ, ꯀꯔꯤ ꯁꯣꯏꯕ ꯂꯩꯈ꯭ꯔꯦ? ꯀꯔꯤ ꯂꯩꯈ꯭ꯔꯦ? ꯂꯩꯉꯥꯛꯀꯤ, ꯏꯟ ꯑꯦ ꯁꯦꯟꯁ, ꯃꯣꯏꯒ ꯋꯥꯔꯤꯁꯨ ꯁꯥꯟꯅꯕꯅꯤꯅ, ꯃꯤ ꯂꯥꯛꯏꯕꯅꯤ, ꯐꯝꯃꯤꯟꯅꯔꯤꯕꯅꯤ, ꯋꯥꯔꯤ ꯁꯥꯟꯅꯕꯅꯤꯅ, ꯑꯗꯨꯗꯩꯗ ꯀꯔꯤ ꯑꯁꯣꯏꯕ ꯂꯩꯗꯅ ꯑꯗꯨꯗꯩꯗ ꯇꯥꯏꯁꯤꯟꯅꯕ ꯉꯝꯍꯧꯗ꯭ꯔꯤꯁꯦ, ꯃꯁꯤ ꯀꯩꯒꯤꯅꯣ ꯍꯥꯏꯁꯨ ꯑꯃ ꯈꯟꯕ ꯑꯃ ꯌꯥꯝ ꯀꯟꯅ ꯆꯪꯉꯦꯕꯀꯣ꯫ ꯑꯗꯨꯒ ꯑꯁꯣꯝꯒꯤꯁꯨ ꯑꯗꯨ ꯉꯥꯏꯔꯦ꯫ ꯃꯣꯏꯅ ꯍꯥꯏꯁꯦ ADC amendment ꯕꯤꯜꯁꯤ 2021ꯁꯤ ꯄꯨꯊꯣꯛꯎ ꯍꯥꯏꯕꯅꯦꯕ꯫ ADC amendment ꯕꯤꯜꯁꯤꯒꯤ ꯃꯇꯥꯡꯗ ꯆꯤꯡꯒꯤ ꯀꯔꯝꯕ ꯃꯣꯏꯒꯤ ꯆꯤꯡꯒꯤ ꯍꯥꯏꯕ ꯑꯁꯨꯝꯒꯤ ꯍꯥꯏꯇꯥꯔꯦ, ꯑꯁꯨꯝ ꯀꯥꯡꯕꯨꯁꯤꯅ ꯑꯁꯤꯒꯤ ꯃꯔꯝꯗ ꯀꯌꯥꯝ ꯈꯪꯉꯒꯦ? ꯍꯧꯖꯤꯛ ꯑꯦꯃꯦꯟꯃꯦꯟ ꯄꯨꯊꯣꯔꯛꯏꯕ, ꯑꯦꯃꯦꯟꯃꯦꯟ ꯇꯧꯋꯦꯅ ꯄꯨꯊꯣꯔꯛꯏꯁꯤꯗ, ꯍꯣꯏ, ꯃꯣꯏꯅ ꯇꯥꯜꯂꯤꯕ ꯗꯤꯃꯥꯟ ꯆꯨꯝꯃꯝꯕ ꯌꯥꯏ, ꯃꯣꯏꯒꯤ ꯔꯥꯏꯠꯅꯦꯅ ꯈꯟꯖꯔꯤꯕ ꯆꯨꯝꯃꯝꯕ ꯌꯥꯏ꯫ ꯀꯟꯁꯇꯤꯇ꯭ꯌꯨꯁꯅꯦꯜꯂꯤ ꯀꯌꯥꯃꯨꯛ ꯌꯥꯝꯅ ꯃꯗꯨ ꯆꯠꯅꯕ ꯌꯥꯏ, ꯀꯗꯥꯏꯗ ꯄꯨꯊꯣꯛꯄ ꯌꯥꯏ, ꯃꯗꯨ ꯑꯦꯁꯦꯝꯕ꯭ꯂꯤꯗ ꯄꯨꯊꯣꯛꯀꯗꯕ꯭ꯔꯥ, ꯑꯗꯒꯤ ꯑꯁꯣꯝꯗ ꯄꯥꯔꯂꯥꯃꯦꯟꯗ ꯄꯨꯊꯣꯛꯀꯗꯕ꯭ꯔꯥ ꯍꯥꯏꯕꯒꯤ ꯑꯗꯨꯋꯥꯏ ꯃꯇꯥꯡ ꯑꯃꯈꯛꯇ ꯆꯌꯦꯠꯅꯕ ꯂꯩꯕ ꯑꯩꯈꯣꯏꯒꯤ ꯂꯩꯔꯤꯕ ꯃꯌꯥꯝ, ꯂꯨꯀ꯭ꯋꯥꯅꯤꯌꯥ ꯃꯌꯥꯝꯗꯨ, ꯃꯗꯨꯒꯤ ꯃꯌꯥꯝꯗꯨ ꯑꯃꯠꯇ ꯑꯩꯈꯣꯏꯗꯤ, ꯑꯩꯗꯤ ꯈꯟꯅꯔꯝꯒꯅꯤ ꯍꯥꯏꯁꯤ ꯊꯥꯖꯗꯦ꯫ ꯀꯩꯒꯤꯅꯣꯗ ꯅꯨꯃꯤꯠ 15ꯅꯤꯒꯤ ꯃꯅꯨꯡꯗ ꯐꯠ ꯂꯥꯎꯅ ꯄꯨꯊꯣꯔꯛꯄ, ꯑꯩ ꯀꯩꯅꯣꯝ ꯇꯧꯗꯣꯔꯦ, ꯌꯦꯜꯍꯧꯔꯁꯦ ꯄꯨꯊꯣꯔꯛꯄꯒꯤ ꯃꯑꯣꯡ ꯑꯃ ꯇꯧꯋꯦꯕ꯫ ꯃꯃꯥꯡꯗ ꯊꯝꯈꯤꯕꯁꯦ꯫ ꯃꯃꯥꯡꯒꯤ ꯕꯤꯜꯁꯦ ꯄ꯭ꯔꯣꯁꯤꯗꯨꯔ ꯃꯥꯒꯤ ꯑꯦꯁꯦꯝꯕ꯭ꯂꯤꯗ ꯇꯧꯐꯝ ꯊꯣꯛꯄ, ꯃꯉꯣꯟꯗ ꯄꯤꯁꯤꯟꯕ, ꯃꯉꯣꯟꯗ ꯆꯠꯄ, ꯂꯣꯏ ꯀꯥꯟꯈꯤꯕꯗꯣ꯫ ꯂꯣꯏ ꯀꯥꯜꯂꯒ ꯊꯠ ꯂꯥꯎ ꯇꯧꯔꯒ ꯐꯠ ꯂꯥꯎ ꯂꯣꯏꯈꯤꯕꯁꯦ꯫ ꯑꯗꯨꯒ ꯑꯗꯨꯁꯨ ꯑꯃꯨꯛ ꯈꯪꯒꯗꯕꯁꯤ, ꯕꯤꯜꯁꯦ ꯂꯥꯞꯁꯦꯁ ꯑꯣꯏꯔꯕꯅꯦ꯫ 11 ꯑꯦꯁꯦꯝꯕ꯭ꯂꯤ ꯀꯟꯁꯇꯤꯇ꯭ꯌꯨꯁꯟꯒꯤ ꯂꯥꯁ ꯄꯥꯔꯠꯇ 12 ꯄꯨꯊꯣꯔꯛꯄꯅꯦꯕ꯫ ꯁꯤ 12, 11 ꯑꯦꯁꯦꯝꯕ꯭ꯂꯤ ꯀꯟꯁꯇꯤꯇ꯭ꯌꯨꯁꯟ ꯂꯥꯞꯁ ꯑꯣꯏꯈ꯭ꯔꯦꯕ꯫ ꯑꯗꯨꯗꯤ ꯕꯤꯜꯗꯨ ꯄꯥꯁꯁꯨ ꯇꯧꯍꯧꯗꯦ, ꯅꯩꯁꯨ ꯅꯩꯅꯍꯧꯗꯦ, ꯑꯗꯨꯗꯤ ꯑꯣꯜꯔꯦꯗꯤ ꯂꯥꯞꯁꯅꯦꯕ꯫ ꯑꯅꯗꯔ ꯕꯤꯜ ꯄꯨꯊꯣꯛꯄ ꯗꯔꯀꯥꯔ ꯇꯥꯕꯅꯦꯕ꯫ ꯒꯣꯔꯃꯦꯟꯒꯤ ꯄ꯭ꯔꯣꯁꯤꯖꯔꯗ ꯂꯩꯕꯥꯛ ꯀꯥꯏꯗꯅꯕ ꯁꯤꯟꯕꯗ ꯃꯥꯒꯤ ꯑꯗꯨ ꯑꯣꯏꯔꯒꯗꯤ ꯁꯤ ꯆꯪꯉꯦꯅ ꯄꯨꯊꯣꯛꯑꯝꯕ ꯌꯥꯏꯑꯕ꯫ ꯃꯗꯨ ꯍꯤꯜ ꯑꯦꯔꯤꯌꯥ ꯀꯃꯤꯇꯤꯒꯤ ꯑꯗꯨꯅ ꯃꯣꯏ ꯑꯦꯃꯦꯟꯗꯃꯦꯟ ꯇꯧꯔꯤꯁꯤꯗꯤ ꯃꯊꯪ ꯃꯊꯪ꯫ ꯃꯊꯪ ꯃꯊꯪ ꯇꯧꯔꯛꯏꯁꯦ, ꯁꯤꯛꯁ ꯑꯦꯃꯦꯟꯗꯃꯦꯟ ꯇꯧꯔꯤꯁꯦ꯫ ꯑꯗꯨ ꯍꯤꯜ ꯑꯦꯔꯤꯌꯥ ꯀꯃꯤꯇꯤꯒꯤ ꯃꯦꯝꯕꯔ ꯇꯥꯟꯅꯔꯤꯕꯅꯤ, ꯌꯥꯎꯔꯤꯕꯅꯤ꯫ ꯀꯣ, ꯅꯤꯡꯊꯤꯅ ꯅꯩꯅꯔꯤꯕꯅꯦꯕ꯫ ꯑꯩꯅ ꯍꯥꯏꯅꯤꯡꯉꯤꯅ ꯄꯣꯠꯁꯤ ꯇꯧꯗ꯭ꯔꯤꯉꯩꯁꯤꯗ ꯃꯣꯏꯅ ꯏꯟꯇꯦꯂꯦꯛꯆꯨꯋꯦꯜ ꯂꯦꯚꯦꯜꯗ ꯕꯤꯜꯁꯤꯒꯤ ꯃꯦꯔꯤꯠ ꯑꯦꯟ ꯗꯤꯃꯦꯔꯤꯠ ꯀꯌꯥꯝ ꯅꯩꯅꯔꯦ, ꯈꯕꯔꯗ ꯀꯌꯥꯝ ꯍꯥꯞꯄꯦ, ꯑꯩꯈꯣꯏ ꯀꯌꯥꯝ ꯄꯥꯕ ꯐꯪꯉꯦ, ꯑꯗꯨꯒ ꯄꯕ꯭ꯂꯤꯛ ꯑꯦꯋꯦꯔꯅꯦꯁ ꯃꯁꯤꯒꯤ ꯄꯣꯠꯁꯤ ꯀꯌꯥꯝ ꯄꯤꯔꯦ, ꯄꯕ꯭ꯂꯤꯛꯁꯤꯡꯅ ꯕꯤꯜꯁꯤ ꯂꯥꯛꯑꯒꯕꯨ ꯑꯩꯈꯣꯏ ꯀꯌꯥꯝ ꯐꯒꯗ꯭ꯔꯥ, ꯄꯥꯝꯕ꯭ꯔꯥ, ꯄꯥꯝꯗꯕ꯭ꯔꯥ ꯍꯥꯏꯕꯒꯤ ꯔꯤꯐꯔꯦꯟꯗꯝꯅꯆꯤꯡꯕ ꯂꯧꯔꯕ꯭ꯔꯥ ꯍꯥꯏꯕꯅꯆꯤꯡꯕꯒꯤ ꯑꯦꯔꯤꯌꯥ, ꯑꯗꯒꯤ ꯀꯟꯁꯦꯟꯁꯁꯂꯥ ꯍꯥꯏꯕꯗꯤ ꯄꯣꯠꯁꯤꯒꯤ ꯑꯦꯔꯤꯌꯥꯁꯤꯗ ꯃꯣꯏ ꯀꯌꯥꯝ ꯅꯩꯅꯈ꯭ꯔꯒꯦ? ꯁꯨꯡꯅꯩ ꯅꯩꯅꯗꯕꯤꯗ ꯑꯩꯈꯣꯏꯅ ꯑꯩꯈꯣꯏꯒꯤ ꯀꯩꯅꯣꯒꯤꯗ, ꯃꯅꯤꯄꯨꯔꯒꯤꯗ ꯍꯥꯏꯔꯒ ILPꯒꯤ ꯏꯁꯨ ꯍꯥꯏꯕ ꯃꯇꯝꯗ ILPꯒꯤ ꯏꯁꯨꯁꯦ ꯁꯥꯡꯅ ꯅꯩꯅꯩꯌꯦꯕ꯫ ILP ꯏꯠꯁꯦꯜꯐꯁꯦ ꯑꯩꯈꯣꯏ ꯁꯤꯗꯤ ꯄꯥꯝꯗꯦꯅ ꯍꯥꯏꯅꯕꯗꯒꯤ ꯀꯣꯀꯣꯃꯤꯅ ꯇꯧꯔꯒ ꯀꯩꯅꯣ ꯕꯤꯜ ꯑꯍꯨꯝ ꯄꯥꯁ, ꯀꯩꯅꯣ ꯇꯧꯔꯤꯅꯦ, ꯑꯦꯁꯦꯝꯕ꯭ꯂꯤꯅ ꯄꯥꯁ ꯇꯧꯔꯤꯅꯦ꯫ ꯑꯗꯨ ꯑꯦꯛꯁꯟ ꯄꯤꯔꯛꯇꯕ ꯋꯥꯅꯦ꯫ ꯑꯗꯨꯕꯨ ꯄꯤꯗ꯭ꯔꯤꯅꯦ꯫ ꯑꯗꯨ ꯄꯤꯗ꯭ꯔꯤꯅꯦꯕ꯫ ꯑꯗꯨ ꯍꯥꯏꯕꯗꯤ ꯑꯦꯕ꯭ꯔꯤ ꯊꯕꯛ ꯇꯧꯕ ꯃꯇꯝꯗ ꯀꯝꯃꯨꯅꯤꯇꯤ ꯄꯨꯂꯞ ꯄꯨꯂꯞ ꯅꯩꯅꯔꯀꯥꯟꯗ, ꯄꯨꯂꯞ ꯄꯨꯂꯞꯀꯤ ꯑꯄꯥꯝꯕ ꯐꯣꯡꯗꯣꯛꯅꯔꯀꯥꯟꯗ, ꯑꯌꯥ ꯌꯥꯗ ꯇꯥꯟꯅꯔꯀꯥꯟꯗ, ꯍꯧꯖꯤꯛ ꯍꯧꯖꯤꯛ ꯀꯩꯅꯣ ꯇꯧꯔꯤꯅꯦꯕ, ꯈꯟꯅꯔꯤꯅꯦꯕ꯫ ꯌꯥꯝ ꯑꯆꯨꯝꯕꯅꯤ꯫ ꯃꯤꯑꯣꯏ ꯑꯍꯨꯝ ꯃꯔꯤꯒꯤ ꯇꯦꯕꯜꯗ ꯁꯣꯏ ꯇꯧꯅꯔꯒ ꯍꯦꯛꯇ ꯄꯪꯌꯥꯗ ꯌꯥꯕ ꯄꯣꯠ ꯑꯣꯏꯗꯕꯅꯦꯕ꯫ ꯃꯁꯤꯗꯤ ꯇꯨꯡꯒꯤ futures of the Manipur communityꯅꯦꯕ, hall including Naga, ꯀꯨꯀꯤ, ꯃꯩꯇꯩ ꯂꯣꯏꯅꯃꯛꯅꯦꯕ꯫ ꯑꯗꯣ ꯈꯪꯒꯗꯕ ꯑꯃꯁꯨꯀꯣ, ꯀꯃꯥꯏꯅ ꯇꯧꯒꯦꯗ, ꯃꯅꯤꯄꯨꯔꯒꯤ ꯁꯤꯚꯤꯜ ꯁꯣꯁꯥꯏꯇꯤꯁꯤꯡꯁꯤ ꯀꯃꯥꯏꯅ ꯇꯧꯒꯦ, ꯀꯌꯥꯝ ꯁꯥꯊꯤꯒꯦꯗ, ꯀꯨꯀꯤꯒ ꯅꯥꯒꯥꯒ ꯍꯥꯠꯅꯔꯛꯄ ꯃꯇꯝ, ꯅꯣꯡꯃꯩ ꯀꯥꯞꯅꯔꯛꯄ ꯃꯇꯝꯗꯀꯣ, ꯃꯣꯏ ꯆꯦꯟꯁꯤꯜꯂꯒ ꯀꯜꯂꯤꯅꯦꯕ꯫ ꯃꯣꯏ ꯆꯦꯟꯁꯤꯜꯂꯒ ꯃꯣꯏꯒꯤ ꯃꯇꯦꯡ ꯄꯥꯡꯉꯤꯅꯤ꯫ ꯑꯗꯨꯒ ꯅꯣꯏ ꯈꯠꯅꯅꯨ ꯈꯥꯝꯗꯣꯛꯄꯗ ꯌꯥꯝ ꯆꯥꯎꯕ ꯃꯇꯦꯡ ꯂꯧꯔꯤꯕꯅꯦꯕ꯫ ꯑꯦꯕ꯭ꯔꯤ ꯇꯥꯏꯝ ꯃꯅꯤꯄꯨꯔ ꯁꯤꯚꯤꯜ ꯁꯣꯁꯥꯏꯇꯤꯁꯤꯡꯁꯤꯅ ꯂꯧꯔꯛꯏꯕ ꯔꯣꯜꯁꯤꯡꯁꯦ, ꯁꯤ ꯍꯣꯜ ꯃꯅꯤꯄꯨꯔꯒꯤ ꯑꯣꯏꯅ ꯂꯧꯔꯛꯏ꯫ ꯏꯚꯟ UNC ꯐꯥꯎꯗ ꯃꯅꯤꯄꯨꯔꯒꯤ ꯂꯧꯔꯝꯕꯅꯤ, ꯀꯗꯥꯏꯗꯒꯤ ꯆꯦꯟꯖ ꯇꯧꯈ꯭ꯔꯤꯅꯣ, ꯀꯗꯥꯏꯗꯒꯤ ꯀꯃꯥꯏꯅ ꯇꯧꯈ꯭ꯔꯤꯅꯣ ꯑꯩꯈꯣꯏ ꯈꯪꯗꯦꯀꯣ꯫ ꯑꯁꯤ ꯃꯣꯏ, ꯑꯩꯁꯨ ꯍꯥꯟꯅꯒꯤ ꯄꯣꯠꯇꯣ ꯍꯜꯂꯛꯀꯅꯤꯅ ꯑꯃꯨꯛꯁꯨ ꯈꯜꯂꯤ꯫ ꯀꯩꯒꯤꯅꯣ, ꯑꯩꯈꯣꯏ ꯏꯆꯤꯟ ꯏꯅꯥꯎꯅꯤꯅ ꯑꯗꯨꯝ ꯍꯧꯖꯤꯛ ꯀꯣꯀꯣꯃꯤꯒ UCMꯒ ꯀꯟꯅ ꯄꯨꯟꯁꯤꯜꯂꯛꯏꯁꯤꯗꯤ꯫ UNCꯒ꯫ UNCꯒ꯫ ꯀꯣꯀꯣꯃꯤꯒ UNCꯒ ꯀꯟꯅ ꯄꯨꯟꯁꯤꯜꯂꯛꯏ꯫ ꯃꯃꯥꯡꯗꯁꯨ ꯄꯨꯂꯞ ꯑꯗꯨꯝ ꯊꯕꯛꯁꯦ ꯇꯧꯃꯤꯟꯅꯔꯛꯀꯅꯤ ꯍꯥꯏꯕꯒꯤ ꯄꯣꯠ ꯃꯌꯥꯝ ꯑꯃ ꯁꯨꯝ ꯂꯩ꯫ ꯀꯩꯒꯤꯅꯣꯗ, ꯑꯦꯠ ꯂꯥꯁ ꯑꯩꯈꯣꯏꯅ ꯈꯟꯅꯔ ꯈꯟꯅꯔꯀꯥꯟꯗ ꯇꯛꯑ ꯇꯛꯑꯀꯥꯟꯗ ꯑꯩꯈꯣꯏꯒꯤ ꯀꯔꯤ ꯍꯥꯏꯇꯥꯔꯦ, ꯑꯩꯈꯣꯏꯒꯤ ꯑꯃ꯭ꯔꯤꯇ ꯊꯣꯛꯑꯦ ꯍꯥꯏꯕꯗꯣ, ꯑꯗꯨꯒꯤ ꯇꯥꯏꯞꯇ ꯑꯩꯈꯣꯏꯁꯦ ꯁꯨꯝ ꯇꯛꯑꯝꯕꯅꯦꯕ꯫ ꯇꯛꯑꯝꯕꯗꯒꯤ ꯍꯧꯖꯤꯛ ꯑꯃ꯭ꯔꯤꯇ ꯊꯣꯛꯂꯛꯄ ꯃꯇꯝ ꯌꯧꯔꯀꯥꯟꯁꯤꯗ ꯀꯗꯥꯏꯗꯒꯤꯅꯣ ꯅꯥꯆꯦꯛꯇꯒꯤ ꯀꯩꯅꯣꯝ ꯌꯩꯁꯜꯂꯛꯑꯦꯁꯦ ꯑꯩꯈꯣꯏ ꯎꯔꯦꯕ꯫ ꯔꯥꯖꯅꯤꯇꯤ ꯌꯥꯎꯕ ꯍꯥꯏꯁꯦ꯫ ꯄꯣꯂꯤꯇꯤꯀꯦꯜꯂꯤ ꯌꯩꯁꯜꯂꯛꯏꯁꯦ, ꯃꯁꯤ ꯑꯩꯈꯣꯏ ꯄꯤꯟ ꯄꯣꯏꯟ ꯇꯧꯕ ꯇꯥꯏꯌꯦꯕ꯫ ꯑꯗꯨꯒ ꯌꯩꯁꯜꯂꯛꯏꯁꯦ ꯀꯃꯥꯏꯅ ꯇꯧꯏ? ꯑꯩꯈꯣꯏ ꯁꯦ 100 ꯗꯦꯖ ꯍꯦꯟꯅ ꯇꯧꯕ ꯃꯇꯝꯗꯨꯗ ꯀꯩꯅꯣꯗ, ꯏꯀꯣꯅꯣꯃꯤꯛ ꯕ꯭ꯂꯣꯀꯦꯠ ꯇꯧꯈꯤꯕ ꯃꯇꯝꯗꯣ, ꯃꯃꯥꯡ ꯆꯍꯤ, ꯁꯤ ꯃꯃꯥꯡꯒꯤ ꯇꯔꯝꯗ, ꯃꯃꯥꯡꯒꯤ ꯇꯔꯝ, ꯃꯃꯥꯡꯒꯤ ꯍꯥꯏꯇꯥꯔꯦ, ꯈꯨꯔꯥꯏꯗ ꯀꯔꯤꯗ ꯃꯤ ꯃꯌꯥꯝ ꯊꯣꯛꯂꯒ ꯃꯤꯒꯤ ꯀꯩꯅꯣꯒꯤ, ꯎꯈ꯭ꯔꯨꯜꯒꯤ ꯒꯥꯔꯤ ꯆꯠꯆꯕꯗꯨꯗ ꯑꯦꯇꯦꯛ ꯇꯧꯔꯨꯕꯗ ꯃꯌꯥꯝ ꯍꯨꯞꯆꯜꯂꯒ ꯃꯗꯨ ꯇꯧꯕ ꯌꯥꯔꯣꯏ, ꯀꯜꯂꯨꯔꯦ꯫ ꯀꯜꯂꯤꯅꯦ, ꯑꯩꯈꯣꯏ ꯀꯜꯂꯤꯅꯦ꯫ CSOꯒꯤ ꯃꯌꯥꯝ ꯍꯨꯞꯆꯜꯂꯒ ꯃꯗꯨ ꯇꯧꯕ ꯌꯥꯔꯣꯏ, ꯃꯣꯏ ꯐꯖꯅ ꯁꯦꯞ ꯇꯧꯒꯗꯕꯅꯦꯅ ꯀꯜꯂꯤꯕꯅꯦꯕ꯫ ꯌꯥꯝꯅ ꯆꯨꯝꯕꯅꯤ꯫ ꯁꯤꯒꯤ ꯔꯣꯜꯁꯤ ꯂꯧꯔꯒ ꯂꯥꯛꯏꯁꯦ, ꯃꯁꯤ ꯊꯨꯒꯥꯏꯅꯕ ꯑꯩꯅ ꯀꯗꯥꯏꯗꯩꯅꯣ ꯈꯪꯗꯦ, ꯀꯩꯅꯣꯅꯦꯅ ꯇꯧꯔꯒ ꯀꯥꯎꯟꯇꯔ ꯕ꯭ꯂꯣꯀꯦꯠ ꯇꯧꯁꯤꯟꯅꯤ, ꯑꯗꯒꯤ ꯍꯥꯎ ꯂꯥꯛꯄ ꯌꯥꯔꯣꯏ ꯀꯥꯏꯕ ꯍꯥꯏꯒꯨꯝꯕ, ꯑꯗꯒꯤ ꯀꯔꯤ ꯃꯤꯒꯤ ꯑꯣꯐꯤꯁ ꯂꯩꯖꯔꯤꯗꯨ ꯊꯣꯡ ꯂꯣꯟꯁꯤꯜꯂꯒ ꯍꯦꯛꯇ ꯑꯩꯈꯣꯏ ꯃꯩꯇꯩꯗ ꯌꯣꯠꯄ ꯌꯥꯔꯗꯤ ꯑꯩꯈꯣꯏ ꯁꯤꯡꯅꯔꯗꯤ ꯂꯩꯕ ꯌꯥꯔꯣꯏ ꯀꯥꯏ ꯍꯥꯏꯒꯨꯝꯕ꯫ ꯍꯥꯏꯔꯣꯏꯗꯧꯕ꯫ ꯁꯦꯅꯥꯄꯇꯤꯗꯤ ꯑꯩꯈꯣꯏ ꯂꯝ ꯅꯠꯇ꯭ꯔꯕ꯭ꯔꯥ? ꯁꯦꯅꯥꯄꯇꯤ ꯑꯩꯈꯣꯏꯒꯤ ꯂꯝ ꯅꯠꯇ꯭ꯔꯕ꯭ꯔꯥ? ꯁꯦꯅꯥꯄꯇꯤ ꯃꯅꯤꯄꯨꯔꯒꯤ ꯄꯥꯔꯠ ꯅꯠꯇꯕ꯭ꯔꯥ? ꯎꯈ꯭ꯔꯨꯜ ꯑꯩꯈꯣꯏꯒꯤ ꯄꯥꯔꯠ ꯅꯠꯇꯕ꯭ꯔꯥ? ꯆꯨꯔꯆꯥꯟꯄꯨꯔ ꯑꯩꯈꯣꯏ ꯄꯥꯔꯠ ꯅꯠꯇꯕ꯭ꯔꯥ? ꯑꯦꯅꯤꯋꯦꯌꯔ, ꯀꯩꯅꯣ, ꯃꯣꯏ ꯍꯣꯡꯈ꯭ꯔꯗꯤ ꯀꯃꯥꯏꯅ ꯇꯧꯅꯤ? ꯑꯩꯈꯣꯏ ꯍꯥꯟꯅ ꯑꯩꯈꯣꯏꯁꯦ ꯀ꯭ꯔꯦꯛ ꯆꯠꯂꯝꯃꯕꯅꯦꯕ ꯑꯩꯈꯣꯏꯁꯦ꯫ ꯑꯔꯥꯟꯕ ꯄꯣꯂꯤꯁꯤ ꯈꯔꯗꯒꯤ ꯃꯅꯤꯄꯨꯔꯒꯤ ꯑꯄꯨꯟꯕ ꯅꯦꯁꯟꯍꯨꯗꯁꯦ ꯀ꯭ꯔꯦꯛ ꯆꯠꯂꯝꯕꯁꯤꯗ, ꯍꯥꯏ ꯍꯥꯏꯅ ꯃꯌꯥꯝꯁꯦ ꯒ꯭ꯌꯥꯟ ꯇꯥꯅꯔꯛꯄꯗꯒꯤ ꯍꯧꯖꯤꯛ ꯄꯣꯂꯤꯇꯤꯀꯦꯜꯂꯤ ꯀꯩꯅꯣ ꯇꯧꯕꯗꯤ ꯇꯥꯏꯁꯟꯕꯁꯦ ꯍꯧꯔꯛꯑꯒ ꯇꯞꯅ ꯅꯞꯁꯜꯂꯛꯑꯕꯅꯦꯕ꯫ ꯍꯟꯗꯛ ꯑꯃꯨꯛ ꯕꯪꯅ ꯅꯨꯡꯙꯪꯅ ꯌꯩꯈꯥꯏꯕꯒꯤ ꯇꯥꯏꯞ ꯑꯃ ꯇꯧꯔꯛꯏꯁꯦ꯫ ꯁꯤꯗꯩꯁꯤꯗ ꯇꯨꯃꯤꯟꯅ ꯌꯦꯡ ꯂꯩꯔꯤꯕ, ꯀꯔꯤꯝꯇ ꯑꯦꯛꯁꯟ ꯂꯧꯗ꯭ꯔꯤꯕ, ꯁꯤꯒꯤ ꯁꯨ ꯃꯣꯇꯣ ꯀꯦꯁ ꯐꯥꯎ ꯂꯧꯈꯠꯇ꯭ꯔꯤꯕ ꯁ꯭ꯇꯦꯠ ꯄꯨꯂꯤꯁꯁꯦ, ꯃꯣꯏꯒꯤ ꯋꯥꯈꯜꯁꯤ ꯀꯔꯤꯅꯣ? ꯁ꯭ꯇꯦꯠ ꯒꯣꯔꯃꯦꯟ ꯑꯗꯨ ꯌꯦꯡ ꯂꯩꯔꯤꯁꯤꯅ, ꯁ꯭ꯇꯦꯠ ꯒꯣꯔꯃꯦꯟꯁꯤꯅ ꯀꯔꯤ ꯈꯟꯖꯥꯠꯅꯣ ꯍꯥꯏꯁꯦ? ꯃꯁꯤ ꯁꯤꯗ ꯀꯔꯤꯝ ꯇꯧꯗ꯭ꯔꯤꯁꯤ ꯀꯔꯤꯅꯣ ꯃꯣꯏ ꯋꯥꯈꯜꯁꯤꯁꯦ? ꯈꯟꯅꯤꯡꯉꯦꯕ꯫ ꯁꯝꯇꯥꯏꯝꯁꯦ ꯆꯩꯔꯨꯕꯒꯤꯗꯃꯛꯇꯗꯤ ꯏꯟꯁꯤꯟꯕ ꯑꯃ ꯌꯥꯎꯕ ꯑꯗꯨꯒꯨꯝꯕ ꯂꯥꯛꯏ ꯍꯥꯏꯕꯁꯦ꯫ ꯈꯤꯇꯪ ꯐꯦꯁꯕꯨꯛꯇ ꯈꯪꯗꯦ, ꯑꯃꯗ ꯈꯪꯗꯦ, ꯑꯗꯨꯗꯗꯤ ꯃꯐꯝꯁꯤꯗ ꯈꯪꯗꯦ, ꯈꯤꯇꯪ ꯉꯥꯡꯉꯨꯕꯒꯤꯗꯃꯛꯇꯗꯤ ꯌꯥꯝ ꯂꯥꯛꯑꯦꯕ ꯏꯟꯇꯤꯃꯤꯗꯦꯁꯟꯁꯦꯀꯣ꯫ ꯑꯗꯨꯕꯨ ꯑꯩꯈꯣꯏꯒꯤ ꯑꯁꯨꯛ ꯌꯥꯝꯅ ꯀꯩꯅꯣ ꯇꯧꯈ꯭ꯔꯕ ꯂꯩꯕꯥꯛꯀꯤ, ꯂꯩꯕꯥꯛ ꯀ꯭ꯔꯦꯛ ꯆꯠꯄ ꯌꯥꯕ ꯅꯨꯡꯙꯪꯅ ꯊꯨꯒꯥꯏꯔꯛꯑꯕ ꯄꯣꯠ ꯑꯃꯈꯛꯇ ꯃꯣꯏꯅ ꯇꯨꯃꯤꯟꯅ ꯂꯩꯔꯤꯁꯦ, ꯋꯤꯗꯥꯎꯠ ꯑꯦꯅꯤ ꯑꯦꯛꯁꯟ ꯂꯩꯔꯤꯁꯤꯅ ꯀꯩ ꯐꯥꯎꯏ? ꯁꯝꯇꯥꯏꯝꯁ ꯍꯤꯜ ꯄꯤꯄꯜ ꯍꯥꯏꯇꯥꯔꯦ, ꯑꯁꯣꯝꯒꯤ ꯈꯪꯗꯦ, ꯑꯃ ꯈꯪꯗꯦ, ꯃꯤꯑꯣꯏ ꯈꯔꯗꯗꯤ ꯃꯣꯏꯅ ꯑꯃꯨꯛ ꯁꯟꯗꯣꯛꯇꯣꯏꯅꯤ, ꯃꯣꯏ ꯃꯩꯇꯩꯒꯤꯗꯤ ꯃꯣꯏ ꯃꯩꯇꯩ ꯃꯁꯦꯟ ꯁꯞꯄꯣꯔꯠ ꯇꯧꯅ ꯂꯣꯏꯔꯦ꯫ ꯁꯤꯗ ꯑꯩꯈꯣꯏ ꯀꯥꯏꯅꯕꯒꯤ ꯃꯆꯥꯛ ꯌꯥꯝ ꯆꯥꯎꯅ ꯂꯩꯌꯦꯕ꯫ ꯑꯗꯨꯅ ꯑꯩꯈꯣꯏ ꯀꯥꯏꯅꯕꯒꯤ ꯃꯆꯥꯛꯁꯤ ꯁꯤꯜꯂꯤꯕ ꯃꯤ ꯈꯨꯗꯤꯡꯃꯛ CCSKꯒꯤ ꯉꯁꯤ, ꯑꯣꯖꯥ ꯖꯤꯇꯦꯟ ꯍꯣꯏꯒꯤ ꯉꯁꯤ ꯑꯃ ꯊꯣꯛꯑꯦ, ꯂꯣ ꯂꯩꯕꯅꯤꯅ ꯂꯣꯗꯨ ꯏꯜꯍꯟꯕꯤꯌꯨ ꯍꯥꯏꯕ ꯑꯃ ꯊꯣꯛꯑꯦ꯫ ꯂꯣꯗꯨ ꯉꯥꯛꯅ ꯆꯠꯄꯤꯌꯨ, ꯑꯗꯨꯒ ꯂꯣ ꯉꯥꯛꯄꯤꯔꯤꯕꯁꯤꯡꯗꯨꯅꯁꯨ ꯂꯣꯗꯨ ꯐꯖꯅ ꯅꯤꯡꯊꯤꯖꯅ ꯂꯩꯕꯥꯛ ꯀꯥꯏꯒꯗꯕ ꯑꯣꯏꯔꯒꯗꯤ ꯑꯦꯛ ꯇꯧꯕꯤꯌꯨ ꯍꯥꯏꯕ ꯑꯃ ꯊꯣꯛꯑꯦ꯫ ꯃꯗꯨꯃꯛ ꯑꯩꯈꯣꯏꯒꯤ ꯇꯧꯕꯤꯗꯅ ꯂꯩꯔꯤꯁꯦ, ꯍꯧꯖꯤꯛꯐꯥꯎ ꯀꯔꯤꯝ ꯇꯧꯕꯤꯗꯅ ꯂꯩꯔꯤꯁꯦ, ꯃꯁꯤ it's very unfortunate. ꯑꯩꯈꯣꯏ ꯈꯨꯗꯤꯡꯃꯛꯀꯤ, ꯌꯥꯝ ꯑꯆꯨꯝꯕꯅꯦ, ꯑꯩꯈꯣꯏ ꯃꯅꯤꯄꯨꯔꯁꯤꯗ ꯂꯩꯃꯤꯟꯅꯔꯤꯕ ꯐꯨꯔꯨꯞ ꯈꯨꯗꯤꯡꯃꯛꯀꯤ ꯑꯟꯐꯣꯔꯆꯨꯅꯦꯠ ꯑꯣꯏꯕ ꯄꯥꯔꯠ ꯑꯃꯅꯦꯅ ꯑꯩ ꯑꯗꯨꯃꯥꯏꯅ ꯂꯧꯖꯩ꯫ ꯌꯥꯝ ꯑꯆꯨꯝꯕꯅꯦ ꯑꯣꯖꯥ꯫ ꯑꯩꯈꯣꯏꯒꯤ ꯃꯇꯝꯁꯨ ꯂꯣꯏꯁꯤꯜꯂꯛꯄꯅꯤꯅ ꯑꯣꯖꯥ, ꯑꯔꯣꯏꯕ ꯑꯣꯏꯅ ꯀꯣꯏꯁꯟ ꯑꯃꯃꯝꯇꯪ, ꯃꯆꯥ ꯑꯃꯃꯝꯇꯪ ꯍꯪꯖꯒꯦ, ꯇꯦꯟꯇꯛꯅ ꯊꯝꯕꯤꯌꯨ ꯑꯣꯖꯥ꯫ ꯍꯥꯏꯕꯗꯤ ꯌꯥꯝꯅꯁꯨ ꯅꯨꯡꯉꯥꯏꯖꯔꯤ, ꯍꯥꯏꯕꯗꯤ ꯑꯩꯈꯣꯏꯁꯨ ꯁꯤꯒꯨꯝꯕ ꯇꯥꯟꯖꯥꯁꯤ ꯂꯧꯖꯔꯒ ꯑꯣꯖꯥ ꯍꯣꯏꯗꯒꯤ ꯑꯥꯏꯗꯤꯌꯥꯁ, ꯑꯩꯈꯣꯏꯒꯤ ꯅꯣꯂꯦꯖ ꯃꯌꯥꯝꯁꯨ ꯁꯤꯌꯔ ꯇꯧꯕ ꯐꯪꯖꯕꯁꯦ ꯌꯥꯝ ꯊꯥꯒꯠꯆꯩ꯫ ꯑꯗꯨꯒ ꯑꯣꯖꯥ, ꯑꯩꯈꯣꯏꯒꯤ ꯑꯣꯖꯥꯗ, ꯑꯣꯖꯥ ꯖꯤꯇꯦꯟꯗ꯭ꯔꯗ ꯑꯔꯣꯏꯕ ꯑꯣꯏꯅ ꯑꯩꯅ ꯍꯪꯖꯅꯤꯡꯕꯁꯦ ꯑꯣꯖꯥ, ꯑꯩꯈꯣꯏ CSOꯁꯤꯡꯁꯤꯒꯤ ꯃꯣꯇꯣꯁꯤ ꯀꯔꯤꯅꯤ ꯍꯥꯏꯅ ꯊꯝꯕꯤꯅꯤꯡꯕꯒꯦ? ꯑꯃꯗꯤ ꯑꯩꯈꯣꯏꯒꯤ ꯃꯅꯤꯄꯨꯔꯗ ꯂꯩꯔꯤꯕ ꯑꯩꯈꯣꯏ CSOꯁꯤꯡꯁꯤꯒꯤ ꯃꯥꯒꯤ ꯅꯦꯆꯔ, ꯕꯤꯍꯦꯕꯤꯌꯔꯁꯤꯡꯁꯦ ꯑꯣꯖꯥꯅ ꯀꯔꯝꯕ ꯃꯑꯣꯡꯗ ꯗꯤꯐꯥꯏꯟ ꯇꯧꯕꯤꯅꯤꯡꯕꯒꯦ ꯑꯣꯖꯥ? ꯁꯤ ꯑꯩꯈꯣꯏꯒꯤ ꯇꯁꯦꯡꯅ ꯑꯩꯈꯣꯏꯒꯤ ꯍꯧꯖꯤꯛ ꯍꯧꯖꯤꯛ ꯂꯣꯏꯅꯔꯒ ꯆꯠꯃꯤꯟꯅꯖꯔꯤꯕ ꯀꯥꯡꯕꯨ ꯍꯥꯏꯇꯥꯔꯦ꯫ ꯃꯔꯨꯑꯣꯏꯅ ꯀꯣꯀꯣꯃꯤ꯫ ꯀꯣꯀꯣꯃꯤꯁꯤꯗꯗꯤ ꯋꯥꯟ ꯑꯦꯟ ꯑꯣꯜ ꯂꯣꯏ ꯌꯥꯎꯈ꯭ꯔꯦ꯫ ꯍꯥꯟꯅ ꯃꯃꯥꯡꯗ ꯑꯩꯈꯣꯏ ꯑꯣꯖꯥ ꯂꯤꯡꯒꯣꯟꯅꯒ ꯍꯥꯏꯕꯤꯔꯝꯕ, ꯑꯩꯈꯣꯏꯒꯤ ꯏꯟꯇꯤꯒ꯭ꯔꯤꯇꯤꯒ ꯃꯔꯤ ꯂꯩꯅꯕ, ꯑꯗꯒꯤ ꯑꯦꯅꯤ ꯈꯨꯗꯤꯡꯃꯛꯇ ꯍꯥꯏꯇꯥꯔꯦ꯫ ꯑꯗꯨꯃꯥꯏꯅ ꯂꯣꯏꯅꯗꯨꯅ ꯆꯠꯃꯤꯟꯅꯖꯔꯤꯕ ꯑꯩꯈꯣꯏꯒꯤꯗꯃꯛꯇꯗꯤ ꯑꯩꯈꯣꯏ ꯃꯅꯤꯄꯨꯔꯁꯤ ꯐꯨꯔꯨꯞ ꯌꯥꯝ ꯌꯥꯝꯕꯅꯤꯅ ꯉꯥꯡꯕ ꯁꯛꯄ ꯃꯇꯝꯗ ꯈꯖꯤꯛꯇꯪ ꯑꯩꯈꯣꯏꯅ ꯀꯩꯅꯣ, ꯃꯤꯅꯤꯃꯥꯏꯁ ꯇꯧꯕ, ꯑꯗꯨꯒ ꯑꯩꯈꯣꯏ ꯑꯄꯨꯟꯕꯒꯤ ꯁꯛꯇꯝ ꯑꯃ ꯁꯥꯒꯠꯄ, ꯑꯗꯨꯒ ꯏꯪ ꯇꯞꯄ ꯈꯨꯟꯅꯥꯏ ꯑꯃ ꯁꯦꯝꯕ, ꯑꯗꯨꯗ ꯅꯠꯇꯅ ꯂꯩꯔꯤꯕ ꯏꯟꯗꯤꯌꯥꯒꯤ ꯑꯣꯏꯕ ꯑꯃꯁꯨꯡ ꯃꯥꯂꯦꯝꯒꯤ ꯑꯣꯏꯕ ꯂꯩꯔꯤꯕ ꯃꯌꯥꯝꯁꯤꯡꯁꯤꯗꯒꯤ ꯊꯥꯛ ꯋꯥꯡꯅ ꯑꯩꯈꯣꯏꯁꯤ ꯃꯉꯥꯜ, ꯃꯁꯛ ꯃꯉꯥꯜ ꯐꯨꯗꯣꯛꯅ ꯍꯤꯡꯅꯅꯕ ꯍꯣꯠꯅꯕ ꯃꯇꯝꯗ ꯑꯩꯈꯣꯏꯅ ꯇꯧꯕ ꯌꯥꯕ ꯈꯔꯗꯤ ꯇꯧꯔꯝꯁꯤ ꯍꯥꯏꯕꯒꯤ ꯋꯥꯈꯜꯂꯣꯟꯗꯨꯅ ꯑꯩꯈꯣꯏꯅ ꯆꯪꯁꯤꯟꯖꯔꯤꯁꯦ꯫ ꯑꯗꯨ ꯅꯠꯇꯕ CSO ꯍꯧꯖꯤꯛ ꯍꯥꯏꯕꯤꯕꯗꯣ, ꯑꯗꯨ ꯅꯠꯇꯕ ꯑꯩꯈꯣꯏꯒꯗꯤ ꯄꯨꯜꯂꯒꯗꯤ ꯆꯠꯃꯤꯟꯅꯗ꯭ꯔꯤꯕ ꯂꯩꯕꯥꯛ ꯅꯤꯡꯕ ꯑꯣꯏꯅ ꯊꯣꯛꯂꯛꯄ ꯌꯥꯝ ꯂꯩꯔꯤ ꯍꯥꯏꯇꯥꯔꯦ꯫ ꯐꯦꯁꯕꯨꯛꯇ ꯌꯥꯝ ꯊꯣꯛꯂꯛꯄ, ꯀꯩꯅꯣ ꯇꯧꯕ, ꯑꯗꯨꯁꯨ ꯀꯩꯁꯨ ꯀꯥꯏꯗꯦ꯫ ꯂꯩꯕꯥꯛꯀꯤꯗꯃꯛ ꯑꯐꯕ ꯍꯣꯠꯅꯃꯤꯟꯅꯕꯅꯤ, ꯀꯩꯁꯨ ꯀꯥꯏꯗꯦ꯫ ꯃꯈꯣꯏꯒꯤ ꯑꯦꯝ ꯑꯦꯟ ꯑꯣꯕꯖꯦꯛ ꯑꯗꯨꯒ ꯃꯣꯏꯒꯤ ꯃꯣꯇꯣꯗꯨꯗꯤ ꯑꯩꯈꯣꯏ ꯈꯪꯗ꯭ꯔꯦ꯫ ꯑꯩꯈꯣꯏꯒꯤ ꯑꯣꯏꯅꯗꯤ ꯑꯩꯈꯣꯏ ꯏꯟꯇꯤꯒ꯭ꯔꯤꯇꯤꯗ ꯌꯨꯝꯐꯝ ꯑꯣꯏꯕ ꯑꯩꯈꯣꯏ ꯄꯨꯝꯅꯃꯛ ꯂꯩꯔꯤꯕ ꯐꯨꯔꯨꯞ ꯃꯆꯥꯁꯨ 5000 ꯈꯛꯇꯪ ꯂꯩꯕ ꯐꯨꯔꯨꯞ ꯑꯃ ꯂꯩꯔꯤ꯫ ꯃꯥꯎ, ꯀꯩꯅꯣꯒꯤ ꯇꯔꯥꯎ ꯂꯩ, ꯆꯤꯔꯨ ꯂꯩ, ꯌꯥꯝ ꯄꯤꯛꯈ꯭ꯔꯖꯥꯠꯅꯤ, ꯌꯥꯝꯗꯦ ꯄꯣꯄꯨꯂꯦꯁꯟ꯫ ꯂꯩꯔꯤꯕ ꯃꯈꯣꯏꯁꯨ ꯃꯤꯑꯣꯏꯕ ꯑꯃ ꯅꯠꯇ꯭ꯔꯥ? ꯑꯩꯈꯣꯏ ꯏꯔꯝꯗꯝꯁꯤꯒꯤ ꯌꯦꯜꯍꯧꯃꯤ ꯃꯤ ꯑꯃ ꯅꯠꯇ꯭ꯔꯥ? ꯑꯗꯨ ꯑꯣꯏꯔꯗꯤ ꯃꯈꯣꯏꯒꯤ ꯐꯪꯐꯝ ꯊꯣꯛꯄ ꯔꯥꯏꯠ ꯄꯤꯒꯗꯕꯅꯤ ꯍꯥꯏꯕꯒꯤ ꯄꯣꯠ ꯋꯥꯈꯜꯂꯣꯟꯗ ꯍꯥꯏꯇꯥꯔꯦ꯫ ꯑꯆꯧꯕꯒꯤꯁꯨ ꯑꯆꯧꯕ, ꯃꯆꯥꯒꯤ ꯃꯆꯥ, ꯁꯨꯃꯥꯏꯅ ꯑꯩꯈꯣꯏꯒꯤ ꯆꯠꯃꯤꯟꯅꯖꯔꯤꯕ ꯀꯣꯀꯣꯃꯤ ꯑꯃꯁꯨꯡ ꯃꯥꯒꯤ ꯀꯩꯅꯣ ꯍꯥꯏꯇꯥꯔꯦ, ꯃꯥꯒ ꯂꯩꯃꯤꯟꯅꯔꯤꯕ ꯀꯥꯡꯕꯨꯁꯤꯡꯁꯤꯗꯤ ꯑꯩꯈꯣꯏ ꯃꯅꯤꯄꯨꯔꯒꯤ ꯏꯟꯇꯤꯒ꯭ꯔꯤꯇꯤꯒꯤꯗꯃꯛꯇ ꯑꯐꯕ ꯈꯨꯟꯅꯥꯏ ꯑꯃ ꯁꯦꯝꯅꯕꯒꯤꯗꯃꯛ ꯃꯇꯤꯡ ꯊꯣꯛꯄ ꯈꯨꯟꯅꯥꯏ ꯑꯃꯒꯤꯗꯃꯛꯇ ꯃꯪ ꯃꯪꯉꯒ ꯊꯕꯛ ꯇꯧꯖꯕꯅꯤ ꯍꯥꯏꯕꯁꯦ꯫ ꯌꯥꯝ ꯅꯨꯡꯉꯥꯏꯖꯩ ꯑꯣꯖꯥ꯫ ꯑꯣꯖꯥ ꯃꯇꯝ ꯁꯥꯡꯅ ꯑꯩꯈꯣꯏꯒꯤ ꯃꯌꯥꯝꯒꯤ ꯁꯦꯕꯥ ꯇꯧꯕ ꯉꯝꯕꯤꯌꯨ ꯑꯃꯗꯤ ꯃꯌꯥꯝꯒꯤꯗꯃꯛꯇ ꯑꯩꯈꯣꯏꯒꯤ ꯑꯣꯖꯥ ꯍꯣꯏꯅ ꯀꯠꯊꯣꯛꯄꯤꯔꯤꯁꯤꯗꯒꯤ ꯍꯦꯟꯅ ꯑꯩꯈꯣꯏꯒꯤ ꯄ꯭ꯔꯖꯥꯒꯤ ꯃꯥꯏꯀꯩꯗꯒꯤꯁꯨ ꯁꯞꯄꯣꯔꯠ ꯇꯧꯖꯕꯒ ꯂꯣꯏꯅꯅ ꯑꯩꯅ ꯔꯦꯄ꯭ꯔꯖꯦꯟ ꯇꯧꯖꯔꯒ ꯑꯩꯈꯣꯏꯒꯤ ꯁꯥꯏꯠꯇꯒꯤꯁꯨ ꯋꯤꯁ ꯑꯃꯗꯤ ꯑꯩꯈꯣꯏꯒꯤ ꯀꯩꯅꯣꯁꯤꯡꯁꯦ ꯁꯞꯄꯣꯔꯠ ꯊꯝꯖꯔꯤ꯫ Thank you. ꯑꯗꯨꯒ ꯑꯣꯖꯥ ꯔꯤꯡꯀꯨꯗꯁꯨ ꯑꯔꯣꯏꯕ ꯑꯣꯏꯅ ꯂꯥꯛꯆꯒꯦ꯫ ꯑꯩꯈꯣꯏꯒꯤ ꯉꯁꯥꯏꯗꯒꯤ ꯈꯟꯅꯔꯤꯕꯁꯤꯗꯒꯤ ꯈꯤꯇꯪ ꯅꯥꯊꯩꯖꯔꯒ ꯑꯩꯈꯣꯏꯒꯤ ꯏꯀꯣꯅꯣꯃꯤꯛ ꯕ꯭ꯂꯣꯀꯦꯠꯁꯤꯅ ꯁꯐꯔ ꯇꯧꯔꯕ, ꯁ꯭ꯄꯦꯁꯦꯜꯂꯤ ꯑꯩꯈꯣꯏꯒꯤ ꯕꯤꯂꯣ ꯄꯣꯚꯔꯇꯤ ꯂꯥꯏꯟꯗ ꯂꯩꯕ ꯑꯩꯈꯣꯏꯒꯤ ꯀꯩꯊꯦꯜꯗ ꯅꯣꯡꯃꯒꯤ ꯑꯩꯈꯣꯏꯒꯤ ꯆꯔꯥ ꯇꯥꯟꯖꯕ ꯏꯃꯥ ꯏꯕꯦꯜꯁꯤꯡꯁꯤ, ꯃꯣꯏꯁꯤ ꯑꯩꯈꯣꯏꯒꯤ, ꯃꯣꯏꯅ ꯂꯥꯛꯑꯒꯁꯨ ꯏꯀꯣꯅꯣꯃꯤꯛ ꯕ꯭ꯂꯣꯀꯦꯠꯁꯤ ꯂꯩꯔꯦ ꯍꯥꯏꯔꯒꯗꯤ ꯃꯌꯥꯝꯒꯤ ꯋꯥꯔꯤꯁꯤ ꯇꯥꯕꯗꯒꯤ ꯃꯣꯏꯁꯤ ꯃꯦꯟꯇꯦꯜꯂꯤ ꯕ꯭ꯂꯣꯛ ꯂꯥꯛꯄ, ꯃꯦꯟꯇꯦꯜ ꯁ꯭ꯇ꯭ꯔꯦꯁꯀꯨꯝꯕ ꯂꯩꯕ, ꯑꯗꯒꯤ ꯑꯩꯈꯣꯏꯒꯤ ꯉꯁꯤꯃꯛ ꯑꯩꯈꯣꯏꯁꯦ ꯑꯦꯛꯖꯥꯝꯄꯜ ꯑꯣꯏꯅ ꯌꯨꯝꯗ ꯍꯌꯦꯡꯒꯤ ꯆꯥꯛ ꯆꯥꯅꯕ ꯂꯩꯍꯧ ꯇꯥꯔꯒꯁꯨ ꯉꯁꯥꯏꯒꯤ ꯃꯦꯟꯇꯦꯜ ꯁ꯭ꯇ꯭ꯔꯦꯁꯇꯨꯅ ꯑꯩꯁꯦ ꯍꯦꯛꯇ ꯈꯨꯗꯛꯇ ꯁꯤꯗ꯭ꯔꯣꯕꯒꯤ ꯃꯑꯣꯡꯗꯒ ꯍꯦꯛ ꯍꯦꯛ ꯈꯟꯕ, ꯃꯥꯅꯦ, ꯄꯦꯅꯤꯛ ꯑꯩꯈꯣꯏꯒꯤ ꯑꯣꯏꯕ꯫ ꯑꯍꯟꯁꯤꯡꯗ ꯄꯦꯅꯤꯛ ꯇ꯭ꯔꯣꯃꯥ ꯑꯃ ꯊꯣꯛꯍꯟꯕꯁꯦ, ꯑꯣꯖꯥꯒꯤ ꯁꯥꯏꯠꯇꯒꯤ ꯑꯩꯈꯣꯏꯒꯤ ꯁꯨꯝꯕ ꯕꯤꯂꯣ ꯄꯣꯚꯔꯇꯤ ꯂꯥꯏꯟꯗ ꯂꯩꯖꯔꯤꯕꯁꯤꯡꯁꯤꯗ ꯃꯣꯇꯤꯚꯦꯠ ꯇꯧꯅꯕꯒꯤꯗꯃꯛꯇ ꯑꯩꯈꯣꯏꯒꯤ ꯏꯀꯣꯅꯣꯃꯤꯛ ꯕ꯭ꯂꯣꯀꯦꯠꯁꯤ ꯀꯔꯝ ꯍꯥꯏꯅ ꯁꯕꯁꯥꯏꯠ ꯇꯧꯍꯟꯅꯤꯡꯕꯒꯤ ꯑꯣꯖꯥꯒꯤ ꯋꯥꯈꯜꯂꯣꯟ ꯊꯝꯕꯤꯕꯒꯦ? ꯁꯤ ꯀꯩꯅꯣꯅꯦ, ꯑꯩꯈꯣꯏꯅ ꯃꯨꯟꯅ ꯈꯜꯂꯨꯔꯒꯗꯤ, ꯀꯔꯤꯒꯤꯅꯣ ꯑꯩꯈꯣꯏꯒꯤ ꯅꯣꯡꯃꯒꯤ ꯆꯔꯥ ꯇꯥꯟꯕ ꯃꯌꯥꯝꯅ ꯊꯣꯛꯂꯛꯏꯁꯦ? ꯑꯗꯨꯒ ꯃꯣꯏꯒꯤꯗꯃꯛꯇ ꯕꯤꯂꯣ ꯄꯣꯚꯔꯇꯤ ꯂꯥꯏꯟꯗ ꯂꯩꯕꯁꯤꯡꯒꯤ ꯒꯣꯔꯃꯦꯟꯅ ꯀꯔꯤ ꯀꯔꯤ ꯃꯣꯏꯗ ꯕꯦꯅꯤꯐꯤꯠ ꯄꯤꯔꯤ? ꯑꯩꯈꯣꯏ ꯂꯣꯏ ꯈꯪꯕ ꯉꯥꯛꯇꯅꯤ꯫ ꯑꯗꯨꯒ ꯍꯧꯖꯤꯛ ꯍꯧꯖꯤꯛꯁꯨ ꯉꯔꯥꯡꯁꯤ ꯑꯩꯈꯣꯏꯒꯤ ꯊꯥꯎꯒꯤ ꯄꯦꯇ꯭ꯔꯣꯜ ꯄꯝꯁꯤꯡꯗ ꯀ꯭ꯌꯨ ꯂꯦꯞꯄ ꯎꯕ ꯍꯧꯋꯦ꯫ ꯑꯗꯣ ꯑꯩꯈꯣꯏꯅ ꯑꯃꯨꯛꯁꯨ ꯈꯪꯉꯤ, ꯍꯧꯖꯤꯛꯀꯤ ꯑꯩꯈꯣꯏꯒꯤ ꯂꯩꯔꯤꯕ ꯊꯥꯎ ꯑꯣꯏꯜ ꯗꯤꯄꯣꯁꯤꯗ ꯅꯨꯃꯤꯠ ꯊꯥꯈꯥꯏ ꯑꯃꯒꯤ ꯍꯦꯟ ꯃꯊꯛꯇ ꯑꯩꯈꯣꯏꯒꯤ ꯄꯤꯕ ꯌꯥꯕ ꯊꯥꯎ ꯂꯩꯔꯤꯕꯅꯤ꯫ ꯑꯗ ꯁꯤꯗ ꯑꯩꯈꯣꯏꯗ ꯄꯦꯅꯤꯛ ꯑꯣꯏꯕ ꯄꯣꯠꯁꯦ ꯃꯃꯥꯡꯒꯤ ꯊꯦꯡꯅꯈꯤꯕꯁꯤꯡꯗꯨꯅ ꯀꯤꯕꯒꯤ ꯀꯩꯅꯣ ꯇꯧꯕꯅꯤ꯫ ꯃꯗꯨ ꯁꯣꯏꯗꯅ ꯑꯩ, ꯅꯝꯕꯔ 1, ꯀꯩꯅꯣꯅ, ꯒꯣꯔꯃꯦꯟꯒꯤ ꯀꯩꯅꯣꯁꯤꯡꯁꯤꯅ ꯀꯩꯅꯣ, ꯕ꯭ꯂꯣꯀꯦꯠꯁꯤꯒꯤ ꯑꯦꯗꯚꯥꯟꯇꯦꯖ ꯂꯧꯔꯒ ꯊꯣꯡ ꯍꯥꯡꯗꯕ ꯈꯣꯠꯇꯕ ꯇꯧꯕꯒꯨꯝꯕꯁꯤꯡꯁꯤ ꯅꯤꯡꯊꯤꯖꯅ ꯆꯦꯛ ꯇꯧꯕꯤꯔꯀꯥꯟꯗ, ꯑꯗꯩ ꯄ꯭ꯂꯁ ꯌꯦꯟꯒꯗꯕ ꯆꯦꯡ ꯃꯁꯥꯒꯤ ꯌꯦꯡꯕꯗꯨ ꯌꯦꯟꯖꯒꯗꯕ ꯍꯣꯡꯅ ꯒꯣꯔꯃꯦꯟꯒꯤ ꯌꯦꯜꯂꯤꯗꯅꯁꯦ, BPLꯒꯤ ꯃꯈꯥꯗ ꯂꯩ, ꯃꯣꯏꯁꯤꯡꯗ ꯌꯦꯟꯗꯧꯗꯨ, ꯏꯀꯣꯅꯣꯃꯤꯛ ꯕ꯭ꯂꯣꯀꯦꯠ ꯂꯩꯗꯅ ꯆꯦꯡ ꯂꯥꯛꯇ꯭ꯔꯦꯅꯦ ꯀꯥꯏ ꯍꯥꯏꯖꯤꯜꯂ ꯌꯦꯟꯗꯕꯒꯨꯝꯕ ꯇꯧꯁꯤꯟꯅꯔꯒ ꯁꯨꯝ ꯕ꯭ꯂꯣꯀꯦꯠꯀꯤ ꯆꯥꯟꯁ ꯂꯧꯔꯒ ꯄꯩꯁꯥ ꯇꯥꯟꯕ ꯃꯤꯁꯨ ꯌꯥꯝ ꯂꯩ ꯍꯥꯏꯖꯔꯤꯕ꯫ ꯑꯗꯨꯒꯨꯝꯕ ꯃꯌꯥꯝꯁꯤ ꯑꯩꯈꯣꯏꯒꯤ ꯁꯤꯒꯨꯝꯕꯁꯤꯡꯁꯦ ꯊꯣꯛꯇꯅꯕ ꯌꯥꯝ ꯀꯟꯅ ꯒꯣꯔꯃꯦꯟꯅ ꯆꯦꯛꯁꯤꯜꯂꯒ, ꯑꯗꯨꯒꯤ ꯊꯕꯛ ꯊꯧꯔꯝꯁꯤꯡ, ꯑꯗꯨꯒ ꯒꯣꯔꯃꯦꯟ ꯈꯛꯇ ꯅꯠꯇꯦ, ꯑꯩꯗꯤ ꯁꯤꯚꯤꯜ ꯁꯣꯁꯥꯏꯇꯤꯒꯤ ꯀꯥꯡꯕꯨꯁꯤꯡꯁꯨ ꯌꯥꯝ ꯆꯥꯎꯕ ꯁꯤꯒꯤ ꯊꯕꯛꯁꯤꯗ ꯔꯣꯜ ꯂꯩ ꯍꯥꯏꯅ ꯈꯜꯂꯤ꯫ ꯑꯗꯨꯒ ꯄꯦꯅꯤꯛꯀꯤ ꯑꯣꯏꯕ ꯄꯣꯠꯁꯤꯃ, ꯍꯥꯏꯗꯤ ꯑꯩꯈꯣꯏ ꯃꯁꯦꯟ ꯃꯔꯛꯇ ꯌꯥꯝ ꯊꯥꯖꯗꯕꯗ ꯁꯦ ꯏꯀꯣꯅꯣꯃꯤꯛ ꯕ꯭ꯂꯣꯀꯦꯠ ꯍꯥꯏꯔꯒ ꯃꯤ ꯇꯣꯡꯕ ꯚꯥꯟ ꯃꯩ ꯊꯥꯒꯠꯂꯛꯑꯦ ꯍꯥꯏꯗꯨꯅꯤ꯫ ꯃꯥꯅꯤ, ꯃꯥꯅꯤ꯫ ꯑꯗꯨꯝꯕ ꯀꯩꯅꯣꯒꯨꯝꯕ, ꯃꯗꯨꯒꯨꯝꯕꯁꯤꯡꯗꯨꯁꯨ ꯏꯀꯣꯅꯣꯃꯤꯛ ꯕ꯭ꯂꯣꯀꯦꯠ ꯀꯧꯕꯤꯔꯤꯕ ꯅꯠꯇ꯭ꯔꯒ ꯀꯩꯅꯣꯅꯦꯅ ꯇꯧꯔꯤꯕ, ꯃꯈꯣꯏꯅ ꯒ꯭ꯌꯥꯟ ꯌꯥꯝ ꯇꯥꯒꯗꯧꯕꯅꯤ꯫ ꯃꯈꯣꯏꯅ ꯃꯗꯨꯒꯤ ꯑꯦꯋꯦꯔꯅꯦꯁꯁꯨ ꯑꯩꯅ ꯉꯁꯥꯏ ꯍꯥꯏꯖꯈ꯭ꯔꯦꯗꯅꯀꯣ꯫ ꯑꯆꯨꯝꯕꯅꯤ꯫ ꯉꯁꯤꯗꯤ ꯍꯦꯛꯇ ꯃꯤ ꯊꯣꯛꯂꯒ ꯉꯥꯎꯕ ꯈꯔꯅ ꯍꯦꯛꯇ ꯇꯧꯋꯤ ꯑꯗꯣ꯫ ꯑꯗꯨꯒꯤ ꯄꯣꯠꯇꯨꯁꯨ ꯃꯣꯏꯁꯨ ꯑꯗꯨꯝ ꯇꯥꯍꯟꯗꯅꯕ ꯑꯗꯨꯝ ꯍꯣꯠꯅꯕꯤꯕ, ꯑꯗꯨꯒ ꯁꯣꯝꯗꯅ ꯂꯩꯔꯤꯕ ꯑꯩꯈꯣꯏꯒꯤ ꯐꯪꯐꯝ ꯊꯣꯛꯄ, ꯒꯣꯔꯃꯦꯟꯗꯒꯤ ꯄꯤꯐꯝ ꯊꯣꯛꯄ, ꯑꯗꯒꯤ ꯑꯩꯈꯣꯏ ꯋꯥꯠꯇꯅ ꯂꯩꯔꯤ ꯍꯥꯏꯕꯁꯦ ꯅꯤꯡꯊꯤꯖꯅ ꯀꯩꯅꯣ ꯇꯧꯕꯤꯕ, ꯑꯗꯨꯒ ꯗꯨꯀꯥꯟꯗꯥꯔ, ꯇ꯭ꯔꯦꯗꯔꯁꯤꯡꯅ ꯕ꯭ꯂꯣꯀꯦꯠ ꯂꯩꯔꯕꯅꯤꯅ ꯈꯔ ꯇꯥꯡ ꯌꯣꯟ ꯌꯥꯅꯕ ꯍꯥꯏꯅ ꯂꯣꯠꯁꯤꯜꯂ ꯊꯝꯕꯒꯤ ꯆꯠꯅꯕꯤꯁꯦ, ꯌꯥꯝ ꯑꯆꯨꯝꯕꯅꯤ꯫ ꯃꯁꯤ ꯁ꯭ꯇꯨꯗꯦꯟ ꯌꯨꯅꯤꯌꯟꯁꯤꯡꯅ ꯐꯥꯔ ꯐꯥꯔ ꯑꯃꯨꯛ ꯃꯌꯥꯝꯗ ꯌꯦꯟꯊꯣꯛꯄꯅꯤ꯫ ꯃꯁꯤꯁꯨ ꯇꯧꯍꯟꯕꯤꯗꯕ, ꯃꯁꯤꯒꯨꯝꯕ ꯇꯧꯕꯁꯤꯡꯗꯨ ꯍꯟꯗꯛꯇꯤ ꯈꯔ ꯕꯤꯜꯒ ꯁꯤꯒꯤ ꯀꯔꯤ ꯀꯔꯤ ꯄ꯭ꯔꯣꯕꯤꯖꯟ ꯂꯩꯕꯅꯣꯗꯤ ꯑꯩꯈꯣꯏꯁꯨ ꯈꯪꯖꯗ꯭ꯔꯦ꯫ ꯑꯗꯨꯕꯨ ꯈꯔ ꯍꯦꯟꯅ ꯁꯥꯊꯤꯕ ꯃꯑꯣꯡꯗ, ꯑꯩꯗꯤ ꯈꯔ ꯍꯦꯟꯅ ꯁꯥꯊꯤꯕ ꯃꯑꯣꯡꯗ ꯗꯟꯗꯤ ꯄꯤꯕꯀꯣ꯫ ꯗꯟꯗꯤ ꯄꯤꯕꯗ ꯁꯤ ꯀꯩꯁꯨ ꯑꯗꯨꯝ ꯌꯥꯅꯤꯅ ꯈꯜꯂꯤ꯫ ꯑꯗꯨ ꯃꯇꯨꯡ ꯇꯧꯗꯅꯕ, ꯑꯗꯨ ꯁꯤꯒꯨꯝꯕꯁꯤ ꯇꯧꯔꯛꯇ꯭ꯔꯒꯗꯤ ꯄꯦꯅꯤꯛꯀꯤ ꯑꯣꯏꯕ ꯁꯤꯆꯨꯋꯦꯁꯟꯁꯤ ꯀꯩꯁꯨ ꯑꯩꯈꯣꯏꯗ ꯊꯣꯛꯑꯣꯏ ꯍꯥꯏꯅ ꯑꯗꯨꯃꯥꯏꯅ ꯊꯝꯖꯒꯦ꯫ ꯌꯥꯝ ꯑꯆꯨꯝꯕꯅꯤ ꯑꯣꯖꯥ, ꯌꯥꯝ ꯅꯨꯡꯉꯥꯏꯖꯩ ꯑꯣꯖꯥ ꯑꯅꯤꯕꯨ ꯇꯥꯡꯂꯕ ꯃꯇꯝ ꯀꯥꯏꯊꯣꯛꯄꯤꯗꯨꯅ ꯑꯩꯈꯣꯏꯒꯤ ISCOMꯒꯤ ꯄ꯭ꯂꯦꯠꯐꯣꯝꯗ ꯂꯥꯛꯄꯤꯕꯒꯤꯗꯃꯛꯇ ꯑꯣꯖꯥ ꯑꯅꯤꯕꯨ ꯍꯟꯅ ꯍꯟꯅ ꯊꯥꯒꯠꯆꯕꯒ ꯂꯣꯏꯅꯅ ꯉꯁꯤꯒꯤ ꯑꯣꯏꯅꯗꯤ ISCOMꯒꯤ ꯗꯤꯁꯀꯁꯟꯗ ꯃꯤꯠꯌꯦꯡ ꯇꯥꯕꯤꯔꯤꯕ ꯄꯨꯝꯅꯃꯛꯇꯒꯤ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫